ꯍꯦꯜꯂꯣ ꯒꯥꯏꯁ, ꯉꯁꯤꯒꯤ ꯑꯩꯒꯤ ꯚꯤꯗꯤꯑꯣ ꯑꯁꯤ ꯑꯁꯥꯝ ꯒꯚꯔꯟꯃꯦꯟ ꯖꯣꯕꯀꯤ ꯊꯕꯛ ꯍꯣꯠꯅꯕꯤꯔꯤꯕ ꯑꯩꯈꯣꯏꯒꯤ ꯑꯁꯥꯝꯗ ꯂꯩꯔꯤꯕ ꯃꯅꯤꯄꯨꯔꯤ ꯏꯆꯤꯜ ꯏꯅꯥꯎ ꯈ꯭ꯋꯥꯏ ꯃꯌꯥꯝꯒꯤꯗꯃꯛꯇ ꯁꯦꯝꯖꯒꯗꯧꯔꯤꯕ ꯚꯤꯗꯤꯑꯣꯅꯤ꯫ ꯚꯤꯗꯤꯑꯣ ꯑꯁꯤꯗ ꯉꯁꯤꯒꯤ ꯇꯧꯒꯗꯕ ꯇꯣꯄꯤꯛ ꯑꯁꯤ ꯀꯔꯤꯅꯣ ꯍꯥꯏꯕꯗ, previous year Assam Direct Recruitment 2022ꯗ ꯍꯪꯈꯤꯕ ꯀꯣꯏꯁꯟ, ꯑꯦꯛꯖꯥꯝꯗ ꯍꯪꯈꯤꯕ ꯀꯣꯏꯁꯟꯒꯤ ꯃꯦꯊꯁꯀꯤ ꯄ꯭ꯔꯤꯚꯤꯌꯁ ꯏꯌꯥꯔ ꯀꯣꯏꯁꯟꯅꯤ꯫ ꯑꯗꯣ ꯃꯁꯤꯒꯤ ꯀꯣꯏꯁꯟ ꯑꯁꯤ ꯍꯌꯦꯡ ꯇꯨꯡꯗ ꯂꯥꯛꯀꯗꯕ ꯑꯦꯛꯖꯥꯝꯗꯁꯨ ꯌꯥꯝꯅ ꯀꯥꯟꯅꯒꯗꯕ, ꯄ꯭ꯂꯁ ꯑꯁꯥꯝ ꯄꯨꯂꯤꯁꯀꯤ ꯑꯦꯛꯖꯥꯝ ꯊꯥꯔꯒꯁꯨ ꯌꯥꯝꯅ ꯀꯥꯟꯅꯒꯗꯕ ꯀꯣꯏꯁꯟꯅꯤ꯫ ꯃꯔꯝ ꯑꯗꯨꯅ ꯚꯤꯗꯤꯑꯣ ꯌꯦꯡꯕꯤꯔꯤꯕ ꯈ꯭ꯋꯥꯏ ꯃꯌꯥꯝꯅ ꯑꯩꯒꯤ ꯆꯦꯅꯦꯜ ꯑꯁꯦ ꯁꯤꯌꯥꯔ ꯈꯔ ꯇꯧꯕꯤꯔꯣ, ꯃꯌꯥꯝꯅ ꯂꯥꯏꯛ ꯇꯧꯕꯤꯔꯝꯃꯨ, ꯑꯗꯨꯒ ꯁꯕꯁꯀ꯭ꯔꯥꯏꯕ ꯇꯧꯕꯤꯔꯝꯃꯨ꯫ ꯀꯔꯤꯒꯨꯝꯕ ꯃꯌꯥꯝꯒꯤ ꯁꯄꯣꯔꯠ ꯍꯦꯟꯅ ꯐꯪꯕ ꯇꯥꯔꯒꯗꯤ ꯅꯈꯣꯏꯒꯤꯗꯃꯛꯇ Assam Government Job 2024 Grade 3, 4, Assam Police SI ꯀꯣꯟꯁꯇꯦꯕꯜꯅꯆꯤꯡꯕ ꯊꯥꯒꯗꯕ ꯑꯦꯛꯖꯥꯝꯁꯤꯡꯒꯤꯗꯃꯛꯇ ꯑꯩ ꯂꯥꯏꯚ ꯀ꯭ꯂꯥꯁ ꯇꯧꯒꯦ ꯍꯥꯏꯅ ꯄ꯭ꯂꯥꯟ ꯇꯧꯔꯦꯕꯀꯣ꯫ ꯑꯁꯤ ꯁꯤ ꯀꯃꯥꯏꯅꯅꯣ? ꯅꯈꯣꯏꯒꯤ ꯀꯔꯤꯒꯨꯝꯕ ꯁꯄꯣꯔꯠꯁꯤ ꯍꯦꯟꯅ ꯐꯪꯕ ꯇꯥꯔꯒꯗꯤ, ꯃꯤ ꯃꯉꯥ ꯇꯔꯥꯈꯛ ꯂꯥꯏꯚ ꯀ꯭ꯂꯥꯁ ꯌꯦꯡꯉꯒꯗꯤ ꯅꯨꯡꯉꯥꯏꯇꯦꯕꯀꯣ꯫ ꯃꯤ 100 ꯑꯃ, 200 ꯑꯃ ꯂꯥꯏꯚ ꯀ꯭ꯂꯥꯁꯇ ꯌꯥꯎꯕ ꯇꯥꯔꯒꯗꯤ ꯑꯩ ꯐ꯭ꯔꯤꯗ ꯁꯕꯖꯦꯛ ꯈꯨꯗꯤꯡꯃꯛ ꯂꯣꯏꯅ ꯇꯧꯅꯕ ꯍꯣꯠꯅꯒꯅꯤ꯫ ꯕꯠ ꯅꯈꯣꯏꯒꯤ ꯁꯄꯣꯔꯠ ꯅꯠꯇꯅꯗꯤ ꯑꯣꯏꯕ ꯌꯥꯔꯣꯏ꯫ ꯃꯔꯝ ꯑꯗꯨꯅ ꯚꯤꯗꯤꯑꯣ ꯌꯦꯡꯕꯤꯔꯤꯕ ꯈꯨꯗꯤꯡꯃꯛꯅ ꯀꯁꯥꯔꯗ, ꯑꯁꯥꯝꯗ ꯃꯤꯇꯩ ꯑꯃꯁꯨꯡ ꯃꯤꯇꯩ ꯄꯥꯉꯜ ꯃꯌꯥꯝ ꯑꯃ ꯂꯩ, ꯊꯕꯛꯀꯤ ꯍꯣꯠꯅꯔꯤ꯫ ꯒ꯭ꯔꯦꯗ 3, 4ꯗꯤ ꯑꯦꯖ 40 ꯄ꯭ꯂꯁ ꯐꯥꯎ ꯌꯥꯏ꯫ ꯑꯗꯨꯅ ꯊꯕꯛ ꯊꯥꯅꯤꯡꯕ ꯃꯌꯥꯝ ꯑꯃꯁꯨ ꯂꯩꯔꯝꯒꯅꯤ꯫ ꯀꯣꯆꯤꯡ ꯆꯠꯄꯁꯨ ꯏꯀꯥꯏꯕ, ꯆꯍꯤ ꯍꯦꯟꯒꯠꯄ, ꯌꯨꯝꯗ ꯐꯝꯂꯒ ꯂꯩꯕ ꯃꯌꯥꯝ, ꯃꯤ ꯃꯌꯥꯝ ꯑꯃꯁꯨ ꯂꯩꯔꯤ, ꯀꯣꯆꯤꯡ ꯇꯧꯕ ꯉꯝꯗꯕ ꯃꯌꯥꯝ ꯑꯃꯁꯨ ꯂꯩꯔꯤ꯫ ꯃꯌꯥꯝ ꯈꯨꯗꯤꯡꯃꯛꯇꯨ ꯃꯇꯦꯡ ꯄꯥꯡꯕ ꯑꯣꯏꯅ ꯑꯩ ꯂꯥꯏꯚ ꯀ꯭ꯂꯥꯁ ꯇꯧꯒꯦꯅ ꯇꯧꯔꯤ꯫ ꯕꯠ ꯅꯈꯣꯏꯒꯤ ꯁꯄꯣꯔꯠ ꯌꯥꯝꯅ ꯃꯊꯧ ꯇꯥꯏ꯫ ꯀꯔꯤꯒꯨꯝꯕ ꯅꯈꯣꯏꯅ ꯁꯄꯣꯔꯠ ꯌꯥꯝꯅ ꯇꯧꯕ ꯇꯥꯔꯒꯗꯤ ꯂꯥꯏꯚ ꯀ꯭ꯂꯥꯁ ꯗꯦꯂꯤ ꯑꯩ ꯐ꯭ꯔꯤꯗ ꯌꯨꯇ꯭ꯌꯨꯕꯇ ꯁꯕꯖꯦꯛ ꯈꯨꯗꯤꯡꯃꯛꯀꯤ, ꯃꯦꯊꯁ ꯑꯣꯏꯒꯦꯔꯥ, ꯔꯤꯖꯅꯤꯡ ꯑꯣꯏꯒꯦꯔꯥ, GK, GS, English ꯑꯁꯤꯅꯆꯤꯡꯕ ꯂꯥꯏꯚ ꯀ꯭ꯂꯥꯁ ꯇꯧꯒꯅꯤ꯫ ꯐꯔꯦ, ꯑꯗꯣ ꯉꯁꯤ ꯑꯩꯈꯣꯏꯅ ꯇꯧꯗꯧꯔꯤꯁꯤ Assam Direct Recruitment 2023, 22ꯒꯤ ꯒ꯭ꯔꯦꯗ 3ꯒꯤ ꯀꯣꯏꯁꯟ, ꯃꯦꯊꯁꯀꯤ ꯍꯪꯂꯛꯄ ꯀꯣꯏꯁꯟꯁꯤꯡ ꯁꯣꯜꯕ ꯇꯧꯒꯅꯤ꯫ ꯑꯍꯥꯟꯕ ꯀꯣꯏꯁꯟꯁꯤꯒ ꯂꯩꯔꯦ꯫ The LCM of two numbers is 40. ꯃꯁꯤꯡ ꯑꯅꯤꯒꯤ LCM 40ꯅꯤ꯫ And their HCF, ꯃꯈꯣꯏꯒꯤ HCFꯅ ꯀꯌꯥꯅꯣ? ꯃꯔꯤ, 4ꯅꯦꯕꯀꯣ꯫ If the difference between the two numbers, ꯍꯥꯏꯗꯤ ꯃꯁꯤꯡ ꯑꯅꯤꯗꯨꯒꯤ ꯗꯤꯐꯔꯦꯟꯁꯅ ꯀꯌꯥꯅꯣ? 12 ꯑꯣꯏꯕ ꯇꯥꯔꯕ, then the sum of the number, ꯍꯥꯏꯕꯗꯤ ꯃꯁꯤꯡ ꯑꯅꯤꯗꯨꯒꯤ ꯁꯝ ꯀꯌꯥ? ꯁꯝ ꯍꯥꯏꯕꯗꯤ ꯀꯔꯤꯅꯣ? ꯁꯝ ꯍꯥꯏꯕꯗꯤ ꯄ꯭ꯂꯁ ꯍꯥꯏꯕꯀꯣ꯫ ꯑꯗꯨꯑꯣꯏꯗꯤ ꯑꯩꯈꯣꯏ ꯃꯁꯤꯒꯤ ꯆꯦꯞꯇꯔꯁꯤ ꯀꯔꯝꯕ ꯆꯦꯞꯇꯔꯗꯒꯤꯅꯣ ꯍꯥꯏꯕꯗ, ꯃꯁꯤ HCF and LCM ꯍꯥꯏꯅ ꯌꯥꯎꯕꯗꯣ ꯃꯗꯨꯗꯒꯤꯅꯤ꯫ HCF LCM ꯍꯥꯏꯔꯤꯕ ꯆꯦꯞꯇꯔ ꯑꯗꯨꯗꯒꯤꯅꯤ ꯃꯁꯤ꯫ ꯑꯗꯣ ꯑꯩꯈꯣꯏ ꯀꯔꯤ ꯈꯪꯉꯤ? ꯐꯣꯔꯃꯨꯂꯥ ꯑꯃꯈꯛ ꯃꯌꯥꯝ ꯈꯨꯗꯤꯡꯃꯛꯁꯨ ꯂꯣꯏ ꯈꯪꯉꯤꯗꯨꯅꯤ, HCF into LCM equal to product of HCF into LCM equal to product of two number. ꯁꯤꯗꯤ ꯃꯌꯥꯝ ꯈꯨꯗꯤꯡꯃꯛꯅ ꯈꯪꯂꯕ ꯉꯥꯛꯇꯅꯤ꯫ ꯑꯗꯣ ꯅꯈꯣꯏꯁꯨ ꯑꯁꯥꯃꯤꯁꯀꯤ ꯆꯦꯅꯦꯜ ꯃꯌꯥꯝ ꯑꯃ ꯌꯦꯡꯂꯝꯒꯅꯤ, ꯃꯗꯨꯗꯒꯤꯁꯨ ꯇꯝꯂꯝꯒꯅꯤꯀꯣ꯫ ꯑꯗꯣ ꯑꯩꯈꯣꯏ ꯑꯣꯖꯥꯁꯤꯡꯅ ꯇꯧꯔꯤꯕ ꯁꯣꯂꯨꯁꯟꯗꯨꯒ ꯑꯩꯅ ꯇꯧꯔꯤꯕ ꯃꯦꯊꯠ ꯁꯣꯂꯨꯁꯟ ꯇ꯭ꯔꯤꯛꯁꯤ ꯑꯅꯤꯁꯤ ꯌꯦꯡꯉꯨ꯫ ꯑꯗꯣ X Y ꯂꯧꯔꯒ ꯇꯧꯕ ꯃꯊꯧ ꯇꯥꯔꯦ ꯇꯧꯅꯤ, ꯃꯊꯧ ꯇꯥꯗ꯭ꯔꯦ ꯇꯧꯔꯣꯏꯕꯀꯣ꯫ ꯑꯩꯗꯤ X Y ꯂꯧꯔꯣꯏ, ꯑꯌꯥꯝꯕꯗ ꯁ꯭ꯃꯥꯔꯠ ꯑꯦꯄ꯭ꯔꯣꯆꯇ, ꯁꯣꯔꯠ ꯇ꯭ꯔꯤꯛꯇ, ꯃꯇꯝꯁꯨ ꯆꯪꯗꯕ ꯑꯗꯨꯒꯤ ꯃꯑꯣꯡꯗ ꯇꯥꯛꯀꯅꯤ꯫ ꯑꯗꯣ ꯇꯧꯕꯇꯕꯨ ꯅꯈꯣꯏꯕꯨ ꯈꯪꯍꯟꯕꯒꯤꯗꯃꯛꯇꯗꯤ ꯃꯇꯝ ꯈꯔ ꯂꯧꯅꯤ꯫ ꯑꯗꯣ ꯁꯤ ꯑꯩꯈꯣꯏ ꯃꯁꯤꯗꯒꯤ ꯀꯔꯤ ꯈꯪꯉꯤ? HCF into LCM equal to A into B ꯍꯥꯏꯕꯀꯣ꯫ ꯍꯥꯏꯕꯗꯤ ꯀꯔꯤꯅꯣ? ꯃꯁꯤꯡ ꯑꯅꯤꯁꯤ ꯄꯨꯔꯤꯅꯔꯒ ꯊꯣꯛꯂꯛꯀꯅꯦꯕ, ꯃꯁꯤꯡ ꯑꯃꯈꯛ ꯂꯥꯛꯀꯅꯦꯕꯀꯣ꯫ ꯃꯗꯨꯒꯤꯗꯨꯒ ꯁꯣꯝꯗꯒꯤ ꯃꯁꯤꯡ ꯑꯅꯤꯒꯤ ꯄꯨꯔꯤꯅꯕꯁꯦ ꯃꯁꯤꯗꯒꯤꯁꯨ ꯊꯣꯛꯂꯛꯄ ꯃꯁꯤꯡꯗꯨꯒ ꯆꯞ ꯃꯥꯟꯅꯅꯤ ꯍꯥꯏꯕꯅꯦꯕ ꯑꯅꯤꯁꯦꯀꯣ꯫ ꯑꯗꯨ ꯑꯣꯏꯔꯗꯤ ꯍꯧꯖꯤꯛ ꯌꯦꯡꯉꯨ, ꯄꯤꯔꯤꯕ ꯄ꯭ꯔꯣꯕ꯭ꯂꯦꯝꯁꯤꯒꯤ ꯃꯇꯨꯡ ꯏꯟꯅ ꯑꯩꯈꯣꯏ ꯀꯔꯤ ꯈꯪꯉꯤ? LCM of two numbers, LCM ꯀꯌꯥꯅꯣ? 40 ꯂꯩꯔꯦ, LCMꯅ 40 ꯂꯩꯔꯦ, and their HCF, ꯃꯈꯣꯏꯒꯤ HCF ꯀꯌꯥꯅꯣ? 4 ꯅꯠꯇ꯭ꯔꯣ? ꯍꯥꯏꯗꯤ ꯑꯅꯤꯁꯤ ꯀꯌꯥꯅꯣ? 4 ꯏꯟꯇꯨ 40 ꯂꯩꯔꯦꯕ꯫ ꯑꯗꯨꯒ ꯃꯥꯅ ꯑꯃꯨꯛ ꯍꯥꯏꯔꯤꯕ, if the difference between the two number, ꯃꯁꯤꯡ ꯑꯅꯤꯁꯤꯒꯤ ꯗꯤꯐꯔꯦꯟꯁꯁꯤ ꯀꯌꯥꯅꯣ? ꯃꯁꯤꯡ ꯑꯅꯤꯁꯤꯒꯤ ꯗꯤꯐꯔꯦꯟꯁ ꯀꯌꯥ? 12 ꯑꯣꯏ ꯍꯥꯏꯔꯤꯕ꯫ ꯃꯁꯤꯡ ꯑꯅꯤꯒꯤ ꯗꯤꯐꯔꯦꯟꯁꯁꯤ ꯀꯌꯥꯅꯣ? 12, ꯃꯥꯏꯅꯁ ꯍꯥꯏꯔꯤꯁꯦ 12ꯅꯦꯕꯀꯣ꯫ ꯑꯅꯤꯁꯤꯒꯤ ꯗꯤꯐꯔꯦꯟꯁ 12 ꯑꯣꯏꯔꯦ꯫ ꯑꯗꯨ ꯑꯣꯏꯔꯗꯤ ꯃꯁꯤꯡ ꯑꯅꯤꯁꯤꯒꯤ ꯁꯝ ꯀꯔꯤ ꯑꯣꯏꯅꯤ ꯍꯥꯏꯔꯤꯕ? ꯑꯗꯨ ꯑꯣꯏꯔꯗꯤ ꯌꯦꯡꯉꯨ, ꯑꯩꯅ ꯉꯁꯥꯏ ꯀꯔꯤ ꯍꯥꯏ? ꯁꯤ ꯀꯔꯤꯅꯣ? ꯑꯃꯔꯣꯝꯗ ꯍꯥꯏꯔꯒꯗꯤ ꯂꯦꯐ ꯍꯦꯟ ꯁꯥꯏꯠ ꯑꯣꯏꯒ ꯌꯦꯠꯀ ꯃꯥꯟꯅꯍꯟꯕꯗꯣ ꯑꯩꯈꯣꯏꯅ ꯀ꯭ꯂꯥꯁ 9, 10ꯗ ꯁꯣ ꯗꯦꯠ, ꯄ꯭ꯔꯨꯞ ꯗꯦꯠ ꯍꯥꯏꯅ ꯇꯧꯔꯛꯄꯗꯣ ꯃꯦꯊꯁꯇ, ꯑꯗꯨꯒꯤ ꯃꯑꯣꯡꯒꯤ ꯇꯥꯏꯞꯅꯦꯕ꯫ ꯁꯤꯒ ꯅꯪ ꯚꯦꯂꯨ ꯍꯥꯞꯆꯤꯜꯂ ꯁꯤꯒ X Y ꯂꯧꯔ ꯃꯇꯝ ꯃꯥꯡꯍꯜꯂꯒ ꯀꯥꯟꯅꯗꯦꯕ꯫ ꯑꯩꯗꯤ ꯍꯧꯖꯤꯛ ꯀꯩꯗꯧꯅꯤ? ꯁꯤꯒꯤ ꯑꯣꯏꯗ ꯂꯩꯔꯤꯁꯤꯒ ꯌꯦꯠꯀꯤꯁꯤꯒ ꯃꯥꯟꯅꯍꯜꯂꯣꯕ꯫ ꯀꯃꯥꯏꯅ ꯃꯥꯟꯅꯍꯟꯒꯅꯤ? ꯀꯣꯏꯁꯟꯒꯤ ꯃꯇꯨꯡ ꯏꯟꯅ, ꯀꯣꯏꯁꯟꯅ ꯀꯔꯤ ꯍꯥꯏꯔꯤꯕ? ꯑꯅꯤꯁꯤꯒꯤ ꯗꯤꯐꯔꯦꯟꯁ 12 ꯑꯣꯏꯌꯦꯕ꯫ ꯃꯁꯤꯡ ꯑꯅꯤꯗꯨꯒꯤ ꯗꯤꯐꯔꯦꯟꯁ ꯀꯌꯥ ꯑꯣꯏ ꯍꯥꯏꯕ? 12 ꯑꯣꯏ ꯍꯥꯏꯔꯤꯕ꯫ ꯑꯗꯨꯒ ꯄꯨꯔꯤꯅꯔꯒꯅ ꯌꯦꯡꯉꯨ, ꯁꯣꯝꯗꯅ ꯀꯌꯥ ꯑꯣꯏꯔꯦ? 4 ꯏꯟꯇꯨ 40, 140 ꯑꯣꯏꯔꯕ꯫ ꯄꯨꯔꯤꯅꯔꯒꯅ ꯀꯌꯥ ꯑꯣꯏ ꯍꯥꯏꯔꯤꯕ? ꯁꯣꯔꯤ, 160 ꯑꯣꯏ ꯍꯥꯏꯔꯤꯕ꯫ ꯑꯗꯨꯗꯤ ꯀꯔꯝꯕ ꯃꯁꯤꯡ ꯑꯣꯏꯒꯅꯤ? 160ꯁꯤ ꯀꯃꯥꯏꯅ ꯁꯥꯗꯣꯛꯄ ꯌꯥꯏ? 160ꯁꯤ ꯁꯨꯃꯥꯏꯅ ꯁꯥꯗꯣꯛꯄ ꯌꯥꯏꯗꯅ, 16ꯒ 10ꯒ ꯁꯥꯗꯣꯛꯄ ꯌꯥꯏ, 4ꯒ 40ꯒ ꯁꯥꯗꯣꯛꯄ ꯌꯥꯏ, ꯑꯗꯒꯤ 8ꯒ 20ꯒ ꯁꯥꯗꯣꯛꯄ ꯌꯥꯕ꯭ꯔꯥ? ꯌꯥꯏꯀꯣ꯫ ꯁꯤ ꯅꯈꯣꯏꯕꯨ ꯈꯪꯍꯟꯕꯒꯤꯗꯃꯛꯇꯅꯤ꯫ ꯑꯩꯅ ꯇꯧꯔꯗꯤ ꯁꯦꯀꯦꯟ 5 ꯈꯛꯇꯅꯤꯀꯣ꯫ ꯑꯗꯨꯑꯣꯏꯗꯤ ꯍꯧꯖꯤꯛ ꯌꯦꯡꯉꯨ, ꯗꯤꯐꯔꯦꯟꯁꯁꯤ ꯀꯌꯥ ꯑꯣꯏꯕ ꯇꯥꯕ? 12 ꯑꯣꯏꯕ ꯇꯥꯕ꯫ ꯗꯤꯐꯔꯦꯟꯁ 12, 16ꯒ 10ꯒ ꯗꯤꯐꯔꯦꯟꯁ 12 ꯑꯣꯏꯕ꯭ꯔꯥ? ꯑꯣꯏꯗꯦ, ꯑꯗꯨꯅ ꯁꯤ ꯑꯣꯏꯔꯣꯏ꯫ 4ꯒ 40ꯒ ꯗꯤꯐꯔꯦꯟꯁ 12 ꯑꯣꯏꯕ꯭ꯔꯥ? ꯁꯤꯁꯨ ꯑꯣꯏꯗꯦ, ꯁꯤꯅ ꯃꯁꯤꯁꯨ ꯑꯣꯏꯔꯣꯏ꯫ ꯃꯊꯪꯒꯤꯁꯤ ꯑꯃꯨꯛ 8ꯀ 12ꯀ ꯗꯤꯐꯔꯦꯟꯁꯁꯤ ꯀꯌꯥꯅꯣ? 160 ꯅꯠꯇ꯭ꯔꯣ? ꯑꯗꯨꯑꯣꯏꯗꯤ ꯃꯁꯤꯡꯗꯣ ꯅꯪ 8, 20ꯁꯦ ꯏꯁꯥꯃꯛ ꯏꯔꯁꯨ ꯌꯥꯏ, ꯑꯆꯧꯕꯅ ꯑꯆꯧꯕ ꯁꯨꯝ ꯂꯩꯅꯤ, ꯑꯄꯤꯛꯄꯅ ꯑꯄꯤꯛꯄ ꯂꯩꯅꯦꯕ꯫ ꯑꯩꯅ ꯁꯤꯒ 20 ꯏꯔꯒꯦ, ꯑꯗꯩ ꯁꯤꯒ 8 ꯏꯔꯒꯦ꯫ ꯄꯨꯔꯤꯅꯔꯒꯅ 160 ꯊꯣꯛꯄ, ꯑꯗꯨꯒ ꯈꯥꯏꯗꯣꯛꯂꯒꯅ ꯗꯤꯐꯔꯦꯟꯁꯅ ꯀꯌꯥ ꯑꯣꯏ ꯍꯥꯏꯔꯤꯕ? 12 ꯑꯣꯏꯕ꯫ ꯆꯨꯝꯃꯕ? ꯑꯗꯨꯑꯣꯏꯗꯤ ꯃꯁꯤꯡ ꯑꯅꯤꯗꯣ ꯑꯩꯈꯣꯏ ꯍꯧꯖꯤꯛ ꯀꯌꯥ ꯐꯪꯉꯦ? ꯃꯁꯤꯡ ꯑꯃꯅ 20 ꯐꯪꯉꯦ, ꯃꯁꯤꯡ ꯑꯃꯅ 8 ꯐꯪꯂꯦ꯫ ꯑꯗꯨꯑꯣꯏꯗꯤ ꯃꯈꯥ ꯇꯥꯕ ꯀꯩꯅꯣ? ꯁꯝ ꯍꯥꯏꯗꯤ ꯀꯔꯤꯅꯣ? ꯁꯝ ꯍꯥꯏꯕꯗꯤ ꯇꯤꯟꯁꯤꯟꯅꯕ, ꯄ꯭ꯂꯁ 20ꯒ 8ꯒ ꯀꯌꯥ ꯑꯣꯏꯔꯦ? 28 ꯑꯣꯏꯔꯕ? ꯑꯗꯨꯗꯤ ꯑꯟꯁꯔꯁꯤ ꯀꯌꯥ ꯑꯣꯏꯔꯦ? ꯑꯣꯞꯁꯟ ꯅꯝꯕꯔ Cꯁꯦ ꯃꯁꯤꯅ ꯑꯟꯁꯔ ꯑꯣꯏꯔꯦ꯫ ꯁꯤꯅꯤ ꯁ꯭ꯃꯥꯔꯠ ꯑꯦꯄ꯭ꯔꯣꯆ ꯍꯥꯏꯔꯤꯗꯣꯀꯣ꯫ ꯑꯁꯥꯃꯤꯁ ꯑꯣꯖꯥ ꯃꯌꯥꯝ ꯑꯃ ꯂꯩꯕꯅꯤ, ꯃꯈꯣꯏꯅ ꯇꯧꯕꯗꯨꯗꯤ ꯁꯨꯃꯥꯏꯅ ꯇꯥꯛꯂꯝꯃꯣꯏ꯫ ꯑꯩꯁꯨ ꯈꯪꯉꯤ, ꯑꯁꯥꯝꯒꯤ ꯆꯦꯅꯦꯜꯁꯦ ꯑꯣꯟꯂꯤ ꯑꯁꯥꯝ ꯒꯚꯔꯟꯃꯦꯟ ꯖꯣꯕꯀꯤ ꯃꯇꯥꯡꯗ ꯌꯦꯡꯕ ꯇꯥꯔꯒꯗꯤ ꯆꯦꯅꯦꯜ ꯃꯌꯥꯝ ꯑꯃ ꯊꯣꯛꯂꯛꯀꯅꯤ꯫ SSCꯒꯤ, ꯔꯦꯜꯋꯦꯒꯤ, SSC, ꯔꯦꯜꯋꯦꯅꯆꯤꯡꯕ ꯑꯦꯛꯖꯥꯝꯒꯤ ꯆꯦꯅꯦꯜꯗꯤ ꯂꯩꯇꯕꯅꯦꯕ ꯑꯁꯥꯝꯗ꯫ ꯀꯔꯤꯒꯤꯅꯣ? ꯃꯈꯣꯏꯗꯤ ꯇꯥꯛꯄ ꯉꯝꯗꯦ꯫ ꯇꯥꯛꯄ ꯉꯝꯗꯦ ꯍꯥꯏꯗꯤ ꯃꯣꯏꯅ ꯇꯥꯛꯏꯗꯨ ꯁꯥꯡꯅ ꯇꯥꯛꯑꯦꯕ, XY ꯂꯧꯔꯒ ꯌꯥꯝꯅ ꯁꯥꯡꯅ ꯁꯥꯡꯅ ꯇꯥꯛꯄ꯫ ꯃꯗꯨꯅ ꯃꯔꯝ ꯑꯣꯏꯔꯒ ꯆꯦꯅꯦꯜ ꯂꯩꯇꯕꯅꯤ꯫ ꯑꯩꯅ ꯍꯥꯏꯔꯤꯁꯤ ꯍꯥꯏꯖꯟꯕ ꯅꯠꯇꯦꯀꯣ꯫ ꯌꯦꯡꯉꯨ, ꯅꯈꯣꯏ SSCꯒꯤ, ꯔꯦꯜꯋꯦꯒꯤ ꯑꯦꯛꯖꯥꯝꯅꯆꯤꯡꯕ ꯊꯥꯕꯒꯤ ꯆꯦꯅꯦꯜ ꯂꯩꯕ꯭ꯔꯥ? ꯂꯩꯇꯕꯅꯤ ꯑꯁꯥꯝꯗ ꯑꯃꯠꯇ꯫ ꯑꯍꯥꯟꯕ ꯀꯣꯏꯁꯟ ꯃꯌꯥꯝ ꯒ꯭ꯌꯥꯟ ꯇꯥꯔꯝꯒꯅꯦꯅ ꯈꯜꯂꯤ꯫ ꯃꯊꯪꯒꯤ ꯑꯅꯤꯁꯨꯕ ꯀꯣꯏꯁꯟ ꯑꯃꯨꯛ ꯌꯦꯡꯉꯁꯤ꯫ ꯃꯁꯤꯅ, ꯁꯤ ꯌꯦꯡꯉꯨ, ꯃꯁꯤ ꯀꯣꯏꯁꯟꯁꯤ ꯀꯔꯝꯕ ꯆꯦꯞꯇꯔꯗꯒꯤꯅꯣ ꯍꯥꯏꯕꯗ, Power, Indices and Surds ꯍꯥꯏꯅ ꯑꯃꯈꯛ ꯂꯩꯕꯅꯤꯀꯣ꯫ ꯁ꯭ꯀ꯭ꯋꯥꯔ ꯔꯨꯠ ꯌꯥꯎꯕ, ꯀ꯭ꯌꯨꯕ ꯔꯨꯠ ꯌꯥꯎꯕ, Power, Indices and Surds ꯍꯥꯏꯔꯤꯕ ꯆꯦꯞꯇꯔ ꯑꯗꯨꯗꯒꯤꯅꯤ꯫ ꯁꯤꯗꯤ ꯏꯔꯥꯏ ꯂꯥꯏꯕ ꯆꯦꯞꯇꯔꯅꯤ꯫ ꯁꯤꯗꯤ ꯁꯨꯝ ꯂꯥꯏꯟ ꯑꯃꯗ ꯂꯣꯏꯁꯤꯟꯕ ꯌꯥꯏ꯫ ꯀꯃꯥꯏꯅ ꯂꯣꯏꯁꯤꯟꯕ ꯌꯥꯏ ꯌꯦꯡꯉꯨ꯫ 9ꯁꯤ, 9ꯒꯤ ꯔꯨꯠ 9ꯒꯤ ꯚꯦꯂꯨꯁꯤ ꯀꯌꯥꯅꯣ? ꯔꯨꯠ 9ꯒꯤ 3 ꯂꯩꯔꯦ, ꯁꯤꯒ ꯀꯌꯥ ꯂꯩꯔꯦ? 4 ꯂꯩꯔꯦ꯫ 4ꯒ 3ꯒ ꯀꯌꯥꯅꯣ? 7꯫ 42ꯒ, ꯁꯤꯒꯅ 42 ꯅꯠꯇ꯭ꯔꯣ? 42ꯒ 7ꯒ ꯀꯌꯥ? 49 ꯅꯠꯇ꯭ꯔꯣ? 49, 42ꯒ 7ꯒ ꯀꯌꯥꯅꯣ? ꯔꯨꯠ 49꯫ 49ꯁꯤ ꯀꯌꯥ ꯂꯥꯛꯀꯅꯤ? 7, ꯔꯨꯠ 49ꯁꯦ 7 ꯅꯠꯇ꯭ꯔꯣ? 7ꯅꯤ꯫ ꯃꯈꯥꯗ ꯌꯦꯡꯉꯨ, 7ꯒ 5ꯒ, 7 5 ꯀꯌꯥ ꯂꯩ? 35 ꯂꯩꯔꯕ? 134, ꯁꯤꯒꯅ 134 ꯂꯩꯔꯦ꯫ 134 ꯄ꯭ꯂꯁ 35 ꯀꯌꯥ ꯑꯣꯏꯔꯦ? ꯁꯦ 169 ꯂꯩꯔꯕ? 169ꯁꯤ ꯀꯌꯥꯒꯤ ꯁ꯭ꯀ꯭ꯋꯥꯔꯅꯣ? 13ꯒꯤ ꯁ꯭ꯀ꯭ꯋꯥꯔ ꯅꯠꯇ꯭ꯔꯣ? ꯁꯤꯒ 13 ꯂꯥꯛꯑꯅꯤ꯫ ꯑꯗꯩ 51ꯒ 13ꯒ ꯀꯌꯥ ꯑꯣꯏꯔꯦ? ꯔꯨꯠ 64꯫ ꯔꯨꯠ 64ꯁꯤ ꯀꯌꯥꯒ ꯃꯥꯟꯅꯩ? 8ꯀ ꯃꯥꯟꯅꯩꯕ꯫ ꯁꯤ ꯁꯨꯃꯥꯏꯅ ꯆꯤꯟꯅ ꯁꯨꯝ ꯍꯥꯏꯗꯤ ꯚꯔꯕꯦꯜꯂꯤ ꯇꯧꯕ ꯌꯥꯏꯀꯣ꯫ ꯃꯔꯝ ꯑꯗꯨꯅ ꯃꯁꯤꯒꯤ ꯑꯟꯁꯔꯁꯦ ꯑꯣꯞꯁꯟ ꯅꯝꯕꯔ Bꯁꯦ ꯑꯟꯁꯔ, ꯃꯁꯤꯅ ꯑꯟꯁꯔ ꯑꯣꯏꯔꯦ꯫ ꯆꯤꯟꯅ ꯁꯨꯝ ꯇꯧꯕ ꯌꯥꯕ ꯀꯣꯏꯁꯟꯅꯤ ꯁꯦ꯫ ꯁꯤꯁꯨ ꯏꯕ ꯇꯥꯔꯒꯗꯤ ꯂꯥꯏꯟ, ꯑꯁꯤꯒꯤ ꯂꯥꯏꯟ ꯑꯃ, ꯂꯥꯏꯟ ꯇꯔꯨꯛ ꯇꯔꯦꯠ ꯂꯥꯛꯀꯅꯦꯕꯀꯣ꯫ ꯃꯌꯥꯝ ꯒ꯭ꯌꯥꯟ ꯇꯥꯔꯝꯒꯅꯤ ꯈꯜꯂꯤ꯫ ꯑꯗꯣ ꯅꯈꯣꯏꯅ ꯀꯔꯤꯒꯨꯝꯕ ꯑꯩꯒꯤ ꯆꯦꯅꯦꯜ ꯑꯁꯤ ꯃꯅꯤꯄꯨꯔꯤ ꯃꯤꯇꯩꯁꯨ ꯃꯤꯇꯩ ꯄꯥꯉꯜꯁꯨ ꯂꯩꯇꯕ ꯅꯠꯇꯦ, ꯃꯐꯝ ꯃꯌꯥꯝ ꯑꯃꯗ ꯂꯩ꯫ ꯑꯁꯥꯝꯒꯤ ꯑꯦꯛꯖꯥꯝꯁꯨ ꯃꯌꯥꯝ ꯑꯃ ꯊꯥꯅꯔꯦꯕꯀꯣ, ꯑꯍꯟ ꯅꯍꯥ ꯆꯍꯤ 40 ꯄ꯭ꯂꯁ ꯑꯣꯏꯕꯅꯤꯅ꯫ ꯍꯥꯏꯂꯥꯀꯟꯗꯤ ꯂꯩꯔꯤ, ꯀꯔꯤꯝꯒꯟꯖ, ꯁꯤꯜꯆꯔ, ꯕꯗꯔꯄꯨꯔ, ꯃꯐꯝ ꯈꯨꯗꯤꯡꯃꯛꯇ ꯃꯅꯤꯄꯨꯔꯤ ꯂꯩꯌꯦꯕꯀꯣ꯫ ꯀꯁꯥꯔꯗꯁꯨ, ꯕꯔꯥꯛ ꯚꯦꯂꯤꯗꯁꯨ, ꯂꯈꯤꯄꯨꯔꯒꯤ ꯁꯥꯏꯠꯇꯁꯨ ꯃꯌꯥꯝ ꯑꯃ ꯂꯩ꯫ ꯑꯗꯨ ꯅꯈꯣꯏꯅ ꯀꯔꯤꯒꯨꯝꯕ ꯁꯤꯌꯥꯔ ꯇꯧꯔꯕ, ꯑꯗꯨꯒ ꯅꯈꯣꯏ ꯃꯌꯥꯝꯅ ꯀꯃꯦꯟꯁꯦ, ꯀꯃꯦꯟ ꯀꯝꯁꯦ ꯀꯝ ꯑꯔꯤꯛꯄꯗ ꯀꯃꯦꯟ 200ꯃꯨꯛ ꯂꯥꯛꯄ ꯇꯥꯔꯒꯗꯤ ꯑꯩꯒꯤ ꯃꯥꯏꯀꯩꯗꯒꯤ ꯂꯥꯏꯚ ꯀ꯭ꯂꯥꯁ ꯐ꯭ꯔꯤꯗ ꯂꯥꯏꯚ ꯀ꯭ꯂꯥꯁ ꯅꯈꯣꯏꯒꯤ ꯗꯦꯂꯤ ꯌꯨꯇ꯭ꯌꯨꯕꯇ ꯑꯩ ꯀ꯭ꯂꯥꯁ ꯇꯧꯒꯅꯤ, ꯑꯁꯥꯝ ADR grade 3, 4ꯒꯤ, ꯑꯗꯨꯗꯒꯤ ꯑꯁꯥꯝ ꯄꯨꯂꯤꯁ SI ꯀꯣꯟꯁꯇꯦꯕꯜꯒꯤ ꯁꯕꯖꯦꯛ ꯈꯨꯗꯤꯡꯃꯛꯀꯤ ꯏꯝꯄꯣꯔꯇꯦꯟ ꯀꯣꯏꯁꯟꯁꯅꯆꯤꯡꯕ ꯆꯦꯞꯇꯔ ꯋꯥꯏꯁ, ꯇꯣꯄꯤꯛ ꯋꯥꯏꯁ ꯂꯣꯏꯅ꯫ ꯃꯊꯪ ꯌꯦꯡꯉꯨ꯫ ꯃꯊꯪꯒꯤ ꯑꯍꯨꯝꯁꯨꯕ ꯀꯣꯏꯁꯟ, the number when divided by 2 leaves remainder 1 ꯍꯥꯏꯕꯗꯤ ꯀꯩꯅꯣ? ꯑꯅꯤꯅ ꯌꯦꯟꯅꯕ ꯃꯇꯝꯗ, ꯑꯅꯤꯅ ꯃꯁꯤꯡ ꯑꯃꯗ ꯌꯦꯟꯅꯕ ꯃꯇꯝꯗ, ꯁꯣꯔꯤ, ꯑꯅꯤꯅ ꯃꯁꯤꯡ ꯑꯃꯗ ꯌꯦꯟꯅꯕ ꯃꯇꯝꯗ ꯑꯃ ꯂꯦꯝꯃꯤ ꯍꯥꯏꯔꯤꯕ꯫ 2ꯅ ꯃꯁꯤꯡ ꯑꯃꯗ ꯌꯦꯟꯅꯕ ꯃꯇꯝꯗ 1 ꯂꯦꯝꯃꯤ꯫ ꯁꯤ ꯅꯈꯣꯏꯕꯨ ꯈꯪꯍꯟꯕꯅꯤꯀꯣ꯫ ꯑꯗꯨꯒ 3ꯅ ꯌꯦꯟꯅꯔꯒꯅ ꯀꯌꯥ ꯂꯦꯝꯃꯤ ꯍꯥꯏꯔꯤꯕ? 2 ꯂꯦꯝꯃꯤ ꯍꯥꯏꯔꯤꯕ꯫ ꯑꯗꯨꯒ 4ꯅ ꯌꯦꯟꯅꯔꯒꯅ ꯀꯌꯥ ꯂꯦꯝꯃꯤ ꯍꯥꯏꯔꯤꯕ? 3 ꯂꯦꯝꯃꯤ ꯍꯥꯏꯔꯤꯕ꯫ ꯑꯗꯣ ꯁꯤ ꯅꯈꯣꯏꯕꯨ ꯑꯣꯟꯂꯤ ꯀꯣꯏꯁꯟꯅ ꯀꯔꯤ ꯍꯥꯏꯔꯤ ꯃꯗꯨ ꯑꯩꯅ ꯈꯪꯍꯟꯕꯅꯤ꯫ ꯑꯗꯣ ꯁꯤ ꯇꯧꯕ ꯇꯥꯔꯒꯗꯤ ꯁꯨꯝ ꯂꯥꯏꯟ ꯑꯃꯗ ꯑꯟꯁꯔ ꯑꯣꯏꯍꯟꯕ ꯌꯥꯏ꯫ ꯀꯃꯥꯏꯅ ꯌꯦꯡꯉꯣ꯫ 2, 3, 4ꯅꯦꯕ꯫ 2 ꯂꯩꯔꯦ, 2, 3 ꯂꯩꯔꯦ, 4 ꯂꯩꯔꯦ꯫ 2ꯅ ꯌꯦꯟꯅꯕꯗ 1 ꯂꯦꯝꯃꯦ, 3ꯅ ꯌꯦꯟꯅꯕꯗ 2 ꯂꯦꯝꯃꯦ, 4ꯅ ꯌꯦꯟꯅꯕꯗ 3 ꯂꯦꯝꯃꯦ꯫ ꯃꯑꯣꯡ ꯑꯅꯤꯗ ꯇꯧꯕ ꯌꯥꯏ꯫ ꯑꯍꯥꯟꯕꯒꯤ ꯇꯥꯏꯞꯁꯤ ꯌꯦꯡꯉꯨ꯫ ꯑꯩꯅ ꯍꯧꯖꯤꯛ ꯀꯩꯗꯧꯅꯤ? ꯁꯤ ꯑꯍꯨꯝꯁꯤꯗꯤ ꯔꯤꯃꯦꯟꯗꯔꯅꯦꯕ, ꯑꯂꯦꯝꯕꯅꯦꯕꯀꯣ, ꯑꯔꯦꯝꯕꯅꯤ꯫ ꯑꯗꯣ 2ꯅ ꯌꯦꯟꯅꯔꯣꯕꯀꯣ, 2ꯅ ꯍꯧꯖꯤꯛ ꯌꯦꯟꯅꯔꯁꯤ꯫ ꯁꯤ ꯑꯩ 2ꯁꯤꯗꯤ ꯀꯃꯟ ꯑꯣꯏꯌꯦꯕ, 2ꯅ 25ꯇ ꯌꯥꯏ, ꯑꯗꯨꯅ ꯑꯩ 2 ꯌꯦꯡꯉꯣ, ꯑꯣꯟꯂꯤ 4ꯅ ꯌꯦꯡꯒꯦ꯫ 4ꯅ ꯁꯤꯒ ꯌꯦꯡꯉꯨ꯫ 4ꯅ ꯌꯦꯟꯅꯕꯗ ꯀꯌꯥ ꯍꯥꯏꯔꯤꯕ? 3 ꯂꯦꯝꯒꯗꯧꯕ꯫ 4ꯅ ꯌꯦꯟꯅꯕꯗ 3 ꯂꯦꯝꯕ, 4 6 24 ꯂꯦꯝꯗꯦ, ꯁꯤ ꯌꯥꯔꯣꯏ꯫ 25ꯗꯒꯤ 24 ꯆꯠꯈ꯭ꯔꯗꯤ ꯑꯃ ꯂꯦꯝꯃꯤꯗꯅ, ꯁꯤꯒ 4 10 40 ꯑꯃ ꯂꯦꯝꯃꯤ, ꯁꯤꯁꯨ ꯌꯥꯗꯦ꯫ 4 3 12 ꯑꯃ ꯂꯦꯝꯃꯤ, ꯁꯤꯁꯨ ꯌꯥꯗꯦ꯫ 4 2 8 ꯑꯃ ꯂꯦꯝꯕ꯭ꯔꯥ ꯅꯠꯇ꯭ꯔ ꯑꯍꯨꯝ ꯂꯦꯝꯕ꯭ꯔꯥ? ꯑꯍꯨꯝ ꯂꯦꯝꯃꯤꯗꯅ, 4, 2, 8, 3 ꯂꯦꯝꯃꯦ꯫ ꯃꯔꯝ ꯑꯗꯨꯅ ꯑꯟꯁꯔꯁꯤ ꯀꯌꯥ ꯑꯣꯏꯔꯦ? ꯑꯣꯞꯁꯟ ꯅꯝꯕꯔ Dꯁꯦ ꯃꯁꯤꯅ ꯑꯟꯁꯔ ꯑꯣꯏꯔꯦ꯫ ꯑꯗꯣ ꯁꯤ ꯅꯠꯇꯕꯤꯗ ꯑꯇꯣꯞꯄ ꯃꯑꯣꯡ ꯑꯃꯗꯁꯨ ꯇꯧꯕ ꯌꯥꯅꯤ꯫ ꯀꯔꯤ ꯃꯑꯣꯡꯅꯣ ꯍꯥꯏꯕꯗꯣ, 2, 3, 4 ꯑꯍꯨꯝꯃꯛꯀꯤ LCM ꯂꯧꯊꯣꯛꯑꯣ꯫ LCM ꯂꯧꯕꯗꯤ ꯍꯩꯔꯝꯒꯅꯤ꯫ LCM ꯂꯧꯕ ꯍꯩꯇ꯭ꯔꯗꯤ ꯅꯪ ꯊꯕꯛ ꯑꯣꯏꯕ ꯌꯥꯝ ꯋꯥꯅꯤ꯫ ꯑꯗꯨꯅꯤ ꯕꯦꯁꯤꯛ ꯈꯪꯗꯕ ꯍꯥꯏꯗꯣ 2, 1, 2, 3 ꯂꯩꯔꯦ, 2, 2, 4꯫ ꯑꯗꯨ LCM ꯀꯌꯥ ꯑꯣꯏꯔꯒꯦ? ꯃꯄꯥꯟꯒꯤꯁꯤ ꯄꯨꯔꯤꯅꯔꯣ, 2, 1, 2, 2, 3, 6, 6, 2, 12꯫ ꯑꯗꯣ ꯁꯤ 2, 3, 4ꯒꯤ LCM ꯍꯥꯏꯕ ꯉꯝꯗꯕ ꯃꯤꯗꯣ ꯌꯥꯝ ꯋꯥꯅ ꯑꯦꯛꯖꯥꯝ ꯀ꯭ꯔꯦꯛ ꯇꯧꯅꯤ꯫ ꯑꯩꯅ ꯍꯥꯏꯖꯟꯕ ꯅꯠꯇꯦꯀꯣ, ꯑꯦꯛꯖꯥꯝ ꯊꯥꯕ ꯃꯤꯁꯤꯡꯗꯨꯅ ꯈꯪꯒꯅꯤ꯫ ꯑꯗꯨ ꯌꯦꯡꯉꯣ, 2ꯗꯒꯤ 1 ꯔꯤꯃꯦꯟꯗꯔꯁꯦ ꯃꯥꯏꯅꯁ ꯇꯧ, 2 ꯃꯥꯏꯅꯁ 1, 1 ꯂꯩꯔꯦ, 3 ꯃꯥꯏꯅꯁ 2, 1 ꯂꯩꯔꯦ, 4 ꯃꯥꯏꯅꯁ 3, 1 ꯂꯩꯔꯦ꯫ ꯑꯗꯨ ꯑꯣꯏꯗꯤ 12ꯇꯒꯤ ꯉꯁꯥꯏꯒꯤ ꯔꯤꯃꯦꯟꯗꯔ ꯂꯣꯏꯅ ꯆꯞ ꯃꯥꯟꯅꯩꯕ, ꯑꯍꯨꯝꯃꯛꯀꯤ ꯇꯣꯉꯥꯟ ꯇꯣꯉꯥꯟ꯫ 1ꯗꯣ ꯃꯗꯨꯏꯗꯣ ꯃꯥꯏꯅꯁ ꯇꯧꯔꯣ, ꯑꯗꯨ ꯀꯌꯥ ꯑꯣꯏꯔꯦ? 12 ꯃꯥꯏꯅꯁ 1, 11 ꯑꯣꯏꯔꯦ꯫ ꯃꯔꯝ ꯑꯗꯨꯅ ꯑꯟꯁꯔꯁꯦ ꯑꯣꯞꯁꯟ ꯅꯝꯕꯔ Dꯁꯦ ꯃꯁꯤꯅ ꯑꯟꯁꯔ ꯑꯣꯏꯔꯦ ꯃꯌꯥꯝ꯫ ꯃꯌꯥꯝ ꯒ꯭ꯌꯥꯟ ꯇꯥꯔꯕꯣ? ꯃꯊꯪꯒꯤ ꯀꯣꯏꯁꯟ ꯑꯃꯨꯛ ꯌꯦꯡꯁꯤ꯫ ꯃꯊꯪꯒꯤ ꯑꯍꯨꯝꯁꯨꯕ ꯀꯣꯏꯁꯟ꯫ ꯀꯣꯏꯁꯟ ꯀꯌꯥ ꯁꯨꯔꯦ? ꯑꯃ, ꯑꯅꯤ, ꯑꯍꯨꯝ, ꯃꯔꯤꯁꯨꯕ ꯀꯣꯏꯁꯟꯅꯤ꯫ ꯁꯤꯅ ꯑꯩꯈꯣꯏꯒꯤ ꯅꯝꯕꯔ ꯁꯤꯁꯇꯦꯝꯗꯒꯤ ꯂꯥꯛꯄ ꯀꯣꯏꯁꯟꯅꯤ, ꯅꯠꯇ꯭ꯔꯒ ꯔꯦꯁꯤꯌꯣꯗꯁꯨ ꯁꯤꯒꯨꯝꯕ ꯃꯈꯜꯒꯤ ꯀꯣꯏꯁꯟ ꯌꯥꯎꯔꯤ, ꯅꯝꯕꯔ ꯁꯤꯁꯇꯦꯝꯗꯁꯨ ꯌꯥꯎꯔꯤ꯫ When the numerator of a fraction increases by 3, numerator fraction ꯍꯥꯏꯕꯗꯤ ꯀꯔꯤꯅꯣ? ꯐ꯭ꯔꯦꯛꯁꯟ ꯍꯥꯏꯕꯗꯤ x by yꯒꯤ ꯃꯑꯣꯡꯗ ꯏꯕ ꯌꯥꯕ ꯃꯁꯤꯡ, but y equal to not, yꯁꯦ 0 ꯑꯣꯏꯗꯕ, ꯍꯥꯏꯕꯗꯤ ꯃꯈꯥꯗ ꯄꯤꯔꯤꯕ ꯃꯁꯤꯡ yꯁꯦ 0 ꯑꯣꯏꯗꯕ꯫ ꯐꯣꯔ ꯑꯦꯛꯖꯥꯝꯄꯜ, ꯑꯩꯅ ꯍꯥꯏꯔꯣ, ꯐ꯭ꯔꯦꯛꯁꯟꯗ ꯄ꯭ꯔꯣꯄꯔ ꯐ꯭ꯔꯦꯛꯁꯟ ꯂꯩꯔꯦ, ꯏꯝꯄ꯭ꯔꯣꯄꯔ ꯐ꯭ꯔꯦꯛꯁꯟ ꯂꯩꯔꯦ꯫ ꯑꯗꯣ ꯑꯩꯈꯣꯏ ꯄ꯭ꯔꯣꯄꯔ ꯐ꯭ꯔꯦꯛꯁꯟꯇ ꯌꯦꯡꯁꯤ꯫ ꯄ꯭ꯔꯣꯄꯔ ꯐ꯭ꯔꯦꯛꯁꯟ ꯍꯥꯏꯗꯤ ꯀꯩꯅꯣ? ꯃꯈꯥꯅ ꯆꯥꯎꯕ, ꯃꯊꯛꯅ ꯄꯤꯛꯄ, ꯃꯗꯨꯕꯨ ꯄ꯭ꯔꯣꯄꯔ ꯐ꯭ꯔꯦꯛꯁꯟ ꯀꯧꯏ꯫ 1 ꯕꯥꯏ 2ꯁꯦ ꯐ꯭ꯔꯦꯛꯁꯟ ꯑꯃꯅꯤ, 2 ꯕꯥꯏ 3ꯁꯦ ꯐ꯭ꯔꯦꯛꯁꯟ ꯑꯃꯅꯤ, 5 ꯕꯥꯏ 7ꯁꯤꯁꯨ ꯐ꯭ꯔꯦꯛꯁꯟ ꯑꯃꯅꯦꯕ꯫ ꯑꯗꯨ ꯅꯠꯇꯕꯤꯗ ꯑꯩꯅ ꯍꯥꯏꯔꯣ ꯁꯨꯃꯥꯏꯅ, 2 ꯕꯥꯏ 0 ꯍꯥꯏꯅ ꯍꯥꯏꯔꯣꯕ꯫ ꯑꯗꯨꯑꯣꯏꯗꯤ ꯃꯈꯥꯁꯦ y equal to 0 ꯑꯣꯏꯔꯕ, ꯃꯈꯥꯁꯤ ꯁꯤꯅ x ꯅꯠꯇ꯭ꯔꯣ, ꯁꯤꯅ yꯅꯦꯕꯀꯣ꯫ ꯑꯗꯨꯗꯤ ꯃꯈꯥ 0 ꯑꯣꯏꯕ ꯌꯥꯗꯦ, ꯃꯈꯥ 0 ꯑꯣꯏꯔꯒꯗꯤ ꯐ꯭ꯔꯦꯛꯁꯟ ꯀꯧꯗ꯭ꯔꯦꯕꯀꯣ꯫ ꯑꯗꯨ ꯃꯊꯛꯇ ꯂꯩꯔꯤꯕ ꯃꯁꯤꯡꯁꯦ ꯁꯤꯕꯨ ꯑꯩꯈꯣꯏꯅ ꯀꯔꯤ ꯀꯧꯏ? ꯃꯩꯇꯩꯂꯣꯟꯗ ꯍꯥꯏꯔꯒꯅ ꯃꯆꯦꯠ ꯃꯀꯥꯏ ꯍꯥꯏꯅ ꯍꯥꯏꯕꯅꯤ꯫ ꯃꯊꯛꯇ ꯂꯩꯔꯤꯕ ꯃꯁꯤꯡꯁꯦ ꯅ꯭ꯌꯨꯃꯔꯦꯇꯔ ꯍꯥꯏꯔꯦ, ꯑꯗꯨꯒ ꯃꯈꯥꯗ ꯂꯩꯔꯤꯕ ꯃꯁꯤꯡꯁꯤꯅ ꯗꯤꯅꯣꯃꯤꯅꯦꯇꯔ ꯍꯥꯏꯔꯦꯀꯣ꯫ ꯁꯤꯁꯤꯡꯁꯦ ꯂꯣꯏꯅ ꯁ꯭ꯀꯨꯜꯗ ꯂꯣꯏꯅ ꯇꯝꯂꯛꯈ꯭ꯔꯕ ꯉꯥꯛꯇꯅꯤ꯫ ꯑꯗꯣ ꯑꯩꯈꯣꯏꯒꯤ ꯈꯨꯡꯒꯪ ꯃꯆꯥꯅ ꯑꯦꯛꯖꯥꯝ ꯀ꯭ꯔꯦꯛ ꯇꯧꯕ ꯉꯝꯗ꯭ꯔꯤꯁꯤ ꯀꯔꯤꯒꯤꯅꯣ? ꯂꯥꯏꯔꯤꯛ ꯇꯝꯕ ꯃꯇꯝꯗ ꯐꯖꯅ ꯇꯝꯂꯛꯇꯕ, ꯈꯪꯂꯛꯇꯕ, ꯐꯥꯔꯒ ꯂꯣꯏꯅ ꯂꯥꯛꯈꯠꯂꯛꯄ꯫ ꯃꯗꯨꯅꯅꯤ ꯉꯁꯤ ꯄꯨꯂꯤꯁ, ꯑꯁꯥꯝ ꯄꯨꯂꯤꯁꯇꯁꯨ ꯀꯁꯥꯔ, ꯑꯩꯈꯣꯏꯒꯤꯁꯦ ꯂꯈꯤꯄꯨꯔ ꯁꯥꯏꯠꯁꯤꯗꯒꯤ ꯌꯥꯎꯔꯦ ꯍꯥꯏꯕꯗ ꯃꯤ 10, 15ꯗꯒꯤ ꯍꯦꯟꯅ ꯌꯥꯎꯕ ꯉꯝꯗꯦ꯫ SSC GDꯗ ꯃꯤ ꯇꯔꯨꯛ ꯇꯔꯦꯠꯇꯒꯤ ꯍꯦꯟꯅ ꯌꯥꯎꯕ ꯉꯝꯗꯦ꯫ ꯄꯥꯉꯟ ꯃꯆꯥꯁꯤꯡ, ꯃꯤꯇꯩ ꯃꯆꯥꯁꯤꯡꯒꯤꯗꯤ ꯑꯩ ꯍꯥꯏꯕ ꯉꯝꯃꯣꯏ, ꯑꯩꯅ ꯈꯪꯕꯗꯨꯅꯤ ꯍꯥꯏꯔꯤꯁꯦ꯫ ꯑꯗꯣ ꯀꯔꯤꯒꯤꯅꯣ? ꯂꯥꯏꯔꯤꯛ ꯐꯖꯅ ꯇꯝꯗꯕ, ꯈꯪꯗꯕ ꯑꯗꯨꯅꯅꯤ꯫ ꯈꯪꯅꯤꯡꯕ ꯇꯥꯔꯒꯗꯤ ꯍꯧꯖꯤꯛ ꯅꯈꯣꯏ ꯃꯌꯥꯝꯒꯤꯗꯃꯛꯇ MD ꯁꯥꯔ ꯂꯩꯔꯦ꯫ ꯀꯔꯝꯕ ꯑꯦꯛꯖꯥꯝ ꯀ꯭ꯔꯦꯛ ꯇꯧꯅꯤꯡꯉꯤ, CGLꯗꯒꯤ ꯍꯧꯔꯒ ꯑꯁꯥꯝ ꯄꯨꯂꯤꯁ ꯀꯣꯟꯁꯇꯦꯕꯜ ꯐꯥꯎꯕ ꯀꯣꯆꯤꯡ ꯌꯥꯎꯅꯤꯡꯉꯗꯤ ꯂꯥꯛꯑꯣ꯫ ꯑꯣꯐꯂꯥꯏꯟ ꯀꯣꯆꯤꯡ ꯑꯩꯒꯤ ꯂꯩ, ꯁꯤꯒ ꯑꯩꯒꯤ ꯅꯝꯕꯔ ꯌꯥꯎꯔꯦ, ꯑꯩꯒꯤ ꯀꯣꯆꯤꯡꯒꯤ ꯑꯦꯗ꯭ꯔꯦꯁꯁꯤꯒ ꯂꯣꯏꯅ ꯌꯥꯎꯔꯦ꯫ ꯀꯟꯇꯦꯛ ꯇꯧꯅꯤꯡꯕꯁꯤꯡ ꯇꯧꯕ ꯌꯥꯒꯅꯤ꯫ SSC GDꯒꯤ ꯀꯣꯆꯤꯡ ꯌꯥꯎꯅꯤꯡꯕ꯭ꯔꯥ, RPF SI ꯀꯣꯟꯁꯇꯦꯕꯜꯒꯤ ꯌꯥꯎꯅꯤꯡꯕ꯭ꯔꯥ, ꯀꯔꯝꯕ ꯑꯦꯛꯖꯥꯝꯒꯤ ꯌꯥꯎꯅꯤꯡꯉꯤ, ꯒ꯭ꯔꯦꯗ 3, 4ꯒꯤ ꯌꯥꯎꯅꯤꯡꯕ꯭ꯔꯥ, ꯅꯠꯇ꯭ꯔꯒ ꯒ꯭ꯔꯦꯗ 3, 4ꯁꯨ ꯂꯩꯔꯦ, ꯑꯁꯥꯝ ꯄꯨꯂꯤꯁ ꯀꯣꯟꯁꯇꯦꯕꯜ, ꯑꯦꯅꯤ ꯒꯚꯔꯟꯃꯦꯟ ꯑꯦꯛꯖꯥꯝ꯫ ꯍꯧꯖꯤꯛ ꯁꯣꯝꯗ ꯆꯠꯂꯁꯤ꯫ When the numerator of a fraction, ꯃꯥꯅ ꯄꯨꯊꯣꯛꯑꯣ ꯍꯥꯏꯔꯤꯁꯦ ꯀꯩꯅꯣ? ꯐ꯭ꯔꯦꯛꯁꯟ ꯄꯨꯊꯣꯛꯑꯣ ꯍꯥꯏꯔꯤꯕ, ꯐ꯭ꯔꯦꯛꯁꯟ ꯅ꯭ꯌꯨꯃꯔꯦꯇꯔ ꯄꯨꯊꯣꯛꯑꯣ ꯍꯥꯏꯔꯤꯕ꯫ ꯃꯥ ꯁꯤꯒ ꯀꯣꯏꯁꯟꯗ ꯍꯥꯏꯔꯤꯕ, when the numerator of a fraction increases high. Numerator of a fraction, ꯐ꯭ꯔꯦꯛꯁꯟꯗꯤ ꯀꯩꯅꯣ? ꯐ꯭ꯔꯦꯛꯁꯟꯗꯤ x by y, x by y ꯂꯩꯔꯦ꯫ ꯑꯃꯨꯛꯀ ꯁꯤꯒ ꯍꯥꯏꯔꯤꯕ ꯅ꯭ꯌꯨꯃꯔꯦꯇꯔꯗꯣ 3 ꯍꯦꯟꯒꯠꯂꯕ, ꯅ꯭ꯌꯨꯃꯔꯦꯇꯔ ꯏꯟꯀ꯭ꯔꯤꯖꯦꯁ ꯕꯥꯏ 3 ꯍꯥꯏꯗꯤ ꯅ꯭ꯌꯨꯃꯔꯦꯇꯔꯁꯦ ꯃꯊꯛꯀꯤ ꯃꯁꯤꯡꯁꯦ 3 ꯍꯦꯟꯒꯠꯂꯕ꯫ ꯍꯦꯟꯒꯠꯄ ꯃꯤꯟꯁ ꯀꯩꯅꯣ? ꯄ꯭ꯂꯁ ꯅꯠꯇ꯭ꯔꯣ? ꯌꯦꯁ, ꯄ꯭ꯂꯁꯅꯤ꯫ When the numerator of a fraction increases by 3, the fraction increases by the fraction, ꯐ꯭ꯔꯦꯛꯁꯟꯗꯤ ꯀꯔꯤꯅꯣ? ꯑꯩꯈꯣꯏꯅ ꯂꯧꯔꯤꯕ ꯐ꯭ꯔꯦꯛꯁꯟꯗꯨ x by y ꯅꯠꯇ꯭ꯔꯣ? The fraction increases by, increases means plus, by its, its ꯍꯥꯏꯗꯤ ꯀꯩꯅꯣ? ꯐ꯭ꯔꯦꯛꯁꯟ ꯃꯁꯥꯃꯛ, ꯐ꯭ꯔꯦꯛꯁꯟ ꯃꯁꯥꯃꯛꯀꯤꯀꯣ ꯀꯌꯥ ꯍꯦꯟꯒꯠꯂꯤ ꯍꯥꯏꯔꯤꯕ? 3 ꯕꯥꯏ 4 ꯍꯦꯟꯒꯠꯂꯤ ꯍꯥꯏꯔꯤꯕ꯫ ꯐ꯭ꯔꯦꯛꯁꯟꯒꯤ 3 ꯕꯥꯏ 4 ꯍꯦꯟꯒꯠꯂꯤ ꯍꯥꯏꯕ꯫ ꯁꯤꯒ ꯑꯗꯨꯝ ꯂꯣꯏꯔꯦ ꯑꯟꯁꯔ ꯀꯣꯏꯁꯟ꯫ ꯃꯁꯤꯗꯒꯤ ꯁꯨꯝ ꯑꯟꯁꯔ ꯄꯨꯊꯣꯛꯄ ꯌꯥꯅꯦꯕꯀꯣ꯫ ꯃꯁꯤꯗꯒꯤ ꯏꯔꯥꯏ ꯂꯥꯏꯅ ꯑꯟꯁꯔ ꯄꯨꯊꯣꯛꯄ ꯌꯥꯅꯤ꯫ ꯇꯧꯒꯗꯕ ꯅꯪ ꯇꯦꯛꯅꯤꯛ ꯑꯃ, ꯈꯖꯤꯛꯇꯪ ꯑꯔꯣꯠꯄ ꯇꯦꯛꯅꯤꯛ, ꯑꯔꯣꯠꯄ ꯍꯥꯏꯗꯤ ꯀꯩꯅꯣ? ꯇꯦꯟꯁꯟ ꯍꯟꯕꯒꯤ ꯇꯦꯛꯅꯤꯛ ꯑꯃ ꯆꯪꯒꯅꯦꯕ, ꯃꯗꯨꯅꯦꯕꯀꯣ꯫ ꯍꯧꯖꯤꯛ ꯁꯤꯅ ꯂꯦꯐ ꯍꯦꯟ ꯁꯥꯏꯠꯅꯤ, ꯁꯤꯅ ꯔꯥꯏꯠ ꯍꯦꯟ ꯁꯥꯏꯠꯅꯤ꯫ ꯏꯀ꯭ꯋꯦꯜ ꯇꯨ ꯍꯥꯏꯔꯤꯁꯤ ꯀꯔꯤꯅꯣ? A equal to B ꯍꯥꯏꯔꯗꯤ ꯀꯔꯤꯅꯣ? Aꯒ Bꯒ ꯃꯥꯟꯅꯩ ꯍꯥꯏꯕꯅꯦꯕ꯫ ꯍꯥꯏꯗꯤ ꯁꯤꯒ 2 ꯑꯣꯏꯔꯦ, ꯁꯣꯝꯗꯁꯨ 2 ꯑꯣꯏꯅꯦꯕ, ꯁꯤꯒ 3 ꯑꯣꯏꯔꯦ, ꯁꯣꯝꯗꯁꯨ 3 ꯑꯣꯏꯅꯦꯕ꯫ ꯑꯗꯨꯅ ꯇꯥꯛꯄꯗꯤ ꯁꯣꯝꯗ ꯂꯩ, ꯁꯤꯒ ꯊꯣꯛꯄ ꯔꯤꯖꯜꯇꯨꯒ ꯑꯁꯤꯒ ꯊꯣꯛꯄ ꯔꯤꯖꯜꯁꯤꯒ ꯃꯥꯟꯅꯕ ꯇꯥꯔꯒꯗꯤ ꯑꯟꯁꯔ ꯁꯨꯝ ꯐꯪꯂꯦ꯫ ꯑꯗꯣ ꯅꯪꯅ ꯁꯨꯃꯥꯏꯅ ꯄꯨꯊꯣꯛꯑꯣꯏ ꯍꯥꯏꯔꯒꯅ ꯁꯤ ꯁꯣꯜꯕ ꯇꯧꯕ ꯇꯥꯏꯌꯦꯕ꯫ ꯒ꯭ꯌꯥꯟ ꯇꯥꯕ꯭ꯔꯣ ꯃꯌꯥꯝ? ꯌꯦꯡꯉꯨꯁꯤ, ꯀꯔꯤꯒꯨꯝꯕ ꯑꯩꯅ ꯁꯣꯜꯕ ꯇꯧꯔꯦꯅ ꯈꯜꯂꯣ, ꯚꯦꯂꯨ ꯄꯨꯠ ꯇꯧꯕ ꯌꯥꯅꯦꯕ꯫ ꯁꯤꯒ ꯄꯤꯔꯤꯁꯤ ꯀꯔꯤꯅꯣ? ꯁꯤꯒ ꯄꯤꯔꯤꯁꯤ ꯑꯦꯛꯁꯀꯤ ꯚꯦꯂꯨꯅꯤ꯫ ꯃꯥꯅ ꯄꯨꯊꯣꯛꯑꯣ ꯍꯥꯏꯔꯤꯁꯦ the numerator of the fraction. Numerator ꯍꯥꯏꯗꯤ ꯀꯩꯅꯣ? ꯃꯊꯛꯇ ꯂꯩꯔꯤꯕ ꯃꯁꯤꯡꯁꯦ, ꯃꯁꯤ ꯄꯨꯊꯣꯛꯑꯣ ꯍꯥꯏꯔꯤꯕ꯫ ꯁꯤ ꯀꯔꯤꯅꯣ? ꯅ꯭ꯌꯨꯃꯔꯦꯇꯔꯅꯦꯕ, ꯑꯦꯛꯁꯀꯤ ꯚꯦꯂꯨꯅꯦꯕ꯫ ꯒ꯭ꯌꯥꯟ ꯇꯥꯕ꯭ꯔꯣ ꯃꯌꯥꯝ? ꯑꯗꯣ ꯁꯤ ꯌꯦꯡꯉꯣ, ꯍꯧꯖꯤꯛ x plus 3 by y, x plus 3 by y equal to ꯁꯤꯒꯤꯁꯦ LCM ꯂꯧꯔꯣ, 4yꯒ yꯒ ꯀꯌꯥ ꯑꯣꯏꯔꯦ? 4y ꯑꯣꯏꯔꯦ꯫ Yꯅ 4yꯗ 4x ꯂꯩꯔꯦ, ꯑꯗꯒꯤ 4yꯅ 4yꯗ 3x ꯂꯩꯔꯦ꯫ 4x plus 3xꯁꯤ ꯀꯌꯥ ꯑꯣꯏꯔꯦ? 7x by 4y ꯑꯣꯏꯔꯕ? ꯑꯣꯏꯔꯦ꯫ ꯁꯤꯈꯩꯁꯨ ꯁꯨꯝ ꯄꯨꯊꯣꯛꯄ ꯌꯥꯔꯅꯦꯕꯀꯣ꯫ ꯍꯧꯖꯤꯛ ꯌꯦꯡꯉꯨꯁꯦ, y y cancel ꯇꯧꯊꯣꯛꯑꯣ꯫ ꯃꯊꯪꯗ ꯅꯪ ꯁꯤꯒꯩ ꯚꯦꯂꯨ ꯍꯥꯞꯆꯜꯂꯣ꯫ ꯚꯦꯂꯨ ꯍꯥꯞꯇ꯭ꯔꯁꯨ ꯗꯥꯏꯔꯦꯛ ꯑꯦꯛꯁꯀꯤ ꯚꯦꯂꯨ ꯄꯨꯊꯣꯛꯄ ꯌꯥꯅꯦꯕ꯫ ꯑꯩꯗꯤ ꯁꯤꯒ ꯗꯥꯏꯔꯦꯛ ꯁꯤ ꯂꯥꯏꯟꯁꯤꯒ ꯚꯦꯂꯨ ꯍꯥꯞꯀꯅꯦꯕ꯫ ꯀꯔꯤꯒꯤꯅꯣ ꯌꯦꯡꯉꯨ, ꯃꯈꯥꯗꯗꯤ ꯁꯤ y yꯁꯤ ꯀꯦꯟꯁꯦꯜ ꯑꯣꯏꯔꯅꯦꯕ, ꯁꯤ y yꯁꯤ ꯀꯦꯟꯁꯦꯜ ꯑꯣꯏꯔꯅꯤ꯫ ꯑꯩꯅ ꯁꯤꯒ ꯀꯔꯤꯒꯨꯝꯕ 3 ꯍꯥꯞꯄ ꯇꯥꯔꯒꯗꯤ 3 ꯄ꯭ꯂꯁ 3 ꯀꯌꯥ ꯑꯣꯏꯔꯦ? 6 ꯑꯣꯏꯕ꯭ꯔꯥ? ꯑꯣꯏꯔꯣꯝꯗ 6 ꯂꯩꯔꯦ꯫ ꯁꯣꯝꯗꯅ ꯀꯌꯥꯅꯣ? 7x ꯅꯠꯇ꯭ꯔꯣ? 7xꯀꯤ ꯚꯦꯂꯨ ꯀꯌꯥꯅꯣ ꯑꯩꯅ ꯂꯧꯔꯤꯁꯦ? 3ꯅꯦꯕ ꯂꯧꯔꯤꯁꯤꯀꯣ꯫ 7 ꯏꯟꯇꯨ 3 ꯕꯥꯏ 4 ꯁꯨꯃꯥꯏꯅ꯫ ꯑꯗꯣ ꯁꯤ ꯃꯥꯟꯅꯕ꯭ꯔꯥ ꯑꯅꯤꯁꯤ? ꯃꯥꯟꯅꯗꯦꯕ꯫ ꯃꯥꯟꯅꯗ꯭ꯔꯗꯤ ꯁꯤ ꯑꯣꯏꯔꯔꯣꯏ, ꯑꯍꯥꯟꯕꯒꯤ ꯑꯣꯞꯁꯟ 3ꯁꯤ ꯑꯣꯏꯔꯔꯣꯏꯕ꯫ ꯃꯊꯪꯗ x plus 3 ꯍꯥꯏꯗꯤ ꯀꯩꯅꯣ? 4 ꯄ꯭ꯂꯁ 3 ꯂꯩꯔꯦ꯫ ꯑꯦꯛꯁꯀꯤꯅꯦ, ꯁꯤꯒꯤꯁꯦ ꯑꯦꯛꯁꯀꯤ ꯚꯦꯂꯨꯅꯤ꯫ ꯁꯣꯝꯗꯅ 7 ꯏꯟꯇꯨ 4 ꯂꯩꯔꯦ, ꯗꯤꯚꯥꯏꯗꯦꯠ ꯕꯥꯏ 4꯫ ꯑꯅꯤꯁꯤ ꯀꯛꯅꯔꯣ ꯌꯦꯡꯉꯣ, 4 4 ꯀꯦꯟꯁꯦꯜ, 4ꯒ 3ꯒ 7, 7 ꯃꯥꯟꯅꯔꯕ? ꯑꯣꯏꯒ ꯌꯦꯠꯀ ꯃꯥꯟꯅꯔꯦ꯫ ꯃꯔꯝ ꯑꯗꯨꯅ ꯑꯟꯁꯔꯁꯦ ꯑꯣꯞꯁꯟ ꯅꯝꯕꯔ Bꯁꯦ ꯃꯁꯤꯅ ꯑꯟꯁꯔ ꯑꯣꯏꯔꯦꯕ꯫ ꯃꯁꯤ ꯅꯠꯇꯕꯤꯗ ꯁꯤꯒ ꯄꯤꯔꯤꯕ ꯑꯦꯛꯁꯄ꯭ꯔꯦꯁꯟꯁꯦ ꯁꯤꯗꯒꯤꯁꯨ ꯁꯣꯜꯕ ꯇꯧꯔꯒ ꯌꯥꯅꯦꯕꯀꯣ꯫ ꯁꯤꯒ ꯀꯌꯥꯅꯣ ꯂꯩꯔꯤꯁꯤ? X plus 3 ꯂꯩꯔꯦ, ꯏꯀ꯭ꯋꯦꯜ ꯇꯨ ꯀꯌꯥꯅꯣ? 7x ꯕꯥꯏ 4ꯅꯦꯕꯀꯣ꯫ ꯁꯤꯅ ꯑꯗꯨꯝ ꯁꯤ ꯚꯦꯂꯨ ꯍꯥꯞꯄꯁꯨ ꯌꯥꯏ, ꯍꯥꯞꯇ꯭ꯔꯁꯨ꯫ ꯚꯦꯂꯨ ꯍꯥꯞꯀꯗꯕ ꯑꯣꯏꯔꯒꯗꯤ ꯑꯩꯗꯤ ꯁꯤꯗ ꯍꯥꯞꯀꯅꯤ꯫ 4x plus ꯁꯤ ꯀ꯭ꯔꯣꯁ ꯃꯜꯇꯤꯄ꯭ꯂꯤꯀꯦꯁꯟ ꯇꯧꯔꯣ, 4x plus 12 ꯂꯩꯔꯦ, ꯃꯊꯪꯗ 7x ꯂꯩꯔꯦ꯫ ꯑꯗꯨꯑꯣꯏꯗꯤ 7xꯇꯒꯤ 4x ꯆꯠꯈ꯭ꯔꯗꯤ 3x, 3x equal to 12 ꯂꯩꯔꯕ? ꯑꯗꯣ xꯅ ꯀꯌꯥꯝ, ꯑꯍꯨꯝꯅ 12ꯗ ꯀꯌꯥꯔꯛ ꯆꯠꯂꯤ? ꯃꯔꯤꯔꯛ ꯆꯠꯂꯤ꯫ ꯑꯗꯨ x ꯀꯌꯥ ꯑꯣꯏꯔꯦ? 4 ꯑꯣꯏꯔꯦ꯫ X y ꯂꯧꯔꯒꯗꯤ ꯌꯦꯡꯉꯨ, ꯁꯤꯒ ꯂꯥꯏꯟ ꯑꯃ, ꯑꯅꯤ, ꯑꯗꯒꯤ ꯑꯍꯨꯝ, ꯃꯔꯤ, ꯃꯉꯥ, ꯇꯔꯨꯛ ꯊꯣꯛꯑꯦꯕ꯫ ꯑꯗꯨ x y ꯂꯧꯗ꯭ꯔꯒꯅ ꯁꯤꯒ ꯗꯥꯏꯔꯦꯛ xꯀꯤ ꯚꯦꯂꯨꯁꯦ ꯍꯥꯞꯄꯒ ꯃꯈꯥꯒꯤ ꯂꯩꯔꯤꯁꯤꯗꯤ ꯂꯩ꯫ ꯀꯔꯤꯒꯤꯅꯣ? ꯃꯈꯥꯒꯤꯁꯤꯗꯤ ꯁꯤ ꯁꯣꯜꯕ ꯇꯧꯔꯕ ꯃꯇꯨꯡꯗ ꯁꯤꯒꯤ yꯁꯦ ꯀꯛꯅꯈꯤꯅꯦꯕ, yꯒ ꯁꯣꯝꯒꯤ yꯁꯤꯒ ꯀꯛꯅꯈꯤꯅꯦꯕ꯫ ꯑꯗꯨꯒ ꯂꯥꯁꯇ ꯁꯨꯃꯥꯏꯅ ꯂꯥꯛꯀꯅꯦꯕ꯫ ꯁꯤꯅ ꯍꯦꯟꯅ ꯂꯥꯏꯒꯗ꯭ꯔꯥ ꯍꯥꯏꯅ ꯈꯜꯂꯤ꯫ ꯑꯗꯨꯅꯤ ꯁꯤꯅ ꯀꯌꯥ ꯑꯣꯏꯔꯦ? ꯀꯣꯏꯁꯟ ꯑꯃ, ꯑꯅꯤ, ꯑꯍꯨꯝ, ꯃꯔꯤ ꯁꯨꯕ ꯀꯣꯏꯁꯟ ꯑꯣꯏꯔꯦ꯫ ꯃꯌꯥꯝ ꯒ꯭ꯌꯥꯟ ꯇꯥꯔꯕꯁꯦ? ꯑꯗꯣ ꯊꯕꯛ ꯊꯥꯕ ꯍꯥꯏꯔꯤꯁꯦ ꯈꯤꯇꯪꯗꯤ ꯁꯤꯡꯕ ꯑꯃ ꯆꯪꯉꯦꯕ꯫ ꯁꯤꯡꯕ ꯍꯥꯏꯔꯤꯁꯦ ꯀꯃꯥꯏꯅ ꯁꯤꯡꯗꯧꯔꯤꯃꯣ? ꯈꯨꯜꯂꯛꯇ ꯍꯩꯁꯤꯡꯕ ꯑꯣꯖꯥ ꯁꯥꯕꯁꯤꯡꯗꯨ ꯅꯠꯇꯦ, ꯂꯥꯏꯔꯤꯛ ꯂꯥꯏꯁꯨꯗ ꯍꯩꯁꯤꯡꯕ, ꯃꯤꯠ ꯅꯥ ꯁꯤꯡꯕ ꯍꯥꯏꯔꯤꯁꯦ ꯅꯪꯅ ꯈꯪꯂꯒꯅꯤ ꯅꯪꯅ ꯁꯤꯡꯗꯧꯔꯤꯁꯦ꯫ ꯈꯪꯗ꯭ꯔꯒ ꯒꯙꯥ ꯆꯨꯔꯒꯗꯤ ꯁꯤꯡꯕ ꯌꯥꯔꯣꯏꯀꯣ꯫ ꯑꯣꯖꯥ ꯁꯥꯕꯀꯣ, ꯑꯣꯖꯥ ꯁꯥꯕ ꯃꯌꯥꯝ ꯑꯃ ꯂꯩ, ꯑꯗꯨꯃꯥꯏꯅ ꯁꯤꯡꯉꯒꯗꯤ ꯀꯥꯟꯅꯔꯣꯏ ꯑꯦꯛꯖꯥꯝ ꯊꯥꯕꯒꯤ ꯐꯤꯜꯗꯇ꯫ ꯃꯊꯪ ꯌꯦꯡꯉꯨ, ꯃꯊꯪꯒꯤꯁꯤ, ꯁꯤꯁꯨ number system. The smallest among 1 by 2, 1 by 3, 1 by 4, 2 by 3. ꯑꯩꯈꯣꯏꯅ ꯈꯪꯒꯗꯕ ꯑꯃꯅ ꯀꯔꯤꯅꯣ ꯌꯦꯡꯉꯨ, ꯑꯩ ꯁꯤꯒ ꯑꯝꯇꯪ ꯏꯊꯣꯛꯀꯦ꯫ 1 ꯕꯥꯏ 2 ꯂꯩꯔꯦ, ꯑꯃꯅ 1 ꯕꯥꯏ 3 ꯂꯩꯔꯦ, ꯑꯃꯅ ꯑꯗꯒꯤ 1 ꯕꯥꯏ 4, ꯑꯗꯒꯤ ꯑꯃꯅ 1 ꯕꯥꯏ 5, ꯁꯣꯔꯤ, 2 ꯕꯥꯏ 3ꯅꯦꯕꯀꯣ꯫ ꯍꯧꯖꯤꯛ ꯁꯤꯒ ꯈꯪꯒꯗꯕ ꯀꯔꯤꯅꯣ ꯍꯥꯏꯕꯗ ꯌꯦꯡꯉꯨ, ꯁꯤꯒ ꯂꯣꯏꯅ ꯔꯨꯠꯅꯦꯕ, ꯔꯨꯠꯅꯤ ꯄꯤꯔꯤꯁꯤꯀꯣ꯫ ꯔꯨꯠꯁꯤ ꯂꯧꯊꯣꯛꯄꯤꯔꯣ, ꯅꯠꯇ꯭ꯔꯒ ꯁ꯭ꯀ꯭ꯋꯥꯔ ꯇꯧꯔꯒꯁꯨ ꯔꯨꯠ ꯂꯧꯊꯣꯛꯄ ꯌꯥꯏ꯫ ꯑꯩꯗꯤ ꯇꯧꯔꯣꯏ, ꯀꯔꯤꯒꯤꯅꯣ ꯂꯣꯏ ꯆꯞ ꯃꯥꯟꯅꯕꯅꯤꯅ ꯂꯧꯊꯣꯛꯑ ꯆꯞ ꯃꯥꯟꯅꯔꯦ꯫ 1 ꯕꯥꯏ 2 ꯍꯥꯏꯔꯤꯁꯦ ꯁꯤꯒꯤ ꯚꯦꯂꯨ ꯀꯌꯥꯅꯣ ꯈꯪꯕ꯭ꯔꯥ? 1 ꯕꯥꯏ 2ꯒꯤ ꯚꯦꯂꯨ 0.5꯫ ꯀꯔꯤꯒꯤꯅꯣ 1 ꯕꯥꯏ 2 ꯍꯥꯏꯔꯤꯁꯦ ꯀꯩꯅꯣ? 1 ꯕꯥꯏ 2 ꯍꯥꯏꯔꯗꯤ 2ꯅ 1ꯗ ꯌꯦꯟꯅꯧ ꯍꯥꯏꯕ, 2ꯅ 1ꯗ ꯌꯦꯟꯅꯕ꯫ ꯁꯤꯁꯨ ꯌꯦꯟꯅꯕ ꯍꯩꯇ꯭ꯔꯗꯤ ꯅꯪ ꯊꯕꯛ ꯄꯥꯁ ꯇꯧꯔꯅꯤ ꯌꯥꯝꯅ꯫ 2ꯅ 1ꯗ ꯌꯦꯟꯅꯕ ꯍꯩꯇ꯭ꯔꯗꯤ ꯑꯥꯂꯨ ꯐꯨ ꯇꯣꯔꯕꯥꯟꯗ ꯆꯠꯂꯒ, ꯇꯨꯔꯦꯜ ꯃꯄꯥꯟꯗ ꯑꯥꯂꯨ ꯊꯥꯎꯀꯣ꯫ 2ꯅ 1ꯗ ꯌꯦꯟꯅꯕ ꯌꯥꯗꯦ, ꯃꯔꯝ ꯑꯗꯨꯅ 0 ꯑꯃ ꯍꯥꯞꯄꯤꯔꯣ, 0ꯒꯤ ꯄꯣꯏꯟ ꯍꯥꯞꯄꯅꯤ꯫ ꯑꯅꯤꯅ ꯌꯥꯔꯕ? ꯍꯧꯖꯤꯛ 2 5 10 ꯑꯗꯨꯅꯤ꯫ ꯁꯤ ꯈꯪꯗꯕ ꯃꯤꯁꯤꯡꯗꯨꯅꯤ ꯑꯦꯛꯖꯥꯝ ꯀ꯭ꯔꯦꯛ ꯇꯧꯕ ꯉꯝꯗ꯭ꯔꯤꯗꯣ꯫ ꯒ꯭ꯌꯥꯟ ꯇꯥꯕ꯭ꯔꯥ? ꯁꯤ ꯍꯥꯏꯅ ꯋꯥꯔꯧꯒꯅꯣꯕꯀꯣ꯫ ꯑꯩ ꯏꯁꯥꯃꯛ ꯑꯣꯐꯂꯥꯏꯟ ꯀꯣꯆꯤꯡ ꯇꯥꯛꯄꯅꯤꯅ ꯂꯣꯏꯅ ꯈꯪꯉꯤ, ꯀꯅꯥ ꯀꯌꯥꯝ ꯈꯪꯉꯤ ꯅꯠꯇ꯭ꯔꯒ ꯈꯪꯗꯦ ꯍꯥꯏꯕꯗꯨ, ꯑꯗꯨꯒꯤ ꯁꯨꯝ ꯑꯩ ꯍꯥꯏꯕꯅꯤ꯫ ꯑꯗꯨꯅ ꯊꯕꯛ ꯐꯪꯒꯦ ꯍꯥꯏꯔꯒꯗꯤ ꯂꯥꯏꯔꯤꯛ ꯀꯟꯇꯤꯅ꯭ꯌꯨ ꯄꯥꯕ ꯇꯥꯏ꯫ ꯊꯕꯛ ꯊꯣꯛꯀꯦꯔꯥ ꯊꯣꯛꯂꯣꯏꯒꯦꯔꯥ, ꯑꯩꯈꯣꯏ ꯑꯁꯥꯝꯗꯗꯤ, ꯑꯩꯈꯣꯏꯒꯤ ꯁ꯭ꯋꯥꯏꯒꯤ ꯑꯦꯔꯤꯌꯥꯁꯤꯗꯗꯤ, ꯂꯈꯤꯄꯨꯔ ꯑꯦꯔꯤꯌꯥꯁꯦ, ꯁꯨꯅꯥꯏꯒꯤ ꯑꯦꯔꯤꯌꯥꯁꯤꯗꯗꯤ ꯊꯕꯛ ꯊꯣꯛꯂꯛꯄꯒꯤ ꯊꯥ ꯑꯃ ꯑꯅꯤꯗꯨ ꯂꯥꯏꯔꯤꯛ ꯄꯥꯅꯤ꯫ ꯃꯊꯪ ꯑꯦꯛꯖꯥꯝ ꯄꯣꯁꯄꯣꯟ ꯑꯣꯏꯅꯤ ꯍꯥꯏꯔꯒꯗꯤ ꯂꯥꯏꯔꯤꯛ ꯄꯥꯔꯣꯏ, ꯇꯣꯛꯊꯣꯛꯈ꯭ꯔꯅꯤ꯫ ꯑꯗꯨꯒꯤ ꯃꯇꯨꯡꯗ ꯍꯌꯦꯡ ꯊꯕꯛ ꯑꯦꯛꯖꯥꯝ ꯍꯧꯔꯝꯗꯥꯏꯒꯤ ꯑꯦꯛꯖꯥꯝ ꯗꯦꯠ ꯑꯗꯨꯛ ꯇꯥꯔꯦ, ꯑꯗꯨꯗ ꯑꯦꯛꯖꯥꯝ ꯑꯣꯏꯔꯅꯤ ꯍꯥꯏꯕꯗꯨꯒ ꯂꯥꯏꯔꯤꯛ ꯄꯥꯏ꯫ ꯑꯗꯨ ꯀꯗꯥꯏꯗꯒꯤ ꯊꯕꯛ ꯐꯪꯒꯅꯤ? ꯂꯥꯁ ꯌꯥꯔ ꯒ꯭ꯔꯦꯗ 3, 4ꯗꯁꯨ ꯑꯁꯥꯝ, ꯑꯩꯈꯣꯏꯒꯤ ꯕꯔꯥꯛ ꯚꯦꯂꯤꯗꯒꯤ ꯃꯤ ꯂꯤꯛꯅ ꯁꯦꯂꯦꯛꯁꯟ ꯑꯣꯏꯔꯛꯈꯤꯑꯕꯀꯣ꯫ ꯑꯇꯣꯞꯄ ꯗꯤꯁꯇ꯭ꯔꯤꯛꯅ ꯍꯦꯜꯂꯤ ꯁꯦꯂꯦꯛꯁꯟ ꯐꯪꯕꯁꯦ, ꯁꯤꯜꯆꯔ ꯑꯦꯔꯤꯌꯥꯗꯒꯤ ꯌꯥꯝꯅ ꯂꯤꯛꯏ꯫ ꯀꯔꯤꯒꯤꯅꯣ ꯍꯥꯏꯕꯗꯤ ꯑꯩꯈꯣꯏ ꯂꯥꯏꯔꯤꯛ ꯇꯝꯕꯁꯦ ꯃꯤ ꯇꯝꯕꯨꯗꯤ ꯇꯝꯃꯤ ꯍꯥꯏꯔꯒ ꯑꯦꯛꯖꯥꯝ ꯊꯥꯕꯒꯤ ꯃꯇꯥꯡ ꯌꯧꯔꯛꯄꯗ ꯃꯗꯨꯒꯤ ꯑꯦꯕꯤꯂꯤꯇꯤ ꯌꯥꯎꯗꯕ, ꯃꯗꯨꯅ ꯃꯔꯝ ꯑꯣꯏꯔꯒꯅꯤ꯫ ꯃꯊꯪꯁꯦ 1 ꯕꯥꯏ 3, 3ꯗ 1ꯅ ꯌꯦꯟꯅꯔꯒꯗꯤ ꯀꯌꯥꯅꯣ? 0.33 ꯑꯣꯏꯌꯦꯕꯀꯣ, 0.33꯫ ꯃꯊꯪꯗ 1ꯗ 4ꯅ ꯌꯦꯟꯅꯔꯣ, 4ꯅ ꯌꯦꯟꯅꯔꯒꯗꯤ ꯀꯌꯥꯅꯣ? 4 2 8, 0.25 ꯂꯩꯔꯦ꯫ ꯃꯊꯪꯗ 2ꯅ 3ꯗ ꯌꯦꯟꯅꯔꯗꯤ ꯀꯌꯥ ꯑꯣꯏ? 0.66 ꯑꯣꯏꯌꯦꯕ꯫ ꯑꯗꯣ ꯃꯥꯅ ꯄꯨꯊꯣꯛꯑꯣ ꯍꯥꯏꯔꯤꯁꯦ ꯀꯩꯅꯣ? ꯄꯨꯊꯣꯛꯑꯣ ꯍꯥꯏꯔꯤꯁꯦ ꯁ꯭ꯃꯣꯂꯦꯁ, ꯈ꯭ꯋꯥꯏꯗꯒꯤ ꯍꯦꯟꯅ ꯄꯤꯛꯄ ꯃꯁꯤꯡ꯫ ꯌꯦꯟꯅꯕꯗꯤ ꯁꯤꯒ ꯂꯩꯔꯤꯁꯤꯡꯁꯤ ꯁꯨꯃꯥꯏꯅ ꯂꯣꯏ ꯌꯦꯟꯅꯗꯧꯔꯤꯕ꯫ ꯁꯤ ꯁꯨꯃꯥꯏꯅ ꯌꯦꯟꯅꯔꯣ, ꯁꯤꯁꯨ ꯃꯁꯥꯒꯤ ꯃꯁꯤꯡꯗꯨꯒꯤ ꯃꯇꯨꯡ ꯏꯟꯅ ꯁꯨꯃꯥꯏꯅ ꯌꯦꯟꯅꯒꯗꯕ꯫ ꯑꯗꯨꯗꯤ ꯁꯤꯒ ꯑꯄꯤꯛꯄꯁꯤ ꯌꯦꯡꯉꯨ, 0.5, 0.3, 0.2, 0.6ꯇ ꯂꯧꯔꯣ꯫ ꯀꯔꯤꯒꯤꯅꯣ? ꯁꯤꯒ ꯃꯁꯤꯡ ꯑꯃꯈꯛ, ꯄꯣꯏꯟꯒꯤ ꯃꯇꯨꯡꯗ ꯃꯁꯤꯡ ꯑꯃꯈꯛꯇ ꯂꯩꯁꯤꯒꯅ ꯑꯅꯤ ꯂꯩꯌꯦꯕ, ꯑꯗꯨꯅ ꯑꯃ ꯐꯥꯎꯇ ꯂꯩꯕꯁꯤ ꯂꯧꯔꯁꯦꯕꯀꯣ꯫ ꯑꯃꯈꯛꯇ ꯂꯩꯕꯁꯤ 0.2, 0.6꯫ ꯑꯗꯨꯗꯤ ꯀꯅꯥꯅ ꯍꯦꯟꯅ ꯄꯤꯛꯏ? ꯁꯤꯒ 0.25 ꯁꯤꯅ ꯍꯦꯟꯅ ꯄꯤꯛꯇ꯭ꯔꯣ? ꯑꯗꯩ ꯁꯤꯒꯤꯁꯦ ꯃꯥꯒꯤ ꯑꯣꯔꯤꯖꯤꯅꯦꯜ ꯅꯝꯕꯔꯁꯦ ꯀꯌꯥꯅꯣ? 1 ꯕꯥꯏ 4, ꯔꯨꯠ 1 ꯕꯥꯏ 4 ꯅꯠꯇ꯭ꯔꯣ? ꯔꯨꯠ 1 ꯕꯥꯏ 4ꯁꯦ ꯃꯁꯤꯅ ꯑꯟꯁꯔ ꯑꯣꯏꯔꯦꯕ꯫ ꯃꯌꯥꯝ ꯒ꯭ꯌꯥꯟ ꯇꯥꯕ꯭ꯔꯥ? ꯁꯦ ꯁꯨꯃꯥꯏꯅ ꯇꯧꯒꯗꯕ꯫ ꯑꯗꯨ ꯁꯤ ꯅꯠꯇꯕꯤꯗ ꯑꯇꯣꯞꯄ ꯃꯦꯊꯠ ꯑꯃꯁꯨ ꯇꯧꯕ ꯌꯥꯅꯤ꯫ ꯑꯇꯣꯞꯄ ꯃꯦꯊꯠꯇꯨꯅ ꯀꯔꯤ ꯍꯥꯏ? ꯋꯥꯔ ꯃꯦꯊꯠ ꯍꯥꯏꯅ ꯍꯥꯏꯔꯦ, ꯂꯥꯟ ꯊꯦꯡꯅꯍꯟꯕꯀꯣ꯫ ꯑꯇꯣꯞꯄ ꯃꯦꯊꯠꯇꯨꯅ ꯂꯥꯟ ꯊꯦꯡꯅꯍꯟꯕ ꯃꯦꯊꯠ ꯍꯥꯏꯔꯦ꯫ ꯀꯃꯥꯏꯅ ꯇꯧꯅꯤ ꯍꯥꯏꯕꯗꯣ ꯃꯗꯨꯁꯨ ꯌꯦꯡꯉꯣ, ꯑꯩ ꯍꯥꯏꯔꯝꯒꯦ꯫ ꯔꯨꯠꯁꯦ ꯁ꯭ꯀ꯭ꯋꯥꯔ ꯔꯨꯠꯇꯤ ꯂꯧꯊꯣꯛꯈ꯭ꯔꯅꯤ, 1 ꯕꯥꯏ 2 ꯂꯩꯔꯦ, 1 ꯕꯥꯏ 3 ꯂꯩꯔꯦ, 1 ꯕꯥꯏ 4 ꯂꯩꯔꯦ, ꯑꯗꯒꯤ 2 ꯕꯥꯏ 3 ꯂꯩꯔꯦ꯫ ꯁꯤꯒ ꯑꯩꯈꯣꯏꯅ ꯇꯧꯗꯧꯔꯤꯁꯦ ꯂꯥꯟ ꯊꯦꯡꯅꯍꯜꯂꯣ, ꯑꯅꯤꯁꯤ ꯈꯠꯅꯍꯜꯂꯣꯕꯀꯣ꯫ ꯁꯤꯒꯤꯁꯦ ꯊꯤꯔꯨꯔꯅꯨ, ꯁꯣꯝꯒꯤꯁꯦ ꯑꯅꯤꯁꯤ ꯊꯦꯡꯅꯍꯜꯂꯒꯦ, ꯁꯣꯝꯒꯤꯁꯦ ꯑꯅꯤ ꯂꯥꯟ ꯊꯦꯡꯅꯍꯜꯂꯒꯦ꯫ ꯀꯃꯥꯏꯅ ꯊꯦꯡꯅꯅꯤ? ꯁꯨꯃꯥꯏꯅ ꯁꯣꯝꯗꯒꯤ ꯀ꯭ꯔꯣꯁ ꯃꯜꯇꯤꯄ꯭ꯂꯤꯀꯦꯁꯟ ꯑꯍꯨꯝ ꯑꯃ, ꯑꯍꯨꯝ ꯂꯩꯔꯦ꯫ ꯁꯤꯅ ꯁꯨꯃꯥꯏꯅ ꯑꯍꯥꯟꯕ ꯇꯧꯒꯗꯕ, ꯃꯊꯪꯗꯅ ꯑꯅꯤ ꯑꯃ, ꯑꯅꯤ꯫ ꯒ꯭ꯌꯥꯟ ꯇꯥꯔꯕ? ꯍꯧꯖꯤꯛ ꯑꯗꯨ ꯑꯣꯏꯗꯤ ꯑꯩꯈꯣꯏ ꯌꯦꯡꯉꯨ, ꯁꯤꯒ ꯑꯩꯈꯣꯏꯅ ꯄꯨꯊꯣꯛꯇꯧꯔꯤꯁꯤ ꯁ꯭ꯃꯣꯂꯦꯁꯅꯦꯕ꯫ ꯁ꯭ꯃꯣꯂꯦꯁ ꯑꯣꯏꯕ ꯇꯥꯔꯒꯗꯤ ꯁꯤ ꯃꯁꯤꯡ ꯑꯅꯤꯁꯤꯒ ꯀꯔꯝꯕ ꯃꯁꯤꯡꯅ ꯍꯦꯟꯅ ꯄꯤꯛꯏ? ꯑꯗꯨꯒꯤꯗꯣ ꯑꯄꯤꯛꯄꯗꯨ ꯂꯧꯒꯅꯤ, ꯑꯗꯨꯒ ꯑꯆꯧꯕꯗꯣ ꯑꯗꯨꯒꯤꯗꯣ ꯏꯂꯤꯃꯤꯅꯦꯠ ꯇꯧꯈ꯭ꯔꯅꯤ꯫ ꯑꯗꯨ ꯑꯣꯏꯗꯤ ꯑꯄꯤꯛꯄ ꯃꯁꯤꯡꯁꯦ 2 ꯅꯠꯇ꯭ꯔꯣ? 2 ꯑꯣꯏꯔꯦꯕ꯫ ꯑꯗꯨ ꯑꯣꯏꯗꯤ ꯁꯤ ꯀꯌꯥ ꯑꯣꯏꯔꯅꯤ? 1 ꯕꯥꯏ 3ꯁꯤ ꯂꯧꯔꯅꯤ, 1 ꯕꯥꯏ 2ꯁꯤ ꯃꯊꯧ ꯇꯥꯗ꯭ꯔꯦ꯫ ꯑꯗꯣ ꯅꯈꯣꯏꯅ ꯁꯤꯒ ꯈꯪꯒꯗꯕ ꯑꯃꯅ, ꯀꯔꯤꯒꯨꯝꯕ ꯁ꯭ꯃꯣꯂꯦꯁꯀꯤ ꯃꯐꯝꯗ ꯒ꯭ꯔꯦꯇꯦꯁ ꯍꯥꯏꯔꯝꯃꯒꯗꯤ ꯑꯆꯧꯕ ꯃꯁꯤꯡ ꯂꯧꯔꯒ ꯑꯄꯤꯛꯄꯁꯦ ꯏꯂꯤꯃꯤꯅꯦꯠ ꯇꯧꯈꯤꯅꯤ꯫ ꯑꯗꯨ ꯃꯊꯪꯗ ꯌꯦꯡꯉꯨ, ꯁꯣꯝꯗꯁꯨ ꯑꯃꯨꯛ ꯑꯍꯨꯝ ꯑꯃ ꯑꯍꯨꯝ ꯂꯩꯔꯦ, ꯃꯊꯪꯗ ꯃꯔꯤ ꯑꯅꯤ ꯅꯤꯄꯥꯟ ꯂꯩꯔꯕ꯫ ꯑꯗꯨꯑꯣꯏꯗꯤ ꯁꯤꯒ ꯑꯄꯤꯛꯄ ꯃꯁꯤꯡꯁꯤ ꯀꯔꯝꯕꯅꯣ? 3ꯅꯦꯕꯀꯣ, 3ꯅꯤ꯫ ꯑꯗꯨꯅ ꯁꯤꯁꯨ ꯂꯧꯔꯔꯣꯏ, ꯁꯣꯝꯒꯤꯁꯦ 3 ꯂꯧꯔꯅꯤ, 8ꯁꯤ ꯂꯧꯔꯔꯣꯏ꯫ 8 ꯂꯧꯔꯔꯣꯏ ꯃꯤꯟꯁ ꯀꯩꯅꯣ? 2 ꯕꯥꯏ 3ꯁꯦ ꯑꯩꯈꯣꯏ ꯂꯧꯔꯔꯣꯏ꯫ ꯒ꯭ꯌꯥꯟ ꯇꯥꯕ꯭ꯔꯣ ꯃꯌꯥꯝ? ꯑꯗꯩ ꯁꯤꯒ ꯀꯅꯥ ꯂꯦꯝꯍꯧꯔꯤ ꯍꯧꯖꯤꯛ? ꯂꯦꯝꯍꯧꯔꯤꯁꯤ ꯀꯅꯥꯅꯣ? 1 ꯕꯥꯏ 3ꯒ 1 ꯕꯥꯏ 4ꯒ ꯑꯅꯤꯁꯤ ꯑꯃꯨꯛ ꯂꯥꯟ ꯊꯦꯡꯅꯍꯜꯂꯁꯤ, ꯌꯨꯀ꯭ꯔꯦꯟꯒ ꯔꯁꯤꯌꯥꯒ ꯇꯧꯕ ꯑꯗꯨꯃꯥꯏꯅ꯫ ꯁꯤ ꯌꯦꯡꯉꯨ, ꯃꯔꯤ ꯑꯃ ꯃꯔꯤ ꯂꯩꯔꯕ? ꯌꯦꯁ꯫ ꯃꯊꯪꯗ ꯑꯍꯨꯝ ꯑꯃ ꯑꯍꯨꯝ ꯂꯩꯔꯦ꯫ ꯑꯗꯨ ꯀꯅꯥꯅ ꯍꯦꯟꯅ ꯄꯤꯛꯏ ꯑꯅꯤꯁꯤꯒ? ꯃꯔꯤꯒ ꯑꯍꯨꯝꯒ ꯀꯅꯥꯅ? ꯑꯍꯨꯝꯅ ꯍꯦꯟꯅ ꯄꯤꯛꯏꯗꯅ꯫ ꯑꯗꯨ ꯑꯍꯨꯝꯒꯤ ꯃꯄꯥꯁꯤ ꯀꯅꯥꯅꯣ? ꯁꯤ ꯅꯠꯇ꯭ꯔꯣ 1 ꯕꯥꯏ 4? ꯃꯔꯝ ꯑꯗꯨꯅ ꯑꯟꯁꯔꯁꯦ 1 ꯕꯥꯏ 4, ꯁ꯭ꯀ꯭ꯋꯥꯔ ꯔꯨꯠ 1 ꯕꯥꯏ 4ꯁꯦ ꯃꯁꯤꯅ ꯑꯟꯁꯔ ꯑꯣꯏꯒꯅꯦꯕ꯫ ꯒ꯭ꯌꯥꯟ ꯇꯥꯔꯕ ꯃꯌꯥꯝ? ꯁꯨꯃꯥꯏꯅꯁꯨ ꯅꯪ ꯇꯧꯕ ꯌꯥꯅꯤ꯫ ꯑꯗꯨ ꯁꯤꯗꯤ ꯚꯦꯂꯨꯁꯦ ꯄꯤꯛꯄꯒꯤꯅꯤ꯫ ꯅꯪ ꯁꯨꯃꯥꯏꯅ ꯉꯁꯥꯏ ꯗꯦꯁꯤꯃꯦꯜꯗ ꯄꯨꯊꯣꯛꯏꯗꯣ ꯑꯇꯣꯞꯄ ꯁꯨꯃꯥꯏꯅ ꯄꯤꯔꯝꯕ ꯇꯥꯔꯒꯁꯨ, ꯍꯣꯏ, ꯄꯨꯊꯣꯛꯄꯕꯨꯗꯤ ꯌꯥꯅꯤ꯫ 2 ꯕꯥꯏ 7 ꯍꯥꯏꯔꯣ, 3 ꯕꯥꯏ 5 ꯍꯥꯏꯔꯣ, 4 ꯕꯥꯏ 9 ꯁꯨꯃꯥꯏꯅ ꯄꯤꯔꯛꯄ ꯇꯥꯔꯒꯁꯨ ꯅꯪ ꯁꯤ ꯁꯨꯃꯥꯏꯅ ꯄꯨꯊꯣꯛꯄ ꯌꯥꯅꯤ꯫ ꯁꯤ ꯑꯦꯅꯤ ꯅꯝꯕꯔ ꯄꯤꯔꯛꯄ ꯇꯥꯔꯕ ꯁꯤꯒꯤ ꯃꯦꯊꯠꯁꯦ, ꯋꯥꯔ ꯃꯦꯊꯠꯁꯦ ꯁꯤꯒ ꯅꯪ ꯄꯨꯊꯣꯛꯄ ꯌꯥꯒꯅꯤ꯫ ꯑꯗꯣ ꯚꯤꯗꯤꯑꯣꯁꯤ ꯅꯈꯣꯏꯅ ꯈꯔ ꯁꯤꯌꯥꯔ ꯇꯧꯊꯣꯛꯎ꯫ ꯀꯔꯤꯒꯤꯅꯣ ꯍꯥꯏꯕꯗꯤ ꯅꯈꯣꯏꯒꯤꯗꯃꯛꯇ ꯀꯥꯟꯅ ꯀꯥꯟꯅꯕ ꯚꯤꯗꯤꯑꯣ ꯍꯧꯖꯤꯛ ꯆꯦꯞꯇꯔ ꯋꯥꯏꯁ ꯑꯁꯥꯝ GKꯒꯤꯕꯨ ꯑꯣꯏꯒꯦꯔꯥ, Indian GK, reasoning, maths, English, A to Z ꯂꯣꯏꯅ ꯌꯨꯇꯨꯕꯇ ꯂꯥꯏꯚ ꯀ꯭ꯂꯥꯁ ꯇꯧꯕ ꯍꯧꯔꯒꯦꯅ ꯈꯜꯂꯤ꯫ ꯑꯗꯨ ꯀꯔꯤ ꯇꯧꯕꯇꯕꯨ ꯅꯈꯣꯏꯒꯤ ꯁꯄꯣꯔꯠ ꯃꯊꯧ ꯇꯥꯏ꯫ ꯑꯩꯒꯤ ꯃꯁꯤꯒꯤ ꯍꯧꯖꯤꯛꯀꯤ ꯚꯤꯗꯤꯑꯣꯁꯦ ꯁꯤꯒ ꯑꯔꯤꯛꯄꯗ ꯀꯃꯦꯟ ꯃꯤ 200ꯅ ꯀꯃꯦꯟ ꯄꯤꯔꯛꯄ ꯇꯥꯔꯒꯗꯤ, ꯑꯗꯨꯒ ꯂꯥꯏꯚ ꯀ꯭ꯂꯥꯁ ꯃꯤꯅꯤꯃꯝ ꯃꯤ 100 ꯍꯦꯟꯅ ꯃꯤ ꯂꯥꯏꯚ ꯀ꯭ꯂꯥꯁ ꯂꯥꯛꯄ ꯇꯥꯔꯒꯗꯤ ꯑꯩ ꯁꯣꯏꯗꯅ ꯂꯥꯏꯚ ꯀ꯭ꯂꯥꯁ ꯍꯧꯒꯅꯤ꯫ ꯅꯨꯃꯤꯠ ꯅꯤꯅꯤ ꯍꯨꯝꯅꯤ ꯃꯇꯝ ꯄꯤꯔꯤ꯫ ꯅꯈꯣꯏꯅ ꯚꯤꯗꯤꯑꯣ ꯑꯁꯤ ꯁꯤꯟꯕ ꯊꯨꯡꯅ ꯑꯁꯥꯝꯗ ꯂꯩꯔꯤꯕ ꯍꯥꯏꯂꯥꯀꯟꯗꯤꯗꯁꯨ ꯂꯩ, ꯀꯔꯤꯝꯒꯟꯖ, ꯒꯨꯋꯥꯍꯥꯇꯤ, ꯕꯗꯔꯄꯨꯔ, ꯃꯐꯝ ꯈꯨꯗꯤꯡꯃꯛꯇ ꯂꯩꯌꯦꯕ, ꯂꯈꯤꯄꯨꯔ ꯑꯦꯔꯤꯌꯥ ꯂꯩꯔꯤ, ꯐꯨꯂꯣꯔꯇꯣꯜꯗꯁꯨ ꯂꯩꯔꯤ, ꯃꯌꯥꯝ ꯍꯥꯏꯗꯤ ꯃꯤꯇꯩ ꯄꯥꯉꯟ, ꯃꯤꯇꯩ ꯃꯌꯥꯝ ꯑꯃ ꯂꯩꯇꯕ ꯅꯠꯇꯦ, ꯂꯩꯌꯦꯕꯀꯣ꯫ ꯑꯗꯨ ꯅꯈꯣꯏꯅ ꯈꯨꯗꯤꯡꯃꯛꯇ ꯌꯧꯍꯟꯕ ꯇꯥꯏ꯫ ꯁꯤꯌꯥꯔ ꯇꯧꯊꯣꯛꯄ, ꯐꯦꯁꯕꯨꯛꯇ, ꯏꯟꯁꯇꯥꯒ꯭ꯔꯥꯝꯗ, ꯋꯥꯠꯁꯑꯦꯞ ꯒ꯭ꯔꯨꯞ ꯃꯌꯥꯝ ꯑꯃ ꯂꯩꯔꯝꯒꯅꯤ ꯁ꯭ꯇꯗꯤꯒꯤ, ꯑꯗꯨꯁꯤꯡꯗꯨꯒ ꯅꯈꯣꯏꯅ ꯈꯔ ꯁꯤꯌꯥꯔ ꯇꯧꯔꯣ꯫ ꯃꯊꯪꯒꯤ ꯀꯣꯏꯁꯟ ꯑꯃꯨꯛ ꯌꯦꯡꯁꯤ꯫ ꯁꯤ ꯀꯣꯏꯁꯟꯁꯤꯅ ꯀꯔꯤꯗꯒꯤꯅꯣ ꯍꯥꯏꯕꯗ, ꯑꯦꯜꯖꯦꯕ꯭ꯔꯥ ꯍꯥꯏꯔꯤꯗꯣ ꯑꯦꯜꯖꯦꯕ꯭ꯔꯥꯒꯤ ꯕꯦꯁꯤꯛ ꯀꯣꯏꯁꯟꯅꯦꯕꯀꯣ, ꯕꯦꯁꯤꯛ ꯀꯣꯏꯁꯟ꯫ SSC CGLꯒꯤ ꯂꯦꯚꯦꯜꯒꯤ ꯀꯣꯏꯁꯟ ꯅꯠꯇꯦ, basic question. X equal to root 3 ꯍꯥꯏꯕ꯫ ꯑꯩꯈꯣꯏꯅ ꯁꯤꯒ ꯄꯨꯊꯣꯛ ꯍꯥꯏꯔꯤꯁꯤ ꯀꯩꯅꯣ? X to the power 4ꯅꯦꯕ꯫ X to the power 4 ꯀꯃꯥꯏꯅ ꯂꯥꯛꯀꯅꯤ? Xꯇꯒꯤ ꯑꯩꯈꯣꯏꯁꯦ ꯀꯔꯤ ꯂꯧꯅꯤ? X square ꯁꯥꯗꯣꯛꯑꯕ꯫ X square ꯑꯣꯏꯔꯗꯤ ꯁꯤ ꯀꯔꯤ ꯑꯣꯏꯔꯦ? ꯔꯨꯠ 3 ꯍꯣꯜ ꯁ꯭ꯀ꯭ꯋꯥꯔ ꯑꯣꯏꯔꯅꯤ꯫ ꯔꯨꯠ 3 ꯍꯥꯏ ꯍꯣꯜ ꯁ꯭ꯀ꯭ꯋꯥꯔ ꯍꯥꯏꯁꯤ ꯀꯩꯅꯣ? ꯁꯤꯒ ꯈꯪꯗꯕ ꯃꯌꯥꯝ ꯑꯃꯁꯨ ꯌꯥꯎꯔꯝꯒꯅꯦꯕ꯫ ꯔꯨꯠ ꯑꯅꯤꯁꯦ, ꯃꯥꯟꯅꯕ ꯔꯨꯠ ꯑꯅꯤꯁꯦ ꯄꯨꯟꯅꯕ ꯇꯥꯔꯕꯀꯣ꯫ ꯑꯩꯅ ꯁꯄꯣꯁ ꯍꯥꯏꯔꯣ, ꯁꯤꯒ 5 ꯍꯥꯏꯔꯣ, ꯁꯤꯒꯁꯨ 5 ꯍꯥꯏꯔꯣꯕ꯫ ꯑꯗꯨ ꯑꯣꯏꯗꯤ ꯃꯁꯤꯒꯤ ꯑꯟꯁꯔ ꯀꯔꯤ ꯑꯣꯏꯅꯤ? ꯔꯨꯠ ꯌꯥꯎꯗꯕꯤꯗ ꯅꯝꯕꯔꯗꯨ ꯑꯣꯏꯒꯅꯦꯕ, ꯔꯨꯠ ꯌꯥꯎꯗꯕꯤꯗ ꯅꯝꯕꯔ꯫ ꯃꯔꯝ ꯑꯗꯨꯅ ꯁꯤꯁꯨ ꯔꯨꯠ 3 ꯍꯣꯜ ꯁ꯭ꯀ꯭ꯋꯥꯔ ꯍꯥꯏꯁꯦ ꯈꯪꯗꯕ ꯃꯤꯅ ꯀꯩꯗꯧꯏ? 3 ꯁ꯭ꯀ꯭ꯋꯥꯔꯁꯦ ꯈꯪꯗꯕ ꯃꯤꯅ ꯀꯔꯤ ꯍꯥꯏ ꯈꯪꯕ꯭ꯔꯥ? 3 2 6 ꯍꯥꯏꯅ ꯍꯥꯏ, ꯅꯠꯇꯦꯕ꯫ 3 ꯁ꯭ꯀ꯭ꯋꯥꯔ ꯍꯥꯏꯕꯗꯤ 3ꯁꯦ ꯑꯅꯤꯔꯛ ꯏꯕ ꯑꯗꯣ ꯃꯗꯨꯕꯨ ꯁ꯭ꯀ꯭ꯋꯥꯔ ꯀꯧꯋꯦꯕ꯫ 3 ꯀ꯭ꯌꯨꯕ ꯍꯥꯏꯕꯗꯤ ꯀꯔꯤꯅꯣ? 3ꯁꯦ ꯑꯍꯨꯝꯂꯛ ꯏꯕ꯫ ꯃꯊꯛ ꯃꯈꯥꯒꯤ ꯃꯁꯤꯡꯁꯦ 3 ꯇꯨ the power 2, 3 ꯁ꯭ꯀ꯭ꯋꯥꯔꯅꯦꯕ, ꯍꯥꯏꯗꯤ 3ꯁꯦ ꯑꯅꯤꯔꯛ ꯏꯌꯨ ꯍꯥꯏꯕ꯫ 3 ꯀ꯭ꯌꯨꯕ ꯍꯥꯏꯕꯗꯤ 3 ꯇꯨ the power 3ꯁꯦ, 3ꯁꯦ ꯑꯍꯨꯝꯂꯛ ꯏꯌꯨ ꯍꯥꯏꯕꯅꯦꯕꯀꯣ꯫ ꯔꯨꯠ 3ꯁꯦ ꯑꯅꯤꯔꯛ ꯄꯨꯔꯤꯔꯒꯗꯤ ꯀꯔꯤ ꯑꯣꯏꯒꯅꯤ? 3 ꯑꯣꯏꯔꯅꯦꯕ꯫ ꯃꯊꯪ ꯑꯩꯈꯣꯏ ꯀꯔꯤ ꯃꯊꯧ ꯇꯥꯏ? X to the power 4꯫ X to the power 4 ꯐꯪꯕꯒꯤ ꯁꯤ ꯏꯕ ꯌꯥꯕ, ꯌꯥꯗ꯭ꯔꯁꯨ, ꯏꯗ꯭ꯔꯁꯨ ꯌꯥꯕ ꯄꯣꯠꯅꯤ꯫ ꯁꯤ ꯁ꯭ꯀ꯭ꯋꯥꯔ ꯂꯧꯊꯣꯛꯑꯣ, ꯑꯗꯣ ꯁꯤꯁꯨ ꯀꯔꯤ ꯑꯣꯏꯅꯤ? ꯁ꯭ꯀ꯭ꯋꯥꯔ ꯂꯧꯊꯣꯛꯑꯣ, 3 ꯁ꯭ꯀ꯭ꯋꯥꯔꯁꯤ ꯀꯌꯥ ꯑꯣꯏꯔꯦ? 9 ꯑꯣꯏꯔꯦꯕꯀꯣ꯫ ꯑꯗꯨꯗꯤ ꯍꯧꯖꯤꯛꯁꯤ ꯀꯔꯤ ꯑꯣꯏꯔꯦ? ꯁꯤꯁꯦ x two the power 4 ꯑꯣꯏꯔꯕ? X to the power 4 equal to 9 ꯑꯣꯏꯔꯦ꯫ ꯑꯗꯣ ꯁꯤꯒꯤꯁꯦ ꯁꯨꯝ ꯋꯥꯈꯜꯅ ꯁꯥꯗꯣꯛꯄ ꯌꯥꯕ ꯄꯣꯠꯅꯤ, ꯏꯗ꯭ꯔꯁꯨ ꯌꯥꯏ꯫ ꯍꯧꯖꯤꯛ ꯁꯤꯒꯤ ꯚꯦꯂꯨ ꯀꯔꯤ ꯑꯣꯏꯒꯅꯤ? X to the power 4 means 9, 1 by x to the power 4 means 1 by 9꯫ ꯃꯁꯤꯡ ꯑꯃ ꯁꯨꯃꯥꯏꯅ ꯀꯔꯤꯒꯨꯝꯕ ꯄꯤꯕ ꯇꯥꯔꯕ, ꯁꯤꯒ ꯃꯈꯥꯗ ꯌꯥꯎꯗ꯭ꯔꯕ, ꯑꯗꯨꯑꯣꯏꯗꯤ ꯃꯁꯤꯒꯤ ꯑꯟꯁꯔ ꯀꯔꯤ ꯑꯣꯏꯒꯅꯤ? 9, 1 ꯕꯥꯏ 9 ꯑꯣꯏꯒꯅꯤ꯫ ꯁꯨꯃꯥꯏꯅ ꯑꯩꯅ ꯍꯥꯏꯔꯣ, ꯁꯄꯣꯁ 2 ꯄ꯭ꯂꯁ 2 ꯕꯥꯏ 5 ꯍꯥꯏꯔꯣꯕꯀꯣ, ꯃꯁꯤꯒꯤ ꯑꯟꯁꯔ ꯀꯔꯤ ꯑꯣꯏꯅꯤ? 2 ꯏꯟꯇꯨ 2 ꯕꯥꯏ 5 ꯑꯣꯏꯒꯅꯤ꯫ ꯀꯔꯤ ꯀꯃꯥꯏꯅꯣ ꯑꯣꯏꯔꯤꯁꯤ ꯌꯦꯡꯉꯨ, ꯁꯤ ꯁꯣꯜꯕ ꯇꯧꯔꯁꯨ ꯁꯦꯝ ꯊꯣꯛꯀꯅꯦꯕꯀꯣ꯫ 5 ꯃꯈꯥꯗ ꯂꯩꯔꯦ, LCM ꯂꯧꯔꯒ 5 2 10 ꯂꯩꯔꯦ꯫ ꯃꯊꯪꯗ 5ꯅ 5ꯗ ꯑꯃꯨꯔꯛ 12 ꯂꯩꯔꯕꯁꯦ, 12 ꯕꯥꯏ 5 ꯂꯩꯔꯕ, ꯌꯦꯁ, 12 ꯕꯥꯏ 5 ꯂꯩꯔꯦ꯫ ꯑꯗꯨꯗꯤ ꯁꯦ 5 2 10, 2 ꯂꯦꯝꯃꯦ꯫ ꯆꯞ ꯃꯥꯟꯅ ꯊꯣꯛꯇ꯭ꯔꯣ? ꯁꯤ ꯃꯇꯝ ꯃꯥꯡꯍꯜꯂꯒ ꯀꯔꯤ ꯀꯥꯟꯅꯩ? ꯀꯥꯟꯅꯗꯦꯕ꯫ ꯃꯔꯝ ꯑꯗꯨꯅ ꯑꯟꯁꯔꯁꯤ ꯀꯔꯤ ꯑꯣꯏꯒꯅꯤ? ꯑꯣꯞꯁꯟ ꯅꯝꯕꯔ Aꯁꯦ ꯃꯁꯤꯅ ꯑꯟꯁꯔ ꯑꯣꯏꯔꯦ, ꯏꯆꯤꯟ ꯏꯅꯥꯎ ꯃꯌꯥꯝꯁꯦ꯫ ꯒ꯭ꯌꯥꯟ ꯇꯥꯔꯕꯣ ꯃꯌꯥꯝ? ꯁꯨꯃꯥꯏꯅ ꯇꯧꯒꯗꯕ ꯁ꯭ꯃꯥꯔꯠ ꯑꯦꯄ꯭ꯔꯣꯆꯇ꯫ ꯃꯊꯪꯒꯤ ꯀꯣꯏꯁꯟ ꯌꯦꯡꯁꯤ꯫ ꯃꯊꯪꯒꯤ ꯀꯣꯏꯁꯟ ꯑꯁꯤꯅ ꯀꯔꯝꯕ ꯆꯦꯞꯇꯔꯗꯒꯤꯅꯣ ꯍꯥꯏꯕꯗ, ꯔꯦꯁꯤꯑꯣ ꯑꯦꯟ ꯄ꯭ꯔꯣꯄꯣꯔꯁꯟꯗꯒꯤꯅꯦꯕꯀꯣ꯫ ꯔꯦꯁꯤꯑꯣ ꯑꯦꯟ ꯄ꯭ꯔꯣꯄꯣꯔꯁꯟ ꯍꯥꯏꯔꯤꯕ ꯆꯦꯞꯇꯔꯗꯣ ꯃꯗꯨꯗꯒꯤꯅꯤ꯫ ꯔꯦꯁꯤꯑꯣ ꯄ꯭ꯔꯣꯄꯣꯔꯁꯟꯗꯒꯤ ꯕꯦꯁꯤꯛ ꯀꯟꯁꯦꯞꯅꯤ ꯃꯁꯤꯒꯤꯁꯦ꯫ ꯍꯥꯏꯕꯗꯤ ꯃꯊꯛꯇ ꯌꯦꯡꯉꯨ, ꯃꯊꯛꯇ X, Y, Z ꯀꯧꯏ꯫ ꯍꯥꯏꯕꯗꯤ A, B, C, D, ꯑꯗꯒꯤ ꯁꯤ Z ꯐꯥꯎꯕꯁꯦ ꯀꯔꯤ ꯀꯧꯏ? ꯃꯁꯤꯕꯨ ꯑꯩꯈꯣꯏꯅ ꯚꯦꯔꯤꯑꯦꯕꯜ ꯀꯧꯏꯕ꯫ ꯚꯦꯔꯤꯑꯦꯕꯜ ꯍꯥꯏꯕꯗꯤ ꯍꯣꯡꯕ ꯅꯥꯏꯌꯦꯕ꯫ Xꯀꯤ ꯃꯐꯝꯗ A ꯂꯥꯛꯈꯤꯕ ꯌꯥꯏ, B ꯂꯥꯛꯄ ꯌꯥꯏ, C ꯂꯥꯛꯄ ꯌꯥꯏ꯫ ꯑꯗꯨꯒ ꯃꯈꯥꯗ ꯂꯩꯔꯤꯁꯤꯅ ꯀꯔꯤꯅꯣ? ꯅꯝꯕꯔ꯫ ꯅꯝꯕꯔꯁꯤ ꯀꯩꯅꯣ? ꯀꯣꯟꯁꯇꯦꯟꯅꯦꯕ꯫ ꯍꯥꯏꯕꯗꯤ ꯀꯔꯤꯅꯣ? ꯚꯦꯔꯤꯑꯦꯕꯜꯅ ꯃꯊꯛꯇ ꯂꯩꯔꯕ, ꯑꯩ ꯑꯃꯨꯛ ꯍꯟꯅ ꯏꯒꯦ ꯈꯪꯅꯕꯒꯤꯗꯃꯛꯇ, X by 3, Y by 4, ꯑꯗꯒꯤ Z by 7 ꯀꯣ꯫ ꯚꯦꯔꯤꯑꯦꯕꯜ ꯃꯊꯛꯇ ꯂꯩꯔꯕ, ꯑꯗꯨꯒ ꯅꯝꯕꯔꯅ ꯃꯈꯥꯗ ꯂꯩꯔꯕ, ꯑꯗꯨ ꯑꯣꯏꯔꯗꯤ Xꯀꯤ ꯚꯦꯂꯨꯁꯦ ꯃꯈꯥꯗ ꯂꯩꯔꯤꯁꯦ ꯁꯨꯝ ꯑꯣꯏꯅꯤ, Yꯒꯤ ꯚꯦꯂꯨ ꯃꯈꯥꯗ ꯂꯩꯔꯤꯁꯤ ꯑꯣꯏꯔꯦ, Zꯀꯤ ꯚꯦꯂꯨ ꯁꯨꯝ ꯑꯣꯏꯔꯦꯕ꯫ ꯑꯗꯨ ꯑꯣꯏꯔꯗꯤ ꯄꯨꯊꯣꯛ ꯍꯥꯏꯔꯤꯁꯦ ꯀꯩꯅꯣ? X plus Y plus Z ꯅꯠꯇ꯭ꯔꯣ? X ꯀꯌꯥꯅꯣ? 3ꯅꯤ꯫ X plus Y plus Z, 3 plus 4 plus 7 ꯀꯌꯥ ꯑꯣꯏꯔꯦꯁꯦ? 14 ꯂꯩꯔꯕ? ꯂꯩꯔꯦ꯫ ꯃꯊꯪꯗ 2Z, 2 into Z ꯀꯌꯥꯅꯣ? ꯁꯤꯒ 2Z ꯍꯥꯏꯗꯤ ꯀꯩꯅꯣ? 2ꯒ Zꯒ ꯍꯥꯏꯗꯤ 2ꯒ Z, Zꯀꯤ ꯚꯦꯂꯨ 7 ꯅꯠꯇ꯭ꯔꯣ? 2 7 ꯀꯌꯥ ꯑꯣꯏꯅꯤ? 14 ꯑꯣꯏꯔꯣ? 2Zꯀꯤ ꯚꯦꯂꯨ 14 ꯑꯣꯏꯔꯦ꯫ ꯑꯗꯣ 14ꯅ 14ꯗ ꯀꯌꯥꯔꯛ ꯆꯠꯂꯦ? ꯑꯃꯨꯔꯛ ꯆꯠꯂꯦꯕ꯫ ꯃꯔꯝ ꯑꯗꯨꯅ ꯅꯪꯒꯤ ꯑꯟꯁꯔꯁꯦ ꯀꯔꯤ ꯑꯣꯏꯔꯦ? ꯑꯣꯞꯁꯟ ꯅꯝꯕꯔ A, 1ꯁꯦ ꯃꯁꯤꯅ ꯑꯟꯁꯔ ꯑꯣꯏꯔꯦ꯫ ꯁꯤ ꯏꯔꯥꯏ ꯂꯥꯏꯕ ꯀꯣꯏꯁꯟꯅꯦꯕꯀꯣ꯫ ꯁꯤꯒ ꯃꯤ ꯈꯔꯅ ꯀꯩꯗꯧꯏ? K ꯂꯧꯔꯒ ꯇꯧꯋꯦꯕ꯫ ꯑꯗꯨꯗꯤ ꯑꯄꯪꯕ ꯃꯤꯒꯤ ꯊꯕꯛꯅꯦꯕ꯫ ꯑꯄꯪꯕ ꯃꯤꯗꯤ ꯑꯗꯨꯝ ꯂꯧꯔ ꯇꯧꯅꯦꯕ, ꯁꯥꯡꯅ ꯁꯥꯡꯅ, ꯍꯥꯏꯗꯤ ꯃꯇꯝ ꯃꯥꯡꯍꯟꯕ꯫ ꯑꯦꯛꯖꯥꯝ ꯍꯥꯏꯔꯤꯁꯤꯗꯤ ꯇꯥꯏꯝꯁꯦ ꯁꯦꯚ ꯇꯧꯕ ꯃꯊꯧ ꯇꯥꯏ꯫ ꯃꯊꯪꯒꯤ ꯀꯣꯏꯁꯟ ꯌꯦꯡꯉꯨ꯫ The sum of four consecutive alternate numbers is 64. The smallest number amongst them. ꯈꯪꯒꯗꯕ ꯑꯃꯅ, ꯀꯟꯖꯤꯀ꯭ꯌꯨꯇꯤꯚ ꯍꯥꯏꯕꯗꯤ ꯀꯔꯤꯅꯣ? ꯀꯟꯖꯤꯀ꯭ꯌꯨꯇꯤꯚ ꯍꯥꯏꯕꯗꯤ ꯊꯪꯅꯕ꯫ ꯏꯁꯝ ꯁꯝꯅ ꯍꯥꯏꯔꯒ, ꯁꯤꯔꯤꯌꯦꯜ ꯅꯝꯕꯔ ꯍꯥꯏꯅ ꯑꯩꯈꯣꯏꯅ ꯍꯥꯏꯕꯗꯣ, ꯁꯤꯔꯤꯌꯦꯜ ꯅꯝꯕꯔ ꯑꯩꯅ ꯍꯥꯏꯕ, ꯁꯄꯣꯁ 1, 2, 3, 4ꯁꯦ, 5, ꯍꯥ, ꯁꯤꯒꯤ ꯃꯊꯪ ꯃꯊꯪ ꯆꯠꯈꯤꯅꯦꯕꯀꯣ, ꯑꯥ ꯐꯥꯎꯕ ꯗꯣꯠ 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 ꯍꯥꯏꯅ꯫ ꯁꯤꯁꯨ ꯀꯟꯖꯤꯀ꯭ꯌꯨꯇꯤꯚ ꯅꯝꯕꯔꯅꯦꯕ꯫ ꯀꯟꯖꯤꯀ꯭ꯌꯨꯇꯤꯚꯁꯤꯒ ꯀꯔꯤꯅꯣ ꯁꯦ? ꯀꯟꯖꯤꯀ꯭ꯌꯨꯇꯤꯚ ꯅꯦꯆꯔꯦꯜ ꯅꯝꯕꯔꯅꯤ꯫ ꯃꯥꯅ ꯑꯃꯨꯛ ꯑꯣꯜꯇꯔꯅꯦꯠ ꯍꯥꯏꯔꯤꯕ ꯋꯥ ꯑꯃ ꯍꯥꯞꯆꯜꯂꯦꯕꯀꯣ꯫ ꯑꯣꯜꯇꯔꯅꯦꯠ ꯍꯥꯏꯕꯗꯤ ꯀꯔꯤꯅꯣ? ꯑꯩꯈꯣꯏꯅ ꯁ꯭ꯀꯨꯜ ꯇꯝꯂꯤꯉꯩ ꯃꯇꯝꯗ, ꯇ꯭ꯌꯨꯁꯟ ꯆꯠꯄ ꯃꯇꯝꯗ ꯑꯣꯜꯇꯔꯅꯦꯠ ꯀ꯭ꯂꯥꯁ ꯍꯥꯏꯅ ꯇꯧꯗ꯭ꯔꯣ? ꯅꯣꯡꯃ ꯂꯦꯞꯄꯤ ꯍꯥꯏꯕꯗꯤ ꯀꯔꯤꯅꯣ? ꯃꯟꯗꯦꯁꯦ ꯀ꯭ꯂꯥꯁ ꯇꯧꯔꯦ, ꯇ꯭ꯌꯨꯁꯗꯦ ꯂꯦꯞꯄꯅꯦꯕꯀꯣ꯫ ꯇ꯭ꯌꯨꯁꯗꯦꯁꯦ ꯑꯩꯈꯣꯏ ꯀ꯭ꯂꯥꯁ ꯀꯥꯔꯣꯏ꯫ ꯃꯊꯪ ꯀꯔꯤ ꯅꯨꯃꯤꯠ ꯆꯠꯀꯅꯤ? ꯋꯦꯗꯅꯁꯗꯦ ꯆꯠꯀꯅꯦꯕ꯫ ꯑꯗꯨꯃꯥꯏꯅ ꯀ꯭ꯂꯥꯁ ꯇꯧꯕꯗꯣ, ꯑꯗꯨꯕꯨ ꯑꯣꯜꯇꯔꯅꯦꯠ ꯀꯧꯏ꯫ ꯅꯝꯕꯔꯗꯁꯨ ꯁꯦꯝ ꯑꯗꯨꯃꯥꯏꯅ ꯂꯥꯛꯀꯅꯤ꯫ ꯋꯦꯗꯅꯁꯗꯦꯁꯦ ꯆꯠꯂꯦ, ꯑꯗꯨꯒꯤ ꯃꯇꯨꯡꯗ ꯊꯔꯁꯗꯦꯁꯦ ꯑꯩ ꯆꯠꯂꯔꯣꯏ꯫ ꯃꯊꯪꯗ ꯀꯔꯤ ꯅꯨꯃꯤꯠ ꯆꯠꯀꯅꯤ? ꯐ꯭ꯔꯥꯏꯗꯦ ꯆꯠꯀꯅꯦꯕꯀꯣ ꯃꯌꯥꯝ, ꯐ꯭ꯔꯥꯏꯗꯦ꯫ ꯑꯗꯨꯃꯥꯏꯅ ꯑꯩꯅ ꯃꯁꯤꯡꯗ ꯏꯕ ꯇꯥꯔꯒꯗꯤ, ꯑꯣꯜꯇꯔꯅꯦꯠ ꯅꯝꯕꯔ ꯍꯥꯏꯔꯒꯗꯤ 1 ꯏꯔꯦꯀꯣ꯫ 1ꯁꯦ ꯑꯩꯅ ꯅꯝꯕꯔ ꯑꯃꯅꯤ ꯂꯧꯔꯦ, 1ꯒꯤ ꯃꯇꯨꯡꯗ ꯑꯣꯜꯇꯔꯅꯦꯠ ꯍꯥꯏꯗꯤ ꯑꯃ ꯊꯥꯗꯣꯛꯄ ꯍꯥꯏꯕ, 2ꯁꯤ ꯊꯥꯗꯣꯛꯑꯅꯦꯕ, 2 ꯂꯧꯔꯔꯣꯏ꯫ ꯃꯊꯪ ꯀꯔꯤ ꯂꯥꯛꯀꯅꯤ? 3 ꯂꯥꯛꯀꯅꯦꯕ꯫ 3ꯒꯤ ꯃꯇꯨꯡꯗ ꯑꯃꯨꯛ 4ꯁꯤ ꯂꯧꯔꯔꯣꯏ, ꯑꯃ ꯊꯥꯗꯣꯛꯑꯅꯤ꯫ ꯑꯗꯨꯒꯤ ꯃꯇꯨꯡꯗ ꯀꯔꯤ ꯂꯥꯛꯀꯅꯤ? 5꯫ ꯁꯨꯃꯥꯏꯅ ꯁꯨꯝ ꯀꯟꯇꯤꯅ꯭ꯌꯨ ꯆꯠꯈꯤꯅꯤ꯫ ꯃꯁꯤꯅꯤ ꯀꯟꯖꯤꯀ꯭ꯌꯨꯇꯤꯚ ꯑꯣꯜꯇꯔꯅꯦꯠ, ꯀꯟꯖꯤꯀ꯭ꯌꯨꯇꯤꯚꯁꯨ ꯑꯣꯏꯕ ꯑꯗꯨꯒ ꯑꯣꯜꯇꯔꯅꯦꯠ ꯑꯃꯁꯨ ꯊꯥꯗꯣꯛꯄ, ꯊꯪꯅꯕ ꯃꯁꯤꯡꯁꯨ ꯑꯣꯏꯕ, ꯁꯤꯔꯤꯌꯦꯜ ꯅꯝꯕꯔꯁꯨ ꯑꯣꯏꯕ, ꯑꯗꯨꯒ ꯑꯃ ꯊꯥꯗꯣꯛꯄꯤ ꯑꯣꯏꯒꯗꯕ꯫ ꯒ꯭ꯌꯥꯟ ꯇꯥꯔꯕ ꯃꯌꯥꯝ? ꯑꯗꯩꯗꯤ ꯁꯤꯗꯤ ꯅꯈꯣꯏ ꯈꯪꯂꯕꯅꯤꯅ, ꯈꯪꯂꯝꯃꯅꯤ꯫ ꯁꯤ ꯑꯩ ꯃꯨꯊꯠꯂꯒꯦ꯫ ꯁꯤꯗ ꯀꯃꯥꯏꯅ ꯇꯧꯏ? ꯁꯤ X ꯂꯧꯔꯒ ꯇꯧꯔꯒꯗꯤ ꯑꯄꯪꯕ ꯃꯤꯒꯤ ꯊꯕꯛꯅꯤ, ꯗꯥꯏꯔꯦꯛ ꯑꯣꯞꯁꯟꯗꯒꯤ ꯇꯧꯅꯦꯕ꯫ ꯑꯩꯗꯤ ꯀꯃꯥꯏꯅ ꯇꯧꯅꯤ? ꯃꯁꯤꯡ ꯃꯔꯤꯒꯤ ꯀꯟꯖꯤꯀ꯭ꯌꯨꯇꯤꯚ ꯑꯣꯜꯇꯔꯅꯦꯠꯁꯦ ꯄ꯭ꯂꯁ ꯇꯧꯔꯒ 64 ꯑꯣꯏꯌꯦꯕ꯫ ꯃꯁꯤꯡ ꯃꯔꯤ ꯄ꯭ꯂꯁ ꯇꯧꯔꯒ ꯀꯌꯥ ꯑꯣꯏ? 64 ꯑꯣꯏ꯫ ꯃꯁꯤꯡ ꯃꯔꯤꯁꯤꯅ ꯄ꯭ꯂꯁ ꯇꯧꯔꯒ 64 ꯑꯣꯏ ꯍꯥꯏꯕ, ꯃꯁꯤꯡ ꯃꯔꯤꯅ ꯄꯨꯜꯂꯒ꯫ ꯑꯗꯨꯗꯤ ꯑꯄꯤꯛꯄ ꯃꯁꯤꯡꯗꯨ ꯄꯨꯊꯣꯛꯑꯦ꯫ ꯑꯩꯅ ꯀꯩꯗꯧꯅꯤ? ꯑꯄꯤꯛꯄ ꯃꯁꯤꯡꯁꯤ ꯑꯩ 13 ꯍꯥꯏꯅ ꯂꯧꯔꯦ꯫ ꯀꯔꯤꯒꯤꯅꯣ 13 ꯂꯧꯔꯤꯁꯦ? 11ꯗꯒꯤ ꯄꯨꯊꯣꯛꯄ ꯇꯥꯔꯒꯗꯤ 64 ꯌꯧꯔꯣꯏꯕ꯫ 16ꯁꯦ ꯀꯩꯗꯧꯉꯩꯗ ꯑꯣꯏꯕ ꯌꯥꯔꯣꯏꯕ꯫ 16ꯗꯒꯤ ꯑꯩꯅ 16 ꯏꯔꯗꯤ, 16ꯁꯦ ꯃꯔꯤꯗ ꯑꯣꯏꯔꯗꯤ ꯀꯌꯥ ꯑꯣꯏ? 64 ꯑꯣꯏꯌꯦꯕ꯫ ꯕꯠ 16ꯅ ꯍꯧꯔꯒꯗꯤ, ꯁ꯭ꯃꯣꯂꯦꯁꯁꯤ ꯑꯄꯤꯛꯄ ꯃꯁꯤꯡꯅ 16 ꯍꯧꯔꯒꯗꯤ, 16 ꯂꯩꯔꯦ, ꯃꯊꯪꯗ 18 ꯂꯥꯛꯀꯅꯤ, ꯃꯊꯪꯗ 20 ꯂꯥꯛꯀꯅꯤ, ꯃꯊꯪꯗ 22 ꯂꯥꯛꯀꯅꯤ꯫ ꯑꯗꯩ ꯁꯤꯗꯤ 64ꯗꯒꯤ ꯍꯦꯜꯂ ꯆꯠꯈ꯭ꯔꯦꯕꯀꯣ꯫ ꯃꯔꯝ ꯑꯗꯨꯅ 16ꯁꯨ ꯑꯣꯏꯔꯣꯏ, 9ꯁꯨ ꯑꯣꯏꯔꯣꯏ, ꯗꯥꯏꯔꯦꯛ ꯑꯟꯁꯔꯁꯦ 13 ꯑꯣꯏꯔꯅꯤ꯫ ꯁꯨꯃꯥꯏꯅꯁꯨ ꯅꯪ ꯄꯨꯊꯣꯛꯄ ꯌꯥꯏ꯫ ꯑꯗꯣ ꯁꯤꯗꯩ ꯈꯤꯇꯪꯒꯤ ꯀꯨꯞꯅ ꯄꯨꯊꯣꯛꯅꯤꯡꯉꯦ, ꯀꯨꯞꯅ ꯈꯪꯅꯤꯡꯕ ꯇꯥꯔꯒꯗꯤ ꯑꯩ 13ꯁꯦ ꯑꯟꯁꯔ ꯂꯧꯔꯒꯦ꯫ ꯑꯣꯞꯁꯟꯗꯩꯁꯨ ꯗꯥꯏꯔꯦꯛ ꯇꯧꯕ ꯌꯥꯏꯑꯕꯀꯣ꯫ ꯃꯥꯏꯟ ꯕ꯭ꯂꯣꯋꯤꯡ ꯀꯟꯁꯦꯞ ꯍꯥꯏꯗꯣ ꯈꯪꯕ꯭ꯔꯥ? ꯑꯗꯨꯅꯤꯁꯦ꯫ ꯍꯥꯏꯗꯤ ꯃꯥꯏꯟꯁꯦ ꯋꯥꯈꯜꯁꯤꯗ ꯁꯥꯟꯅꯕ ꯃꯊꯧ ꯇꯥꯏꯌꯦꯕ꯫ ꯋꯥꯈꯜꯗ ꯅꯪ ꯁꯥꯟꯅꯕ ꯍꯦꯜꯂꯤꯉꯩ ꯅꯪ ꯈꯪꯕ ꯍꯦꯟꯒꯅꯦꯕꯀꯣ꯫ ꯑꯗꯨ ꯀꯃꯥꯏꯅꯣ? ꯅꯪꯅ ꯄ꯭ꯔꯣꯕ꯭ꯂꯦꯝ ꯃꯌꯥꯝ ꯁꯣꯜꯕ ꯇꯧꯔꯛꯂꯕ, ꯕꯦꯁꯤꯛ ꯀꯟꯁꯦꯞ ꯐꯖꯅ ꯈꯪꯂꯕ, ꯑꯗꯨꯒꯤ ꯃꯇꯨꯡꯗꯅꯤ ꯃꯥꯏꯟꯗ ꯅꯪꯅ ꯁꯥꯟꯅꯕ ꯉꯝꯗꯧꯔꯤꯗꯣꯀꯣ꯫ ꯑꯗꯣ ꯍꯧꯖꯤꯛ ꯑꯩꯅ ꯁ꯭ꯃꯣꯂꯦꯁ ꯅꯝꯕꯔꯁꯦ 13 ꯂꯧꯔꯦ꯫ 13ꯒꯤ ꯃꯇꯨꯡꯗ ꯀꯅꯥ ꯂꯥꯛꯏ? 14ꯅꯦꯕꯀꯣ꯫ 14ꯁꯦ ꯑꯩꯈꯣꯏ ꯂꯧꯒꯗ꯭ꯔꯣ? ꯂꯧꯔꯣꯏ꯫ ꯀꯔꯤꯒꯤꯅꯣ? ꯃꯥꯁꯦ ꯀꯣꯟꯖꯤꯀ꯭ꯌꯨꯇꯤꯚ ꯑꯣꯜꯇꯔꯅꯦꯠꯅꯤ, 14 ꯂꯧꯔꯣꯏ꯫ ꯑꯗꯨꯗꯤ ꯀꯌꯥ ꯂꯥꯛꯀꯅꯤ? 15 ꯂꯥꯛꯀꯅꯤ꯫ 15ꯒꯤ ꯃꯇꯨꯡꯗ 16ꯁꯤ ꯂꯧꯒꯗ꯭ꯔꯣ? ꯂꯧꯔꯣꯏ꯫ ꯀꯌꯥ ꯂꯥꯛꯀꯅꯤ? 17꯫ ꯑꯃ ꯊꯥꯗꯣꯛꯑꯒ, 17ꯗꯒꯤ ꯑꯃ ꯊꯥꯗꯣꯛꯑꯣ, ꯑꯗꯨꯗꯤ ꯀꯌꯥ ꯑꯣꯏꯔꯦ? 18 ꯊꯥꯗꯣꯛꯑꯒ 19 ꯂꯥꯛꯑꯣꯏꯗ꯭ꯔꯣ? ꯁꯤꯒ 18 ꯂꯩꯅꯤ, 18ꯁꯦ ꯂꯧꯔꯣꯏꯕ꯫ ꯑꯗꯨꯗꯤ ꯃꯣꯏꯅ ꯍꯥꯏꯔꯤꯕ ꯁꯤ ꯃꯔꯤꯁꯦ ꯄ꯭ꯂꯁ ꯇꯧꯔꯒ 64 ꯑꯣꯏ ꯍꯥꯏ꯫ ꯑꯣꯏꯕ꯭ꯔꯥ ꯌꯦꯡꯁꯤ꯫ ꯌꯦꯡꯉꯨꯁꯦ꯫ 13ꯒ 17ꯒ ꯀꯌꯥ ꯑꯣꯏꯔꯦ? ꯄ꯭ꯂꯁ ꯇꯧꯔꯒ 30 ꯑꯣꯏꯕ꯭ꯔꯥ? ꯌꯦꯁ ꯑꯣꯏ꯫ ꯃꯊꯪꯗ 15ꯒ 19ꯒ ꯄ꯭ꯂꯁ ꯇꯧꯔꯒ ꯀꯌꯥ ꯑꯣꯏ? 34 ꯑꯣꯏꯕ꯭ꯔꯥ? ꯌꯦꯁ ꯑꯣꯏꯔꯦ꯫ ꯑꯗꯨꯗꯤ 34ꯒ 30ꯒꯁꯦ ꯄ꯭ꯂꯁ ꯇꯧꯔꯗꯤ ꯀꯌꯥ ꯑꯣꯏ? 64 ꯑꯣꯏꯔꯕ? ꯑꯣꯏꯔꯦ꯫ ꯑꯗꯨꯗꯤ ꯈ꯭ꯋꯥꯏꯗꯒꯤ ꯍꯦꯟꯅ ꯄꯤꯛꯄ ꯃꯁꯤꯡꯁꯤ ꯁ꯭ꯃꯣꯂꯦꯁ ꯁꯤꯒ ꯂꯩꯔꯦ꯫ ꯂꯥꯔꯖꯦꯁꯅ ꯀꯌꯥꯅꯣ? 19ꯁꯦ, ꯁꯤꯅ ꯂꯥꯔꯖꯦꯁ ꯅꯝꯕꯔ ꯑꯣꯏꯔꯦ꯫ ꯁꯤ ꯅꯠꯇꯕꯤꯗꯁꯨ ꯗꯥꯏꯔꯦꯛ ꯑꯣꯞꯁꯟꯗꯒꯤꯁꯨ ꯑꯩꯅ ꯉꯁꯥꯏ ꯅꯈꯣꯏꯗ ꯇꯧꯔꯤꯗꯣ ꯇꯧꯔꯒ ꯈꯪꯍꯜꯂꯤꯗꯣ ꯃꯗꯨꯅꯤ, ꯁꯨꯃꯥꯏꯅ ꯇꯧꯒꯗꯕ꯫ ꯑꯗꯣ ꯁꯤꯒ ꯀꯥꯡꯕꯨ ꯑꯃꯅ ꯀꯩꯗꯧꯏ? X plus 1 ꯂꯧꯔꯒꯦ, ꯑꯗꯩ 2 ꯊꯥꯗꯣꯛꯑꯒ X plus 3, ꯃꯊꯪꯗ ꯑꯃꯨꯛꯀ X plus 5, ꯃꯊꯪꯗ ꯑꯃꯨꯛꯀ X plus 7, ꯁꯤꯅ ꯄꯨꯜꯂꯒ 64 ꯑꯣꯏꯗꯧꯔꯤꯕ꯫ ꯑꯗꯨꯗꯤ ꯀꯥꯟꯅꯗ꯭ꯔꯦ ꯏꯕꯨꯡꯉꯣ ꯏꯕꯦꯝꯃꯁꯤꯡ꯫ ꯁꯨꯃꯥꯏꯅ ꯇꯧꯔꯒꯗꯤ ꯅꯪꯅ ꯑꯃ ꯇꯧꯔꯤꯉꯩꯗ, ꯁꯣꯔꯠ ꯇ꯭ꯔꯤꯛ ꯈꯪꯕ ꯃꯤꯗꯨꯅ ꯃꯉꯥ ꯇꯧꯔ ꯆꯠꯈ꯭ꯔꯅꯤ ꯑꯃ ꯈꯣꯠꯂꯤꯉꯩꯗ꯫ ꯁ꯭ꯀꯨꯜꯗ ꯇꯥꯛꯄ ꯑꯗꯨꯃꯥꯏꯅ, ꯁ꯭ꯀꯨꯜꯒꯤꯗꯨꯗꯤ ꯀꯔꯤꯅꯣ? ꯃꯥꯔꯛ ꯐꯪꯕꯒꯤꯗꯃꯛꯇꯅꯦꯕ꯫ ꯁꯤꯒꯗꯤ ꯃꯇꯝ ꯀꯟꯕ, ꯇꯥꯏꯝ ꯁꯦꯚꯤꯡꯅꯦꯕ꯫ ꯑꯦꯛꯖꯥꯝ ꯍꯥꯏꯔꯤꯁꯤꯗꯤ ꯇꯥꯏꯝ ꯁꯦꯚꯤꯡ꯫ ꯑꯗꯨ ꯅꯪ ꯈꯪꯕ ꯇꯥꯏ꯫ ꯃꯊꯪꯒꯤ ꯀꯣꯏꯁꯟ ꯌꯦꯡꯁꯤ꯫ Two numbers are in the ratio 2 ratio 3, ꯃꯁꯤꯡ ꯑꯅꯤ 2ꯒ 3ꯒꯅꯤ꯫ And the product of their LCM and HCF, ꯍꯥꯏꯕꯗꯤ HCFꯀ LCMꯒ ꯄꯨꯔꯤꯅꯕꯁꯦ ꯀꯌꯥ? 96 ꯑꯣꯏ ꯍꯥꯏꯔꯤꯕ꯫ The sum of the numbers, ꯍꯥꯏꯗꯤ ꯃꯁꯤꯡ ꯑꯅꯤꯗꯨꯒꯤ ꯁꯝ ꯀꯌꯥ ꯑꯣꯏꯒꯅꯤ? ꯒ꯭ꯌꯥꯟ ꯇꯥꯔꯕ ꯃꯌꯥꯝ? ꯑꯗꯨ ꯑꯣꯏꯗꯤ ꯁꯤꯒꯩ ꯑꯩꯅ ꯁꯤꯒ ꯈꯪꯅꯤꯡꯕꯗꯤꯀꯣ, ꯁꯤꯒ ꯈꯪꯅꯤꯡꯕ ꯋꯥ ꯑꯃꯈꯛ ꯂꯩꯌꯦꯕ꯫ ꯀꯔꯤꯅꯣ ꯍꯥꯏꯕꯗ ꯌꯦꯡꯉꯨ꯫ ꯁꯝ ꯃꯁꯤꯡ ꯑꯅꯤꯗꯨꯗꯤ ꯀꯔꯤꯅꯣ? 2ꯒ 3ꯒ ꯅꯠꯇ꯭ꯔꯣ? ꯑꯗꯩ 2ꯒ 3ꯒꯁꯤ ꯄ꯭ꯂꯁ ꯇꯧꯔꯗꯤ ꯀꯌꯥ ꯑꯣꯏꯅꯤ? 5 ꯑꯣꯏꯐꯝ ꯊꯣꯛꯄ꯭ꯔꯥ? ꯑꯗꯨꯗꯤ ꯑꯟꯁꯔ ꯂꯥꯛꯀꯗꯕꯗꯣ ꯀꯔꯤ ꯑꯣꯏꯒꯅꯤ? 5ꯀꯤ ꯗꯤꯚꯤꯖꯤꯕꯜ, 5ꯅ ꯌꯦꯟꯅꯕ ꯌꯥꯕ, 5ꯅ ꯄꯨꯔꯤꯕ ꯌꯥꯕ ꯑꯣꯏꯒꯅꯦꯕ꯫ ꯁꯤ 5ꯅ 8ꯇ ꯌꯥꯕ꯭ꯔꯥ? ꯌꯥꯗꯦ꯫ 5ꯅ 12ꯇ ꯌꯥꯕ꯭ꯔꯥ? ꯌꯥꯗꯦ꯫ 5ꯅ 36ꯇ ꯌꯥꯕ꯭ꯔꯥ? ꯌꯥꯗꯦ꯫ ꯃꯔꯝ ꯑꯗꯨꯅ ꯑꯟꯁꯔꯁꯦ ꯁꯤ 20ꯁꯤ ꯑꯟꯁꯔ ꯑꯣꯏꯔꯝꯒꯅꯤꯅ ꯈꯜꯂꯤ꯫ 20ꯁꯦ ꯑꯟꯁꯔ ꯑꯣꯏꯔꯝꯕ ꯌꯥꯏ꯫ 20 ꯑꯟꯁꯔ ꯑꯣꯏꯔꯝꯕ ꯌꯥꯏ, ꯅꯠꯇꯦ, ꯁꯤ ꯑꯟꯁꯔ 20 ꯑꯣꯏꯒꯅꯤ ꯑꯟꯁꯔ꯫ ꯌꯦꯡꯉꯁꯤ, ꯑꯗꯨꯕꯨ ꯑꯣꯏꯔꯁꯨꯀꯣ꯫ ꯆꯨꯝꯃꯦ, ꯑꯟꯁꯔ ꯀꯔꯤ ꯑꯣꯏꯒꯅꯤ? ꯑꯟꯁꯔꯁꯦ 20 ꯑꯣꯏꯔꯦ꯫ ꯃꯌꯥꯝ ꯒ꯭ꯌꯥꯟ ꯇꯥꯔꯕꯣ? ꯁꯤ ꯁꯦꯀꯦꯟ ꯀꯌꯥ ꯆꯪꯍꯧꯏꯁꯦ? ꯂꯣꯏꯔꯦꯗꯅ ꯁꯦ꯫ ꯑꯗꯣ ꯍꯧꯖꯤꯛ ꯁꯤꯒꯩ ꯈꯤꯇꯪ ꯀꯨꯞꯅ ꯈꯪꯅꯤꯡꯕ ꯇꯥꯔꯒꯗꯤ ꯑꯩꯈꯣꯏ ꯀꯔꯤ ꯈꯪꯉꯤ? ꯁꯤꯁꯨ HCF LCMꯗꯒꯤꯅꯦꯕ꯫ HCF into LCM equal to product of two numbers꯫ ꯁꯤꯗꯤ ꯃꯌꯥꯝ ꯈꯨꯗꯤꯡꯃꯛꯅ ꯈꯪꯉꯦꯕ꯫ ꯍꯥꯏꯕꯗꯤ ꯁꯤꯒꯩ ꯖꯣ ꯊꯣꯛꯄ ꯃꯁꯤꯡꯗꯨꯒ ꯑꯅꯤꯁꯤ ꯄꯨꯔꯤꯅꯔꯒ ꯊꯣꯛꯄ ꯃꯁꯤꯡꯗꯣ, ꯃꯗꯨꯒ ꯁꯤ ꯑꯅꯤꯁꯤ ꯄꯨꯔꯤꯅꯕ ꯃꯁꯤꯡꯁꯤꯒ ꯑꯅꯤꯁꯤ ꯆꯞ ꯃꯥꯟꯅꯩ꯫ ꯍꯥꯏꯗꯤ left hand side equal to right hand side ꯍꯥꯏꯕꯅꯦꯕ꯫ ꯒ꯭ꯌꯥꯟ ꯇꯥꯕ꯭ꯔꯥ ꯃꯌꯥꯝ? ꯑꯗꯨꯑꯣꯏꯗꯤ ꯑꯩꯈꯣꯏ ꯀꯃꯥꯏꯅ ꯇꯧꯅꯤ? ꯁꯤꯒ ꯄꯤꯔꯤꯁꯤꯒ ꯃꯁꯤꯡ ꯑꯅꯤꯗꯨ ꯀꯌꯥꯅꯣ? 2ꯒ 3ꯒꯅꯤ꯫ ꯑꯗꯨꯒ LCMꯒ HCFꯀ, HCF LCM ꯄꯨꯔꯤꯅꯕꯁꯤꯅ 96ꯅꯦꯕ꯫ ꯁꯤꯒ ꯃꯥꯅ ꯃꯁꯤꯡ ꯄꯤꯔꯤꯁꯤ ꯑꯃꯅ 2ꯅꯤ, ꯑꯃꯅ 3ꯅꯦꯕ꯫ ꯒ꯭ꯌꯥꯟ ꯇꯥꯔꯕꯣ? 2ꯒ 3ꯒꯅꯦꯕ꯫ ꯑꯗꯣ ꯅꯈꯣꯏꯅ ꯈꯪꯒꯗꯕ ꯑꯃꯅ ꯀꯔꯤꯅꯣ? ꯁꯤꯒ 2ꯒ 3ꯒꯁꯦ ꯍꯧꯖꯤꯛ ꯀꯌꯥ ꯑꯣꯏꯔꯦ? ꯁꯣꯝꯗꯗꯤ 96 ꯑꯣꯜꯔꯦꯗꯤ ꯊꯣꯛꯈ꯭ꯔꯦꯕ, ꯑꯗꯨ ꯁꯤꯒꯤ ꯑꯅꯤꯁꯦ 96 ꯊꯣꯛꯍꯟꯒꯗꯕ꯫ ꯒ꯭ꯌꯥꯟ ꯇꯥꯕ꯭ꯔꯥ? 96 ꯊꯣꯛꯍꯟꯕꯒꯤ ꯀꯩꯗꯧꯅꯤ ꯑꯩꯈꯣꯏ? 2ꯗ ꯃꯁꯤꯡ ꯑꯃ ꯄꯨꯔꯤꯅꯒꯅꯤ, ꯑꯗꯨꯒ 3ꯗꯁꯨ ꯃꯁꯤꯡ ꯑꯃ ꯄꯨꯔꯤꯅꯒꯅꯤ꯫ ꯕꯠ ꯄꯨꯔꯤꯅꯒꯗꯕ ꯃꯁꯤꯡꯗꯣ ꯆꯞ ꯃꯥꯟꯅꯕ ꯃꯁꯤꯡ ꯑꯣꯏꯒꯅꯦꯕ꯫ ꯁꯦꯝ ꯅꯝꯕꯔ ꯁꯤꯒꯁꯨ ꯁꯦꯝ ꯅꯝꯕꯔ ꯁꯤꯒ ꯖꯣ ꯄꯨꯔꯤꯕ ꯃꯁꯤꯡꯗꯣ ꯁꯤꯒꯁꯨ ꯁꯦꯝ ꯄꯨꯔꯤꯅꯗꯧꯔꯤꯕ꯫ ꯑꯗꯨ ꯑꯣꯏꯔꯗꯤ ꯍꯧꯖꯤꯛ 96 ꯂꯩꯔꯦ, ꯁꯣꯝꯗꯅ 6 ꯅꯠꯇ꯭ꯔꯣ? 96ꯇ 6ꯅ ꯌꯦꯟꯅꯔꯣ, ꯀꯌꯥ ꯆꯜꯂꯤ? 16 ꯅꯠꯇ꯭ꯔꯣ? ꯑꯗꯨ 16ꯁꯤ ꯁꯥꯗꯣꯛꯑꯣ, ꯆꯞ ꯃꯥꯟꯅꯕ ꯑꯣꯏꯕ ꯇꯥꯕ꯫ 16ꯁꯤ ꯁꯨꯃꯥꯏꯅ ꯁꯥꯗꯣꯛꯄ ꯌꯥꯏ, 16 ꯑꯃ 16, ꯃꯊꯪꯗ 2 ꯅꯤꯄꯥꯟ 16, 4 4 16꯫ ꯁꯣꯝꯗꯗꯤ ꯀꯩꯅꯣ ꯑꯩꯒꯤ ꯃꯊꯧ ꯇꯥꯔꯤꯁꯦ? ꯃꯥꯟꯅꯕ ꯃꯁꯤꯡ ꯑꯣꯏꯕ ꯇꯥꯕ꯫ ꯁꯤꯒꯁꯨ ꯁꯦꯝ, ꯁꯤꯒ ꯍꯥꯞꯄ ꯃꯁꯤꯡꯗꯣ ꯁꯦꯝ, ꯁꯤꯒꯁꯨ ꯍꯥꯞꯇꯧꯔꯤꯕ꯫ ꯑꯗꯨ ꯑꯣꯏꯔꯗꯤ ꯀꯌꯥ ꯍꯥꯞꯐꯝ ꯊꯣꯛꯏ? ꯃꯥꯟꯗꯧꯔꯤꯁꯦ ꯁꯤ ꯍꯥꯞꯄꯒ ꯅꯠꯇ꯭ꯔꯣ ꯃꯥꯟꯗꯧꯔꯤꯁꯦ? 4ꯒ 4ꯒ꯫ ꯑꯗꯨ ꯑꯣꯏꯔꯗꯤ ꯁꯤ ꯀꯌꯥ ꯑꯣꯏꯔꯅꯤ? 2 4 ꯅꯤꯄꯥꯟ ꯂꯩꯔꯕ꯫ ꯑꯗꯒꯤ ꯁꯣꯝꯗꯅ ꯑꯃ ꯀꯌꯥ ꯂꯩꯔꯦ? 3ꯒ 4ꯒ 12 ꯂꯩꯔꯕ꯫ ꯑꯗꯨꯗꯤ ꯁꯤꯒ ꯆꯞ ꯃꯥꯟꯅꯔꯕꯁꯦ, 4 4ꯁꯦ꯫ ꯑꯗꯩ ꯁꯤ ꯌꯦꯡꯉꯨ, 2 4 ꯅꯤꯄꯥꯟ, 3 4 12꯫ ꯁꯤ ꯅꯣꯏꯗ ꯇꯥꯛꯄꯒꯤ ꯁꯥꯡꯕꯒꯤ ꯋꯥꯅꯤ, ꯑꯩꯅ ꯇꯧꯔꯒꯗꯤ ꯁꯦꯀꯦꯟ 3 5ꯗ ꯂꯣꯏꯁꯤꯟꯒꯅꯦꯕꯀꯣ꯫ ꯑꯗꯩ ꯁꯤ ꯀꯌꯥ ꯑꯣꯏꯔꯦ? 12 ꯅꯤꯄꯥꯟ 96꯫ ꯁꯤꯁꯨ ꯃꯥꯟꯅꯔꯕ, left hand side equal to right hand side ꯑꯣꯏꯔꯦ꯫ ꯃꯁꯤꯡꯗꯨ ꯀꯌꯥ ꯑꯣꯏꯔꯦ? ꯃꯁꯤꯡ ꯑꯃꯅ 8 ꯑꯣꯏꯔꯦ, ꯃꯁꯤꯡ ꯑꯃꯅ 12 ꯑꯣꯏꯔꯦ꯫ ꯃꯁꯤꯡ ꯑꯅꯤꯗꯨꯒꯤ ꯁꯝ 8 ꯄ꯭ꯂꯁ 12 ꯀꯌꯥ ꯑꯣꯏꯔꯦ? 20 ꯑꯣꯏꯔꯕ꯫ 8 ꯄ꯭ꯂꯁ 12 ꯏꯀ꯭ꯋꯦꯜ ꯇꯨ 20 ꯑꯣꯏꯔꯦ꯫ ꯁꯤꯅ ꯑꯍꯥꯟꯕ ꯃꯦꯊꯗ ꯑꯣꯏꯔꯦ꯫ ꯁꯤ ꯅꯠꯇꯕꯤꯗ x ꯂꯧꯔꯒ ꯇꯧꯅꯤ ꯍꯥꯏꯔꯒꯁꯨ ꯈꯪꯕ ꯉꯝꯗꯕ ꯃꯌꯥꯝ ꯑꯃꯁꯨ ꯌꯥꯎꯔꯝꯒꯅꯤ, ꯀꯟꯁꯦꯞ ꯈꯪꯗꯕꯁꯤꯡꯀꯣ꯫ ꯀꯟꯁꯦꯞ ꯈꯪꯗ꯭ꯔꯒꯗꯤ ꯄ꯭ꯔꯣꯕ꯭ꯂꯦꯝ ꯇꯧꯕ ꯋꯥꯅꯤ꯫ x ꯂꯧꯔ ꯇꯧꯔꯒꯗꯤ ꯁꯦꯝ ꯐꯣꯔꯃꯨꯂꯥꯗꯤ ꯆꯞ ꯃꯥꯟꯅꯩꯑꯕ꯫ ꯃꯁꯤꯡꯗꯣ ꯀꯌꯥꯅꯣ? HCF into LCM 96 ꯑꯣꯏꯔꯦ꯫ ꯃꯁꯤꯡ ꯑꯃꯅ 2x ꯂꯧꯔꯦ, ꯃꯁꯤꯡ ꯑꯃꯅ 3x ꯂꯧꯔꯦ꯫ ꯒ꯭ꯌꯥꯟ ꯇꯥꯕ꯭ꯔꯣ ꯃꯌꯥꯝ? ꯑꯗꯨ ꯑꯣꯏꯗꯤ ꯃꯈꯥ ꯇꯥꯕ ꯌꯦꯡꯉꯨ꯫ 2ꯒ 3ꯒ ꯄꯨꯜꯂꯗꯤ 6 ꯑꯣꯏꯕ꯭ꯔꯥ? 2 3 6꯫ 6ꯅ 96ꯇ ꯀꯌꯥꯔꯛ ꯆꯠꯂꯤ? 16ꯔꯛ ꯆꯠꯂꯤꯗꯅ꯫ ꯁꯣꯝꯗꯅ x square ꯂꯩꯔꯦ꯫ X ꯁ꯭ꯀ꯭ꯋꯥꯔꯁꯦ ꯀꯌꯥꯒ ꯃꯥꯟꯅꯩ? 16ꯒ ꯃꯥꯟꯅꯩ꯫ 16ꯁꯦ ꯀꯌꯥꯅꯣ? 4ꯒꯤ ꯁ꯭ꯀ꯭ꯋꯥꯔ꯫ ꯁ꯭ꯀ꯭ꯋꯥꯔ ꯁ꯭ꯀ꯭ꯋꯥꯔ ꯀꯦꯟꯁꯦꯜ ꯑꯣꯏꯔꯦ꯫ ꯑꯗꯣ x ꯀꯌꯥ ꯑꯣꯏꯔꯦ? 4 ꯑꯣꯏꯔꯕ? Xꯁꯦ 4 ꯑꯣꯏꯔꯦ꯫ ꯑꯗꯨ ꯑꯣꯏꯗꯤ ꯃꯥꯅ ꯄꯨꯊꯣꯔꯛꯏꯁꯦ ꯀꯩꯅꯣ? Sum of the number. Sum ꯍꯥꯏꯕꯗꯤ ꯀꯔꯤꯅꯣ? ꯄ꯭ꯂꯁ ꯍꯥꯏꯕ ꯅꯠꯇ꯭ꯔꯣ? ꯃꯁꯤꯡꯗꯣ 2xꯅꯤ, ꯑꯃꯅ 3x ꯅꯠꯇ꯭ꯔꯣ? 2xꯀ 3xꯀ ꯄ꯭ꯂꯁ ꯇꯧꯔꯗꯤ ꯀꯌꯥ ꯑꯣꯏꯔꯦ? 5x ꯑꯣꯏꯔꯦ꯫ 5x ꯍꯥꯏꯕꯗꯤ 5ꯒ xꯀꯤ ꯃꯐꯝꯗ 4 ꯍꯥꯞꯄꯤꯔꯣ, 5 4 ꯀꯌꯥ ꯑꯣꯏꯔꯦ? 20 ꯑꯣꯏꯔꯦ꯫ ꯃꯔꯝ ꯑꯗꯨꯅ ꯑꯟꯁꯔꯁꯦ ꯃꯑꯣꯡ ꯀꯌꯥꯗꯅꯣ ꯇꯧꯔꯤꯁꯦ? ꯃꯑꯣꯡ ꯑꯍꯨꯝꯗꯅꯤ ꯇꯧꯔꯤꯁꯦ꯫ ꯑꯃꯅ ꯁꯦ ꯃꯥꯏꯟ ꯀꯦꯜꯀꯨꯂꯦꯁꯟ ꯍꯥꯏꯔꯁꯨ ꯌꯥꯏ ꯁꯤꯀꯣ꯫ ꯑꯗꯣ ꯑꯩꯅ ꯉꯁꯥꯏ ꯇꯥꯛꯈ꯭ꯔꯤꯕ ꯇ꯭ꯔꯤꯛꯇꯨꯅꯀꯣ, ꯑꯩꯅ ꯁꯨꯝ ꯍꯥꯏꯖꯟꯕꯅꯤꯗ, ꯃꯥꯏꯟ ꯕ꯭ꯂꯣꯋꯤꯡ ꯀꯟꯁꯦꯞ ꯍꯥꯏꯅꯀꯣ꯫ ꯑꯗꯨꯁꯨ ꯁꯨꯝ ꯈꯔ ꯅꯣꯛꯁꯤ ꯍꯥꯏꯅ ꯍꯥꯏꯖꯤꯟꯕꯅꯤ, ꯀꯩꯁꯨ ꯀꯥꯏꯗꯦ꯫ ꯃꯥꯏꯟꯁꯤꯗ ꯑꯩꯈꯣꯏꯅ ꯀꯦꯜꯀꯨꯂꯦꯁꯟ ꯇꯧꯔꯒ ꯄꯨꯊꯣꯛꯄ ꯌꯥꯏꯑꯕ ꯁꯨꯃꯥꯏꯅ ꯑꯣꯞꯁꯟꯗꯒꯤ꯫ ꯃꯊꯪꯗꯅ ꯁꯤꯒꯤ ꯍꯥꯏꯔꯤꯕ ꯃꯥꯒꯤ ꯄꯤꯔꯤꯕ ꯐꯣꯔꯃꯨꯂꯥꯁꯤꯒꯤ ꯃꯇꯨꯡ ꯏꯟꯅ ꯑꯣꯏꯒ ꯌꯦꯠꯀ ꯃꯥꯟꯅꯍꯟꯕꯤꯔꯣ꯫ ꯃꯥꯟꯅꯍꯟꯕꯗꯨꯒ ꯚꯦꯂꯨꯗꯨ ꯀꯃꯥꯏꯅ ꯍꯥꯞꯀꯅꯤ ꯑꯩ ꯅꯈꯣꯏꯗ ꯑꯣꯜꯔꯦꯗꯤ ꯍꯥꯏꯈ꯭ꯔꯦ꯫ ꯑꯗꯨ ꯇꯧꯔꯣꯏ ꯍꯥꯏꯔꯒꯅ ꯑꯦꯛꯁꯀꯤ ꯚꯦꯂꯨ ꯍꯥꯞꯄꯒꯁꯨ ꯇꯧꯕ ꯌꯥꯔꯦ꯫ ꯑꯗꯨꯅꯤ ꯁꯤꯅꯤ ꯃꯌꯥꯝ꯫ ꯃꯊꯪꯒꯤ ꯀꯣꯏꯁꯟ ꯑꯃꯨꯛ ꯆꯠꯂꯁꯤ꯫ ꯒ꯭ꯌꯥꯟ ꯇꯥꯏ ꯅꯠꯇ꯭ꯔꯒ ꯇꯥꯗꯦ? ꯀ꯭ꯂꯥꯁ ꯅꯨꯡꯉꯥꯏ ꯅꯨꯡꯉꯥꯏꯇꯦ? ꯃꯈꯥ ꯇꯥꯕ ꯚꯤꯗꯤꯑꯣ ꯑꯗꯨꯗꯒꯤ ꯂꯥꯏꯚ ꯀ꯭ꯂꯥꯁ ꯇꯧꯕꯒꯤ ꯄ꯭ꯂꯥꯟꯅꯤ ꯅꯨꯃꯤꯠ ꯅꯤꯅꯤ ꯅꯠꯇ꯭ꯔꯒ ꯍꯨꯝꯅꯤꯒꯤ ꯃꯇꯨꯡꯗꯒꯤ꯫ ꯑꯗꯣ ꯅꯈꯣꯏꯅ ꯑꯩꯒꯤ ꯚꯤꯗꯤꯑꯣ ꯉꯁꯤꯒꯤ ꯒ꯭ꯔꯦꯗ 3 4ꯒꯤ ꯄ꯭ꯔꯤꯚꯤꯌꯁ ꯏꯌꯥꯔ ꯀꯣꯏꯁꯟꯒꯤꯀꯣ, 2022ꯗ ꯆꯠꯈꯤꯕ ꯒ꯭ꯔꯦꯗ 3ꯒꯤ ꯑꯦꯛꯖꯥꯝꯒꯤ ꯀꯣꯏꯁꯟꯅꯤ꯫ ꯅꯈꯣꯏꯅ ꯀꯁꯥꯔꯗ ꯂꯩꯔꯤꯕ, ꯑꯁꯥꯝꯗ ꯂꯩꯔꯤꯕ ꯃꯤꯇꯩ ꯑꯃꯁꯨꯡ ꯃꯤꯇꯩ ꯄꯥꯉꯜ ꯈꯨꯗꯤꯡꯃꯛꯇ ꯁꯤꯟ ꯊꯨꯡꯅ ꯁꯤꯌꯥꯔ ꯇꯧꯊꯣꯛꯑꯣꯕ꯫ ꯑꯗꯣ ꯅꯈꯣꯏ ꯃꯌꯥꯝꯒꯤꯗꯃꯛꯇ ꯑꯩꯅ ꯂꯥꯏꯚ ꯀ꯭ꯂꯥꯁ ꯑꯣꯏꯅ ꯆꯦꯞꯇꯔ ꯋꯥꯏꯁ ꯃꯦꯊꯁꯀꯤ percentage, ratio, proportion, time and work, average, pipe and cistern, mensuration, 2D, 3D, ꯃꯑꯣꯡ ꯃꯑꯣꯡ ꯆꯦꯞꯇꯔ ꯃꯌꯥꯝ ꯂꯩ꯫ ꯔꯤꯖꯅꯤꯡꯒꯤ blood relation, coding, decoding, analogy, series, ꯑꯗꯒꯤ ꯗꯤꯔꯦꯛꯁꯟ, ꯗꯤꯁꯇꯦꯟꯁ, ꯁꯤꯇꯤꯡ ꯑꯦꯔꯦꯟꯖꯃꯦꯟ ꯂꯩꯔꯤ, ꯔꯦꯡꯀꯤꯡ ꯂꯩꯔꯤ, ꯁꯤꯂꯣꯒꯤꯖꯝ ꯂꯩꯔꯤ, ꯃꯌꯥꯝ ꯂꯩꯔꯤ꯫ ꯏꯪꯂꯤꯁꯀꯤꯁꯨ ꯒ꯭ꯔꯥꯃꯔ ꯂꯩꯔꯤ, GKꯒꯤꯁꯨ ꯄꯥꯔꯠ ꯇꯣꯄꯤꯛ ꯃꯌꯥꯝ ꯑꯃ ꯂꯩꯔꯤꯕꯀꯣ꯫ ꯃꯗꯨꯁꯤꯡꯗꯨꯒꯤ ꯇꯣꯉꯥꯟ ꯇꯣꯉꯥꯟꯅ ꯑꯁꯥꯝ GK ꯂꯩꯔꯤ, ꯏꯟꯗꯤꯌꯟ GK ꯂꯩꯔꯤ, ꯑꯦꯟꯁꯤꯌꯟ ꯃꯦꯗꯥꯏꯕꯜ ꯃꯣꯗꯔꯟ ꯂꯩꯔꯤ, ꯁ꯭ꯇꯦꯇꯤꯛ GK ꯂꯩꯔꯤ, ꯃꯌꯥꯝ ꯑꯃ ꯂꯩꯔꯤ꯫ ꯑꯗꯨ ꯈꯨꯗꯤꯡꯃꯛꯇꯣ ꯆꯥꯡ ꯅꯥꯏꯅ ꯂꯥꯏꯚ ꯀ꯭ꯂꯥꯁ ꯇꯧꯒꯦꯅ ꯅꯈꯣꯏꯒꯤ ꯃꯌꯥꯝꯒꯤꯗꯃꯛꯇ ꯑꯩꯅ ꯈꯜꯂꯤ꯫ ꯑꯗꯨꯒ ꯅꯈꯣꯏꯒꯤ ꯁꯞꯄꯣꯔꯠ ꯅꯠꯇꯅꯗꯤ ꯇꯧꯕ ꯌꯥꯔꯣꯏꯕ꯫ ꯅꯈꯣꯏꯅ ꯀꯃꯦꯟ ꯄꯤꯕ, ꯀꯃꯦꯟꯇ ꯍꯥꯏꯗꯤ ꯀꯃꯦꯟ ꯄꯤꯔꯛꯑꯣ, ꯀꯃꯦꯟꯇ ꯀꯔꯤ ꯀꯔꯤ ꯍꯥꯏꯅꯤꯡꯕ ꯂꯩ ꯍꯥꯏꯔꯛꯄ ꯌꯥꯒꯅꯤ꯫ ꯑꯗꯒꯤ ꯁꯤꯒ ꯀꯟꯇꯦꯛ ꯇꯧꯅꯤꯡꯕ ꯂꯩꯔꯒꯁꯨ ꯁꯤꯒ ꯀꯣꯟꯇꯦꯛ ꯅꯝꯕꯔ ꯌꯥꯎꯔꯤ꯫ ꯑꯩꯒꯤ ꯀꯣꯆꯤꯡ ꯌꯥꯎꯅꯤꯡꯕ ꯀꯅꯥꯒꯨꯝꯕ ꯑꯣꯐꯂꯥꯏꯟꯗ ꯌꯥꯎꯅꯤꯡꯕ ꯂꯩꯔꯒꯁꯨ ꯁꯤꯒ ꯂꯩꯔꯦ ꯂꯣꯏꯅ, ꯁꯤꯒ ꯑꯦꯗ꯭ꯔꯦꯁ ꯄꯤꯔꯤ, ꯀꯟꯇꯦꯛ ꯅꯝꯕꯔ ꯄꯤꯔꯤ, ꯄꯩꯁꯥ ꯑꯃ ꯀꯣ꯫ ꯑꯗꯣ ꯅꯈꯣꯏꯅ ꯀꯃꯦꯟꯇ ꯀ꯭ꯂꯥꯁ ꯇꯧꯁꯤ ꯅꯠꯇ꯭ꯔꯒ ꯇꯧꯔꯣꯏꯁꯤ ꯁꯤꯌꯥꯔ ꯇꯧꯔꯣ ꯐꯖꯅ꯫ ꯅꯈꯣꯏꯅ ꯅꯨꯃꯤꯠ ꯍꯨꯝꯅꯤ ꯃꯔꯤꯅꯤꯁꯦ, ꯑꯗꯨꯒꯤ ꯃꯇꯨꯡꯗ ꯑꯩ ꯀ꯭ꯂꯥꯁꯁꯦ ꯂꯥꯏꯚ ꯑꯣꯏꯅ ꯅꯈꯣꯏ ꯃꯌꯥꯝꯒꯤꯗꯃꯛꯇ ꯇꯧꯒꯅꯤ꯫ ꯃꯊꯪꯒꯤ ꯀꯣꯏꯁꯟ ꯌꯦꯡꯁꯤ꯫ ꯁꯤꯗꯤ ꯄꯥꯔꯁꯦꯟꯇꯦꯖꯇꯒꯤꯅꯤꯀꯣ꯫ ꯄꯥꯔꯁꯦꯟꯇꯦꯖ ꯍꯥꯏꯁꯤ ꯃꯦꯊꯁꯀꯤ ꯑꯍꯥꯟꯕ ꯈꯪꯗꯕ ꯌꯥꯗ꯭ꯔꯕ ꯆꯦꯞꯇꯔ ꯑꯃꯅꯤ꯫ ꯀꯔꯤꯒꯤꯅꯣ? ꯄꯥꯔꯁꯦꯟꯇꯦꯖꯀꯤ ꯀꯟꯁꯦꯞ ꯆꯦꯞꯇꯔ ꯈꯨꯗꯤꯡꯃꯛꯇ ꯌꯥꯎꯔꯤꯕ꯫ Aꯒꯤ ꯁꯦꯂꯔꯤꯁꯦ Bꯗꯒꯤ ꯀꯌꯥ ꯍꯦꯜꯂꯤ ꯍꯥꯏꯔꯤꯕ? 25, 25% ꯍꯦꯜꯂꯤ ꯍꯥꯏꯔꯦꯕ꯫ Aꯒꯤ ꯁꯦꯂꯔꯤꯁꯦ Bꯗꯒꯤ 25% ꯍꯦꯜꯂꯤ꯫ ꯃꯑꯣꯡ ꯑꯅꯤꯗ ꯇꯧꯕ ꯌꯥꯏ꯫ ꯑꯍꯥꯟꯕ ꯃꯑꯣꯡꯅ ꯀꯔꯤꯅꯣ ꯌꯦꯡꯉꯨ꯫ ꯑꯍꯥꯟꯕ ꯃꯑꯣꯡꯅ ꯑꯩꯅ ꯁꯨꯃꯥꯏꯅ Aꯒ Bꯒ ꯂꯧꯔꯒꯦ꯫ ꯁꯤꯒ ꯈꯪꯒꯗꯕ ꯑꯃꯅ, ꯑꯦꯒꯤ ꯁꯦꯂꯔꯤꯅ ꯕꯤꯗꯒꯤ, ꯗꯒꯤꯁꯦ ꯌꯦꯡꯉꯣꯕ, ꯀꯅꯥꯗꯒꯤ? ꯕꯤꯗꯒꯤ ꯅꯠꯇ꯭ꯔꯣ? ꯕꯤꯗꯒꯤ꯫ ꯗꯒꯤꯁꯦ ꯑꯩꯈꯣꯏ ꯂꯧꯒꯅꯦꯕꯀꯣ, ꯗꯒꯤ, ꯕꯤꯗꯒꯤ꯫ ꯗꯒꯤꯁꯦ ꯃꯇꯝ ꯈꯨꯗꯤꯡꯃꯛꯇ ꯀꯌꯥ ꯂꯧꯅꯤ? 100% ꯂꯧꯒꯅꯤ꯫ ꯗꯒꯤꯁꯦ 100%, ꯑꯗꯨꯗꯤ ꯕꯤꯁꯦ 100 ꯑꯣꯏꯔꯕ꯫ ꯑꯦꯅ ꯕꯤꯗꯒꯤ ꯀꯌꯥꯅꯣ ꯍꯦꯜꯂꯤꯁꯦ? 25꯫ 100ꯗꯒꯤ 25 ꯍꯦꯜꯂꯗꯤ ꯀꯌꯥ ꯑꯣꯏꯔꯦ? 100ꯀꯤ 25%ꯁꯦ 25ꯅꯦꯕꯀꯣ꯫ 100ꯒꯤ ꯑꯦꯅꯤ ꯄꯥꯔꯁꯦꯟ, 100ꯀꯤ 40% 40, 100ꯀꯤ 50% 50, 100ꯀꯤ 70% 70, 100ꯀꯤ 25%ꯁꯦ ꯀꯌꯥꯅꯣ? 125꯫ 100ꯗꯒꯤ 25 ꯍꯦꯜꯂꯗꯤ 125 ꯑꯣꯏꯔꯕ? ꯑꯣꯏꯔꯦꯀꯣ ꯃꯌꯥꯝ꯫ ꯃꯈꯥ ꯇꯥꯕꯗꯤ ꯑꯩꯈꯣꯏ ꯀꯩꯗꯧꯅꯤ? 25ꯅ ꯁꯤ ꯀꯛꯄ ꯌꯥꯏ, 25 5 125, ꯑꯗꯒꯤ 25 4 100꯫ ꯑꯗꯣ ꯃꯥꯅ ꯁꯦꯀꯦꯟ ꯄꯥꯔꯠꯇ ꯍꯥꯏꯔꯤꯁꯦ, how much percentage the salary? ꯕꯤꯒꯤ ꯁꯦꯂꯔꯤꯅ ꯑꯦꯗꯒꯤ ꯀꯌꯥ ꯂꯤꯛꯏ ꯍꯥꯏꯕ ꯄꯥꯔꯁꯦꯟꯇꯦꯖꯇ꯫ ꯕꯤꯅ ꯑꯦꯗꯒꯤ ꯁꯦꯂꯔꯤꯁꯦ ꯄꯥꯔꯁꯦꯟꯇꯦꯖꯇ ꯀꯌꯥ ꯂꯤꯛꯏ ꯍꯥꯏꯔꯤꯕ? ꯕꯤꯒꯤ ꯀꯌꯥꯅꯣ? ꯃꯔꯤꯅꯤ꯫ ꯑꯦꯒꯤ ꯀꯌꯥꯅꯣ? ꯃꯉꯥꯅꯤ꯫ ꯕꯤꯅ ꯑꯦꯗꯒꯤ ꯀꯌꯥ ꯂꯤꯛꯏ? ꯀꯌꯥꯅꯣ ꯂꯤꯛꯏꯁꯦ? ꯑꯃ ꯅꯠꯇ꯭ꯔꯣ ꯂꯤꯛꯏꯁꯦ? ꯑꯃ ꯂꯤꯛꯏꯑꯕ꯫ ꯑꯗꯨꯑꯣꯏꯗꯤ ꯀꯅꯥꯗꯒꯤ? ꯁꯤꯒꯁꯨ ꯑꯃꯨꯛꯀ ꯗꯒꯤ ꯌꯥꯎꯔꯤꯀꯣ last. Less than or lower than that of A ꯍꯥꯏꯔꯤꯁꯤ ꯎꯔꯕ? ꯍꯥꯏꯗꯤ ꯑꯦꯗꯒꯤ, ꯕꯤꯅ ꯑꯦꯗꯒꯤ ꯀꯌꯥ ꯂꯤꯛꯏ ꯍꯥꯏꯔꯤꯕ? ꯕꯤꯅ ꯑꯦꯗꯒꯤ ꯃꯔꯤꯅ ꯃꯉꯥꯁꯦ, ꯃꯔꯤꯗꯒꯤ ꯃꯉꯥꯁꯦ ꯀꯌꯥ? ꯑꯃ ꯂꯤꯛꯇ꯭ꯔꯣ? ꯂꯤꯛꯏꯑꯕꯀꯣ꯫ ꯑꯗꯨꯑꯣꯏꯗꯤ ꯄꯥꯔꯁꯦꯟꯇꯦꯖꯇ ꯄꯨꯊꯣꯛꯄ ꯇꯥꯔꯒꯗꯤ ꯀꯌꯥꯅꯣ ꯂꯤꯛꯏꯁꯦ? ꯂꯤꯛꯄ ꯅꯠꯇ꯭ꯔꯒ ꯌꯥꯝꯕꯁꯦ ꯃꯊꯛꯇ ꯀꯅꯥꯗꯒꯤ? ꯑꯦꯗꯒꯤ꯫ ꯑꯦꯁꯦ ꯀꯌꯥꯅꯣ? 5 ꯅꯠꯇ꯭ꯔꯣ? ꯑꯗꯣ ꯅꯪꯅ ꯈꯪꯕ ꯇꯥꯔꯒꯗꯤ 1/5ꯁꯦ ꯀꯌꯥꯅꯣ? 1/5ꯁꯦ 20%ꯅꯦꯕ꯫ ꯄꯥꯔꯁꯦꯟꯇꯦꯖꯇ ꯁꯥꯗꯣꯛꯄ ꯇꯥꯔꯒꯗꯤ 1/5ꯁꯦ ꯐ꯭ꯔꯦꯛꯁꯟꯅꯤ꯫ ꯑꯗꯣ ꯈꯪꯗꯕ ꯇꯥꯔꯦꯅ ꯈꯜꯂꯣ, ꯄꯥꯔꯁꯦꯟꯇꯦꯖ ꯄꯨꯊꯣꯛꯄꯒꯤꯗꯃꯛꯇ 100ꯅ ꯄꯨꯔꯤꯅꯕꯤꯔꯣ, ꯂꯣꯏꯔꯦ꯫ ꯃꯉꯥꯅ 100ꯗ, ꯁꯤꯗꯤ ꯂꯣꯏ ꯈꯪꯉꯤꯗꯅ, ꯃꯉꯥꯅ 10ꯗ ꯑꯅꯤꯔꯛ ꯆꯠꯂꯤ, ꯖꯤꯔꯣꯁꯦ ꯄꯨꯈꯠꯄꯤꯔꯣ, 20%꯫ ꯑꯗꯣ ꯑꯟꯁꯔꯁꯦ ꯀꯌꯥ ꯑꯣꯏꯔꯦ? ꯑꯟꯁꯔꯁꯦ 20%, ꯑꯦꯁꯦ ꯑꯟꯁꯔ ꯑꯣꯏꯔꯦꯕ꯫ ꯁꯤ ꯅꯠꯇꯕꯤꯗ ꯑꯇꯣꯞꯄ ꯃꯦꯊꯠ ꯑꯃꯁꯨ ꯅꯪ ꯇꯧꯕ ꯌꯥꯅꯤ꯫ ꯑꯇꯣꯞꯄ ꯃꯦꯊꯠꯇꯨꯅ ꯀꯔꯤꯅꯣ ꯌꯦꯡꯉꯨ꯫ 25%ꯁꯦ ꯐ꯭ꯔꯦꯛꯁꯟꯗ ꯁꯥꯗꯣꯛꯑꯣ꯫ 25%ꯁꯦ ꯀꯌꯥꯅꯣ? ꯁꯦ 25/100 ꯅꯠꯇ꯭ꯔꯣ? 25/100ꯁꯦ 1/4ꯅꯤ꯫ ꯑꯩꯗꯤ ꯈꯪꯕꯅꯤꯅ ꯗꯥꯏꯔꯦꯛ 1/4 ꯑꯣꯏꯒꯅꯦꯕ꯫ ꯒ꯭ꯌꯥꯟ ꯇꯥꯕ꯭ꯔꯣ? ꯑꯗꯣ ꯁꯤꯒ ꯌꯦꯡꯉꯨ, ꯀꯅꯥꯗꯒꯤ? ꯕꯤꯗꯒꯤ꯫ ꯑꯦꯅ ꯕꯤꯗꯒꯤ 25% ꯍꯦꯜꯂꯦꯕ꯫ ꯑꯗꯨꯗꯤ 4ꯒꯤ 25%ꯁꯦ ꯃꯇꯝ ꯈꯨꯗꯤꯡꯃꯛ 1ꯅꯦꯕ꯫ ꯑꯗꯨ ꯃꯈꯥꯁꯦ ꯀꯅꯥꯅꯣ? ꯗꯒꯤ, ꯕꯤꯒꯤ ꯑꯣꯏꯔꯅꯦꯕ꯫ ꯕꯤꯗꯒꯤ ꯃꯔꯤꯗꯒꯤ ꯑꯦꯅ ꯀꯌꯥ ꯍꯦꯜꯂꯤ? ꯑꯃ ꯍꯦꯜꯂꯦꯕ꯫ ꯏꯟꯀ꯭ꯔꯤꯁ ꯍꯥꯏꯕꯅꯤꯅ, ꯃꯣꯔ ꯍꯥꯏꯕꯅꯤꯅ ꯃꯊꯛꯀꯤꯁꯦ ꯄ꯭ꯂꯁ ꯑꯣꯏꯅꯦꯕ꯫ ꯂꯦꯁ ꯍꯥꯏꯔꯒꯗꯤ ꯃꯥꯏꯅꯁ ꯑꯣꯏꯅꯤ, ꯏꯟꯀ꯭ꯔꯤꯁ ꯍꯥꯏꯔꯗꯤ ꯄ꯭ꯂꯁ, ꯗꯤꯀ꯭ꯔꯤꯁ ꯍꯥꯏꯔꯒꯅ ꯃꯥꯏꯅꯁ꯫ ꯃꯔꯤꯗꯒꯤ ꯑꯃ ꯍꯦꯜꯂꯦ, ꯃꯉꯥ ꯑꯣꯏꯔꯕ, ꯃꯉꯥꯁꯤ ꯀꯅꯥꯒꯤ ꯑꯣꯏꯒꯅꯤ? ꯑꯦꯒꯤ ꯑꯣꯏꯒꯅꯦꯕ꯫ ꯑꯗꯨꯗꯤ ꯕꯤꯒꯤ ꯃꯔꯤ, ꯑꯦꯒꯤ ꯃꯉꯥ ꯂꯩꯔꯦ꯫ ꯃꯈꯥ ꯇꯥꯕꯗꯤ ꯕꯤꯅ ꯑꯦꯗꯒꯤ ꯀꯌꯥꯅꯣ ꯂꯤꯛꯏꯁꯤ? ꯑꯃ ꯂꯤꯛꯏ꯫ ꯀꯅꯥꯗꯒꯤ? ꯑꯦꯗꯒꯤ꯫ 1/5ꯁꯦ 20% ꯑꯣꯏꯔꯦ꯫ ꯁꯨꯃꯥꯏꯅ ꯑꯟꯁꯔꯁꯦ ꯑꯣꯏꯔꯅꯤ ꯃꯌꯥꯝ꯫ ꯃꯌꯥꯝ ꯒ꯭ꯌꯥꯟ ꯇꯥꯔꯦꯀꯣ? ꯀ꯭ꯂꯥꯁ ꯅꯨꯡꯉꯥꯏꯕ꯭ꯔꯥ? ꯀꯃꯦꯟꯇ ꯍꯥꯏꯔꯛꯑꯣ꯫ ꯀ꯭ꯂꯥꯁꯁꯦ ꯅꯈꯣꯏꯒꯤꯗꯃꯛꯇ ꯂꯥꯏꯚ ꯀ꯭ꯂꯥꯁꯁꯦ ꯇꯧꯕꯅ ꯐꯒꯗ꯭ꯔꯥ, ꯇꯧꯔꯣꯏꯁꯦ ꯍꯥꯏꯔꯥ? ꯅꯈꯣꯏ ꯀꯌꯥꯝ ꯁꯞꯄꯣꯔꯠ ꯇꯧꯕ ꯉꯝꯒꯅꯤ? ꯁꯞꯄꯣꯔꯠ ꯍꯥꯏꯔꯤꯁꯤ ꯄꯩꯁꯥ ꯄꯤꯌꯨ ꯍꯥꯏꯕ ꯅꯠꯇꯦ꯫ ꯅꯈꯣꯏꯅ ꯆꯦꯅꯦꯜ ꯑꯁꯤ ꯁꯤꯌꯥꯔ ꯇꯧꯊꯣꯛꯑꯣ꯫ ꯑꯁꯥꯝꯗ ꯂꯩꯔꯤꯕ ꯑꯁꯥꯝꯒꯤ ꯒꯚꯔꯟꯃꯦꯟ ꯖꯣꯕꯀꯤ ꯃꯅꯤꯄꯨꯔꯤꯗ ꯇꯥꯛꯄ ꯑꯣꯖꯥ ꯌꯥꯎꯕ꯭ꯔꯥ? ꯉꯁꯤ ꯐꯥꯎꯕꯗ ꯍꯤꯁꯇ꯭ꯔꯤꯗ ꯌꯥꯎꯗ꯭ꯔꯤꯀꯣ, ꯑꯣꯟꯂꯥꯏꯟꯗ ꯍꯤꯁꯇ꯭ꯔꯤꯗ ꯌꯥꯎꯗ꯭ꯔꯤ꯫ ꯑꯗꯨꯅ ꯅꯈꯣꯏꯒꯤ ꯀꯅꯥꯒꯨꯝꯕ ꯑꯃꯅ ꯃꯌꯥꯝꯒꯤꯗꯃꯛꯇ ꯑꯐꯕ ꯊꯕꯛ ꯇꯧꯒꯦ ꯍꯥꯏꯅ ꯊꯣꯛꯂꯛꯄ ꯇꯥꯔꯒꯗꯤ, ꯑꯗꯣ ꯁꯞꯄꯣꯔꯠ ꯇꯧꯐꯝ ꯊꯣꯛꯏꯅ ꯈꯜꯂꯤ꯫ ꯑꯗꯨꯅꯤ ꯑꯩꯅ ꯅꯈꯣꯏꯗ ꯍꯥꯏꯅꯤꯡꯉꯤꯁꯦ, ꯅꯈꯣꯏꯅ ꯁꯤꯌꯥꯔ ꯇꯧꯔꯣ ꯆꯦꯅꯦꯜ ꯑꯁꯤ꯫ ꯃꯤꯇꯩꯒ ꯃꯤꯇꯩ ꯄꯥꯉꯜꯒ ꯀꯁꯥꯔꯁꯤꯗ ꯂꯩꯇꯕ ꯅꯠꯇꯦ, ꯃꯌꯥꯝ ꯑꯃ ꯂꯩ, ꯊꯕꯛ ꯊꯥꯗꯕ ꯅꯠꯇꯦ, ꯊꯥꯏꯌꯦꯕ꯫ ꯑꯗꯨ ꯐꯪꯕꯒꯤ ꯆꯥꯟꯁꯁꯤ ꯌꯥꯝꯅ ꯂꯤꯛꯏ꯫ ꯀꯔꯤꯒꯤꯅꯣ? ꯈꯪꯗꯕ, ꯑꯦꯛꯖꯥꯝ ꯀꯃꯥꯏꯅ ꯀ꯭ꯔꯦꯛ ꯇꯧꯒꯅꯤ, ꯑꯦꯛꯖꯥꯝ ꯀꯔꯤ ꯀꯔꯤ ꯂꯥꯏꯔꯤꯛ ꯄꯥꯒꯅꯤ, ꯑꯦꯛꯖꯥꯝꯒꯤ ꯍꯥꯏꯕꯗꯤ ꯏꯁꯝ ꯁꯝꯅ ꯍꯥꯏꯔꯒ ꯏꯟꯒ꯭ꯔꯤꯗꯤꯌꯦꯟꯁꯇꯣ ꯃꯊꯧ ꯇꯥꯏꯌꯦꯕ꯫ ꯍꯥꯏꯕꯗꯤ ꯏꯟꯖꯥꯡ ꯌꯦꯟ ꯊꯣꯡꯕ ꯇꯥꯔꯒꯗꯤ ꯃꯔꯣꯏ ꯃꯔꯥꯡ ꯃꯌꯥꯝ ꯃꯊꯧ ꯇꯥꯏꯗꯅ, ꯑꯗꯨꯃꯥꯏꯅ ꯑꯦꯛꯖꯥꯝ ꯊꯥꯕꯒꯤꯁꯨ ꯃꯌꯥꯝ ꯃꯊꯧ ꯇꯥꯏ꯫ ꯑꯗꯨꯒꯤ ꯃꯊꯛꯇ ꯃꯦꯟ ꯄ꯭ꯔꯣꯕ꯭ꯂꯦꯝꯁꯤ ꯀꯔꯤꯅꯣ? ꯑꯩꯈꯣꯏꯅ ꯇꯝꯂꯛꯂꯤꯕ ꯂꯥꯏꯔꯤꯛꯁꯤ ꯑꯩꯈꯣꯏꯁꯤ ꯐꯖꯅ ꯈꯪꯂꯛꯇꯕ, ꯆꯤꯟꯐꯥ ꯐꯥꯔꯛꯄ, ꯃꯤꯉꯣꯟꯗ ꯌꯦꯡꯂꯒ ꯊꯥꯡꯒꯠꯂꯛꯄ, ꯏꯃꯥ ꯏꯄꯥꯅꯁꯨ ꯑꯩꯈꯣꯏꯕꯨ ꯐꯖꯅ ꯌꯦꯡꯁꯤꯟꯕꯤꯔꯛꯇꯕ, ꯃꯗꯨꯅ ꯃꯔꯝ ꯑꯣꯏꯔꯒ, ꯑꯗꯒꯤ ꯀꯣꯆꯤꯡ ꯂꯩꯕ꯭ꯔꯥ ꯌꯦꯡꯉꯨ, ꯑꯩꯈꯣꯏꯒꯤ ꯀꯁꯥꯔꯗ ꯃꯅꯤꯄꯨꯔꯤꯒꯤ ꯀꯣꯆꯤꯡ, ꯃꯅꯤꯄꯨꯔꯤꯗ ꯇꯥꯛꯄ ꯀꯣꯆꯤꯡ ꯂꯩꯕ꯭ꯔꯥ? ꯁꯤꯜꯆꯔꯗ ꯆꯠꯂꯒ ꯃꯌꯥꯝ ꯑꯃ ꯀꯣꯆꯤꯡ ꯌꯥꯎꯔꯝꯒꯅꯤ꯫ ꯑꯩꯅ ꯈꯟꯕꯗꯗꯤ ꯔꯣꯡꯄꯨꯔꯒꯤ ꯈꯪꯗꯦ, ꯁꯣꯝ ꯁꯥꯏꯠꯀꯤ ꯃꯌꯥꯝ ꯁꯤꯜꯆꯔꯗ ꯌꯥꯎꯔꯝꯒꯅꯦꯕꯀꯣ꯫ ꯑꯗꯨ ꯃꯈꯣꯏꯁꯤꯡꯗꯨꯅ ꯇꯥꯛꯂꯤꯕ ꯃꯦꯊꯠꯇꯨꯒ ꯑꯩꯅ ꯇꯥꯛꯂꯤꯕ ꯃꯦꯊꯠꯁꯤꯒ ꯌꯦꯡꯉꯨꯀꯣ꯫ ꯑꯩꯗꯤ ꯁꯤꯜꯆꯔꯒꯤ ꯄ꯭ꯔꯣꯗꯥꯛ ꯅꯠꯇꯦ, ꯑꯩ ꯗꯦꯜꯂꯤꯒꯤ ꯄ꯭ꯔꯣꯗꯥꯛꯅꯤ꯫ ꯗꯦꯜꯂꯤꯒꯤ ꯃꯨꯈꯔꯖꯤ ꯅꯒꯔꯗꯒꯤ ꯑꯩ ꯏꯁꯥꯃꯛ SSC CGLꯒꯤ ꯀꯣꯆꯤꯡ ꯇꯧꯔꯛꯄꯅꯤ꯫ KD campus ꯍꯥꯏꯔꯤꯗꯣ, ꯅꯤꯇꯨ ꯁꯤꯡ ꯍꯥꯏꯅ SSCꯒꯤ ꯕꯦꯁ ꯇꯤꯆꯔ ꯂꯩꯕꯅꯤ, ꯌꯨꯇ꯭ꯌꯨꯕꯇ ꯌꯦꯡꯉꯨ꯫ ꯑꯩ ꯅꯤꯇꯨ ꯃꯦꯝꯗꯒꯤ ꯁ꯭ꯇꯨꯗꯦꯟꯅꯤ, ꯃꯍꯥꯛ ꯃꯁꯥꯃꯛꯇꯒꯤ ꯇꯝꯖꯔꯛꯄꯅꯤ꯫ ꯃꯌꯥꯝ ꯌꯥꯔꯦꯀꯣ? ꯑꯗꯣ ꯁꯨꯃꯥꯏꯅ ꯇꯧꯔꯁꯤ꯫ ꯉꯁꯤꯒꯤꯗꯤ ꯚꯤꯗꯤꯑꯣꯁꯦ, ꯀ꯭ꯂꯥꯁ ꯑꯁꯦ ꯑꯩ ꯉꯁꯤꯗ ꯂꯣꯏꯁꯤꯜꯂꯒꯦ꯫ ꯁꯦ ꯃꯊꯪꯒꯤ ꯄꯥꯔꯠꯇ ꯑꯃꯨꯛ ꯇꯧꯔꯛꯂꯒꯦꯕꯀꯣ꯫ ꯃꯊꯪꯒꯤ ꯀꯣꯏꯁꯟ ꯈꯔ ꯑꯃꯒ ꯂꯩꯔꯤ꯫ ꯑꯗꯣ ꯁꯤ ꯅꯈꯣꯏꯅ ꯀꯔꯤꯒꯨꯝꯕ ꯅꯈꯣꯏꯒꯤ ꯁꯞꯄꯣꯔꯠꯁꯦ, ꯐꯪꯕ ꯇꯥꯔꯒꯗꯤ, ꯅꯈꯣꯏꯒꯤ ꯁꯞꯄꯣꯔꯠ ꯐꯪꯕ ꯇꯥꯔꯒꯗꯤ ꯑꯩ ꯂꯥꯏꯚ ꯀ꯭ꯂꯥꯁꯁꯤ ꯇꯧꯒꯅꯤ꯫ ꯂꯥꯏꯚ ꯀ꯭ꯂꯥꯁꯇꯨꯁꯨ ꯐ꯭ꯔꯤꯗꯅꯤ, ꯑꯩꯒꯤꯗꯤ ꯃꯦꯝꯕꯔꯁꯤꯞꯁꯨ ꯂꯩꯇꯦ ꯀꯣ ꯃꯌꯥꯝ꯫ ꯂꯥꯏꯚ ꯀ꯭ꯂꯥꯁ ꯑꯩꯅ ꯇꯧꯗꯣꯔꯤꯁꯤ ꯐ꯭ꯔꯤꯗꯅꯤ, ꯄꯩꯁꯥ ꯄꯤꯌꯨꯁꯨ ꯍꯥꯏꯗꯦ ꯅꯈꯣꯏꯗ, ꯐ꯭ꯔꯤꯗ ꯂꯥꯏꯚ ꯀ꯭ꯂꯥꯁ꯫ ꯃꯇꯝꯗꯤ ꯍꯥꯏꯗꯤ ꯅꯈꯣꯏꯒꯤ ꯀꯃꯦꯟꯠꯀꯤ ꯃꯇꯨꯡ ꯏꯟꯅ ꯅꯨꯃꯤꯠ 3ꯅꯤ, 4ꯅꯤ, 5ꯅꯤ ꯈꯔ ꯑꯩ ꯃꯇꯝ ꯄꯤꯒꯦ꯫ ꯑꯗꯨꯒꯤ ꯃꯇꯨꯡꯗ ꯐꯖꯅ ꯁ꯭ꯃꯨꯠꯂꯤ ꯀ꯭ꯂꯥꯁ ꯇꯧꯒꯅꯤ꯫ ꯄ꯭ꯂꯁ ꯑꯩꯈꯣꯏ ꯍꯧꯖꯤꯛ ꯐꯥꯎꯟꯗꯦꯁꯟ ꯕꯦꯁ ꯇꯧꯔꯤꯁꯤ ꯁꯨꯝ ꯀꯟꯇꯤꯅ꯭ꯌꯨ ꯇꯧꯒꯅꯤ꯫ ꯑꯍꯦꯟꯕꯅꯦꯅ ꯍꯥꯏꯔꯤꯁꯦ, ꯑꯁꯥꯝꯗ ꯂꯩꯔꯤꯕ ꯑꯩꯈꯣꯏꯒꯤ ꯃꯅꯤꯄꯨꯔꯤ ꯂꯣꯟꯕ ꯃꯤꯇꯩ ꯑꯃꯁꯨꯡ ꯃꯤꯇꯩ ꯄꯥꯉꯜ ꯏꯆꯤꯜ ꯏꯅꯥꯎꯁꯤꯡꯒꯤꯗꯃꯛꯇ ꯐ꯭ꯔꯤꯗ ꯂꯥꯏꯚ ꯀ꯭ꯂꯥꯁ ꯌꯨꯇ꯭ꯌꯨꯕꯇ ꯇꯧꯒꯅꯤ ꯍꯥꯏꯔꯤꯁꯦ꯫ ꯑꯁꯥꯝꯒꯤ ꯍꯤꯁꯇ꯭ꯔꯤꯗ ꯑꯍꯥꯟꯕꯅꯤ ꯃꯅꯤꯄꯨꯔꯤꯗ ꯇꯥꯛꯄꯁꯤ꯫ ꯑꯩ ꯏꯁꯥꯃꯛꯀꯣ, ꯑꯩ ꯊꯕꯛꯁꯨ ꯊꯥꯗꯦ, ꯑꯩ ꯊꯕꯛ ꯍꯣꯠꯅꯔꯝꯃꯤ꯫ ꯑꯦꯛꯖꯥꯝ ꯄꯥꯁ ꯇꯧꯕꯁꯨ ꯌꯥꯎꯔꯤ, ꯇꯧꯔꯛꯇꯕꯁꯨ ꯌꯥꯎꯔꯤ꯫ ꯑꯗꯣ ꯁꯤ ꯁ꯭ꯃꯥꯔꯠ ꯕꯣꯔꯗ ꯂꯧꯔꯒ ꯑꯩ ꯏꯁꯥꯃꯛ ꯀꯣꯆꯤꯡ ꯇꯧꯕꯅꯤ꯫ ꯑꯩꯒꯤ ꯑꯦꯗ꯭ꯔꯦꯁꯇꯤ ꯅꯈꯣꯏꯒꯤ ꯍꯧꯖꯤꯛ ꯁꯤꯒꯩ ꯂꯩꯔꯤꯗꯨꯅꯤ꯫ ꯁꯤꯒ ꯃꯃꯥꯡꯗ ꯌꯥꯎꯔꯤꯗꯣ ꯁꯣꯅꯥꯏꯗ ꯑꯩ ꯀꯣꯆꯤꯡ ꯇꯥꯛꯏ ꯑꯣꯐꯂꯥꯏꯟ, ꯑꯣꯟꯂꯥꯏꯟꯗꯁꯨ ꯑꯩ ꯀꯣꯆꯤꯡ ꯇꯥꯛꯏ꯫ ꯑꯩꯒꯤ ꯌꯨꯇ꯭ꯌꯨꯕ ꯆꯦꯅꯦꯜꯁꯨ ꯃꯌꯥꯝꯁꯨ ꯁꯨꯝ ꯈꯪꯅꯔꯦ ꯈꯔ ꯈꯔ꯫ ꯑꯗꯨꯅꯤ ꯅꯈꯣꯏꯅ ꯁꯞꯄꯣꯔꯠ ꯇꯧꯕ ꯋꯥꯠꯂꯤ꯫ ꯑꯩꯈꯣꯏꯒꯤ ꯑꯦꯖꯨꯀꯦꯁꯟ ꯆꯦꯅꯦꯜꯁꯦ ꯃꯅꯤꯄꯨꯔꯗ ꯑꯣꯏꯒꯦꯔꯥ, ꯀꯁꯥꯔꯗ ꯑꯣꯏꯒꯦꯔꯥ, ꯋꯥꯊꯤ ꯋꯥꯔꯦꯝ ꯂꯣꯟꯕꯒꯤꯗꯤ ꯁꯨꯝ ꯚ꯭ꯌꯨꯁꯤ ꯁꯨꯝ ꯂꯥꯛꯀꯅꯦꯕ꯫ ꯑꯗꯣ ꯂꯥꯏꯔꯤꯛ ꯍꯥꯏꯔꯤꯁꯦ, ꯊꯕꯛ ꯑꯃ ꯑꯣꯏꯕ ꯍꯥꯏꯔꯤꯁꯦ ꯃꯤ ꯑꯃꯒꯤ ꯄꯨꯟꯁꯤ ꯁꯦꯝꯕꯅꯦꯕ꯫ ꯁꯤꯒꯨꯝꯕꯗꯤ ꯃꯤꯅ ꯌꯦꯡꯁꯨ ꯌꯦꯡꯕꯤꯗꯦ, ꯁꯞꯄꯣꯔꯠꯁꯨ ꯇꯧꯕꯤꯗꯦꯕ꯫ ꯑꯗꯨ ꯅꯈꯣꯏꯒꯤꯗꯃꯛꯇꯅꯤ ꯑꯩꯅ ꯁꯦꯝꯃꯤꯁꯦꯀꯣ, ꯆꯦꯅꯦꯜ ꯑꯁꯦ꯫ ꯑꯗꯣ ꯅꯈꯣꯏꯅ ꯁꯞꯄꯣꯔꯠ ꯇꯧꯗ꯭ꯔꯒꯗꯤ ꯀꯃꯥꯏꯅ ꯑꯩ ꯃꯈꯥ ꯆꯠꯊꯒꯅꯤ? ꯑꯗꯣ ꯃꯌꯥꯝꯒꯤ ꯁꯞꯄꯣꯔꯠ ꯇꯧꯕ ꯃꯊꯧ ꯇꯥꯏ꯫ ꯑꯗꯣ ꯊꯕꯛ ꯊꯥꯒꯦ ꯍꯥꯏꯔꯒꯗꯤ ꯂꯥꯏꯔꯤꯛ ꯄꯥꯕ ꯇꯥꯏ꯫ ꯊꯕꯛ ꯊꯣꯛꯄ ꯇꯥꯔꯒꯁꯨ, ꯊꯣꯛꯂꯕꯁꯨ ꯊꯣꯛꯇ꯭ꯔꯕꯁꯨ ꯂꯥꯏꯔꯤꯛ ꯄꯥꯔꯒꯗꯤ ꯊꯕꯛ ꯐꯪꯒꯅꯤ, ꯄꯥꯗ꯭ꯔꯒꯗꯤ ꯊꯕꯛ ꯐꯪꯂꯣꯏꯕ꯫ ꯑꯩꯈꯣꯏ ꯈꯨꯜꯂꯛꯇ ꯇꯧꯔꯤꯁꯤꯗꯤ ꯊꯕꯛ ꯊꯣꯛꯑꯦ, ꯊꯥ ꯑꯃ ꯑꯅꯤ, ꯊꯥ ꯑꯃꯒꯤ ꯃꯃꯥꯡꯗ ꯊꯤꯒꯠꯂꯛꯑꯅꯤ, "ꯑꯣꯖꯥ, ꯑꯩ ꯑꯉꯥꯡꯁꯤ ꯀꯣꯆꯤꯡ ꯇꯥꯛꯄꯤꯌꯨ, ꯃꯥꯏ ꯑꯦꯛꯖꯥꯝ ꯌꯧꯗꯣꯔꯦꯅ"꯫ ꯑꯩꯈꯣꯏ ꯕꯣꯔꯗꯀꯤ ꯑꯦꯛꯖꯥꯝ ꯊꯥꯕꯒ ꯊꯕꯛꯀꯤ ꯑꯦꯛꯖꯥꯝ ꯊꯥꯕꯒ ꯑꯅꯤꯁꯤ ꯈꯦꯠꯅꯩ꯫ ꯕꯣꯔꯗꯀꯤ ꯑꯦꯛꯖꯥꯝꯗꯤ ꯍꯞꯇꯥ ꯑꯃꯈꯛ ꯄꯥꯔ ꯁꯨꯝ ꯄꯥꯁ ꯇꯧꯕ ꯌꯥꯅꯤ, ꯊꯕꯛꯀꯤ ꯑꯦꯛꯖꯥꯝꯗꯤ ꯄꯥꯁ ꯇꯧꯔꯣꯏ꯫ ꯃꯦꯠꯁꯀꯤ ꯀꯝꯁꯦ ꯀꯝ ꯆꯦꯞꯇꯔ 15, 16 ꯑꯁꯥꯝ ꯒꯣꯔꯃꯦꯟ ꯑꯦꯛꯖꯥꯝꯒꯤ, SSCꯒꯤ ꯑꯣꯏꯔꯗꯤ ꯆꯦꯞꯇꯔ 23, 24 ꯄꯥꯕ ꯃꯊꯧ ꯇꯥꯅꯤ꯫ ꯑꯗꯨꯁꯨ ꯆꯦꯞꯇꯔ ꯑꯃꯗꯒꯤ ꯑꯔꯤꯛꯄꯗ ꯀꯣꯏꯁꯟ, ꯅꯪꯅ ꯊꯥꯒꯗꯕ ꯑꯦꯛꯖꯥꯝ ꯂꯦꯚꯦꯜꯒꯤ ꯃꯇꯨꯡ ꯏꯟꯅ ꯀꯣꯏꯁꯟ 100ꯗꯤ ꯁꯣꯜꯕ ꯇꯧꯕ ꯃꯊꯧ ꯇꯥꯅꯤ, ꯇꯥꯏꯞ ꯋꯥꯏꯁ꯫ ꯑꯗꯣ ꯑꯩꯈꯣꯏꯒꯤ ꯑꯁꯥꯝꯗ, ꯀꯁꯥꯔꯗ, ꯑꯩꯗꯤ ꯏꯁꯥꯃꯛ ꯀꯁꯥꯔꯗ ꯂꯩꯕꯅꯤꯅ ꯀꯁꯥꯔꯗ ꯍꯥꯏꯔꯒꯦ, ꯃꯅꯤꯄꯨꯔꯤ ꯁꯦꯟꯇ꯭ꯔꯦꯜꯗ ꯑꯣꯏꯒꯦꯔꯥ, ꯁ꯭ꯇꯦꯠꯇ ꯑꯣꯏꯒꯦꯔꯥ, ꯃꯅꯤꯄꯨꯔꯤꯁꯤꯡ ꯊꯕꯛ ꯆꯪꯕꯒꯤ ꯆꯥꯡꯁꯤ ꯌꯥꯝꯅ ꯋꯥꯠꯂꯤ꯫ ꯄꯥꯉꯟ ꯑꯣꯏꯔꯒꯁꯨ, ꯃꯩꯇꯩ ꯑꯣꯏꯔꯒꯁꯨ, ꯂꯈꯤꯄꯨꯔ ꯁꯥꯏꯠꯇ ꯄꯣꯏꯂꯥꯄꯨꯔ, ꯕꯥꯁꯀꯥꯟꯗꯤ, ꯃꯌꯥꯝ ꯑꯃ ꯂꯩꯔꯤꯀꯣ꯫ ꯐꯨꯂꯔꯇꯣꯜ, ꯑꯗꯒꯤ ꯁꯄꯣꯔꯃꯣꯏꯅꯥ, ꯁꯤꯅꯆꯤꯡꯕ ꯃꯐꯝ ꯃꯌꯥꯝ ꯑꯃ ꯂꯩꯔꯤ꯫ ꯑꯗꯣ ꯊꯕꯛ ꯆꯪꯕꯁꯤ ꯌꯥꯝꯅ ꯂꯤꯛꯏ꯫ ꯀꯔꯤꯒꯤꯅꯣ ꯍꯥꯏꯕꯗ ꯒꯥꯏꯗ ꯇꯧꯕ ꯑꯃ ꯆꯪꯉꯤ꯫ ꯀꯅꯥ ꯊꯕꯛ ꯆꯪꯕꯒꯤꯗꯃꯛꯇ ꯂꯝꯕꯤ ꯈꯪꯗꯕ ꯇꯥꯔꯒꯗꯤ ꯒꯥꯏꯗ ꯇꯧꯕꯤꯗꯅ ꯁꯣꯝꯗꯒꯤ ꯁꯣꯝ ꯀꯣꯏꯔ ꯆꯠꯂꯨ, ꯂꯦꯐ ꯇꯔꯟ ꯇꯧ, ꯑꯗꯨꯃꯥꯏꯅ ꯇꯧꯕ ꯑꯃ ꯆꯪꯉꯦꯕ꯫ ꯑꯗꯣ ꯏꯁꯥꯅ ꯈꯪꯂꯒ, ꯍꯣꯠꯅꯔꯒ ꯄꯥꯁ ꯇꯧꯕꯁꯨ ꯃꯌꯥꯝ ꯑꯃ ꯂꯩ, ꯂꯩꯇꯕ ꯅꯠꯇꯦ꯫ ꯑꯗꯨꯒꯤ ꯃꯁꯤꯡꯗꯨ ꯌꯥꯝꯅ ꯂꯤꯛꯏꯕ꯫ ꯑꯗꯣ ꯉꯁꯤ ꯅꯈꯣꯏꯒꯤꯗꯃꯛꯇꯗꯤ MD ꯁꯥꯔ ꯊꯣꯛꯂꯛꯂꯦ꯫ ꯑꯣꯟꯂꯥꯏꯟ ꯀ꯭ꯂꯥꯁ ꯌꯥꯎꯅꯤꯡꯕ꯭ꯔꯥ, ꯑꯣꯐꯂꯥꯏꯟ ꯌꯥꯎꯅꯤꯡꯕ꯭ꯔꯥ, SSC GDꯒꯤ ꯁꯨꯄꯔ 40 ꯕꯦꯆꯇꯨ SSC GDꯒꯤ ꯅꯦꯛꯁ ꯁꯨꯄꯔ 40, ꯀꯅꯥꯒꯨꯝꯕ ꯑꯩꯒꯤ ꯚꯤꯗꯤꯑꯣꯁꯤꯅ ꯌꯦꯡꯕꯤꯕ ꯇꯥꯔꯒꯗꯤꯀꯣ, SSC GD super 40 ꯃꯊꯪꯒꯤ ꯂꯥꯛꯀꯗꯕ SSC GDꯒꯤꯗꯃꯛꯇ ꯑꯩ ꯇꯧꯒꯅꯤ꯫ ꯑꯗꯣ ꯃꯁꯤꯒꯤ ꯁꯨꯄꯔ 40 ꯕꯦꯆꯁꯤꯗ ꯌꯥꯎꯅꯤꯡꯕꯁꯤꯡ ꯌꯥꯎꯕ ꯌꯥꯒꯅꯤ꯫ ꯑꯩꯒꯤ ꯀꯟꯇꯦꯛ ꯅꯝꯕꯔꯗꯤ ꯑꯣꯜꯔꯦꯗꯤ ꯅꯈꯣꯏꯁꯨ ꯈꯪꯂꯝꯒꯅꯤ, 8638189241 ꯁꯤꯒ ꯂꯩꯔꯦ꯫ ꯑꯗꯨꯒ ꯁꯤ ꯁꯨꯄꯔ 40ꯁꯤ ꯑꯣꯟꯂꯤ ꯅꯪ ꯂꯥꯛꯂꯒ ꯑꯦꯗꯃꯤꯁꯟ ꯂꯧꯒꯗꯕ ꯅꯠꯇꯦ꯫ ꯑꯍꯥꯟꯕꯗ ꯑꯦꯟꯇ꯭ꯔꯦꯟꯁ ꯑꯦꯛꯖꯥꯝ ꯑꯃ ꯂꯧꯒꯅꯦꯕꯀꯣ, ꯑꯦꯟꯇ꯭ꯔꯦꯟꯁ ꯑꯦꯛꯖꯥꯝ ꯑꯃ ꯂꯧꯒꯅꯤ꯫ ꯑꯗꯣ ꯑꯦꯟꯇ꯭ꯔꯦꯟꯁ ꯑꯦꯛꯖꯥꯝꯁꯤ ꯃꯤ 40ꯈꯛ ꯑꯍꯥꯟꯕꯒꯤ ꯇꯣꯞ 40ꯗꯣ ꯃꯗꯨꯅꯤ ꯑꯩꯅ ꯍꯧꯖꯤꯛ ꯁꯤ ꯇꯥꯛꯇꯧꯔꯤꯁꯦ꯫ ꯁꯤꯒꯤ ꯑꯦꯟꯇ꯭ꯔꯦꯟꯁꯁꯤ ꯅꯪ ꯄꯥꯁ ꯇꯧꯕ ꯇꯥꯔꯕ ꯅꯪ SSC GD ꯁꯣꯏꯗꯅ ꯈꯜꯂꯦ, ꯅꯁꯥꯅ ꯀꯔꯤꯒꯨꯝꯕ ꯂꯥꯏꯔꯤꯛ ꯍꯣꯠꯅꯕ ꯇꯥꯔꯒꯗꯤ꯫ ꯑꯗꯨꯒ ꯑꯇꯣꯞꯄꯁꯨ, ꯑꯇꯣꯞꯄ ꯕꯦꯆ ꯍꯧꯔꯣꯏ ꯍꯥꯏꯕꯒꯤ ꯋꯥ ꯂꯩꯇꯦ꯫ ꯑꯇꯣꯞꯄ ꯕꯦꯆꯁꯨ ꯇꯧꯒꯅꯤ꯫ ꯑꯇꯣꯞꯄ ꯕꯦꯆꯅ ꯁꯨꯄꯔ 40ꯗ ꯌꯥꯎꯍꯧꯗꯕꯁꯤꯡ, ꯑꯇꯣꯞꯄ ꯌꯥꯎꯅꯤꯡꯕꯁꯤꯡꯁꯨ ꯃꯈꯣꯏꯒꯤ ꯕꯦꯁꯤꯛꯇꯒꯤ ꯍꯧꯅ ꯄ꯭ꯂꯁ ꯀꯔꯤꯅꯣ, ꯃꯥꯏꯅꯁ ꯀꯔꯤꯅꯣ, ꯑꯦꯗꯤꯁꯟ, ꯁꯕꯇ꯭ꯔꯦꯛꯁꯟ, ꯁꯤꯝꯄ꯭ꯂꯤꯐꯤꯀꯦꯁꯟ, ꯃꯤꯛꯁ ꯐ꯭ꯔꯦꯛꯁꯟ, ꯁꯤ ꯀꯃꯥꯏꯅ ꯊꯨꯒꯥꯏꯅꯤ, ꯁꯤ ꯄ꯭ꯂꯁ ꯇꯧꯕ ꯍꯩꯇꯕ ꯃꯌꯥꯝ ꯑꯃ ꯌꯥꯎꯔꯤꯕ꯫ ꯁꯤ ꯍꯩꯇꯕꯁꯤꯡꯗꯣ ꯑꯗꯨꯃꯥꯏꯅ ꯁꯤ ꯀꯗꯥꯏꯗꯒꯤ ꯊꯕꯛ ꯐꯪꯒꯅꯤ? ꯐꯪꯂꯣꯏ꯫ ꯀꯔꯤꯒꯤꯅꯣ ꯍꯥꯏꯔꯕꯗꯤ ꯀꯝꯄꯤꯇꯤꯁꯟꯁꯤ ꯌꯥꯝꯅ, ꯑꯩꯈꯣꯏ ꯀꯁꯥꯔꯗ ꯀꯝꯄꯤꯇꯤꯁꯟ ꯂꯩꯇꯦ, ꯑꯁꯥꯝꯒꯤ ꯑꯣꯏꯅ ꯍꯥꯏꯔꯒꯗꯤ꯫ ꯑꯗꯨꯒ ꯁꯦꯟꯇ꯭ꯔꯦꯜꯒꯤ ꯑꯣꯏꯔꯒꯁꯨ ꯑꯁꯥꯝꯗ ꯀꯝꯄꯤꯇꯤꯁꯟ ꯂꯩꯇꯦ꯫ ꯀꯔꯤꯒꯤꯅꯣ ꯍꯥꯏꯗꯤ ꯑꯁꯥꯝꯗ ꯑꯐꯕ ꯁꯦꯟꯇ꯭ꯔꯦꯜ ꯂꯦꯚꯦꯜꯒꯤ ꯀꯣꯆꯤꯡ ꯇꯥꯛꯄ ꯑꯣꯖꯥ ꯂꯩꯇ꯭ꯔꯤ ꯉꯁꯤ ꯐꯥꯎꯕꯗ꯫ ꯑꯁꯥꯝꯒꯤꯗꯤ ꯃꯌꯥꯝ ꯑꯃ ꯂꯩꯔꯦ꯫ ꯑꯗꯨꯒ ꯑꯩꯈꯣꯏꯒꯤ ꯀꯝꯃ꯭ꯌꯨꯅꯤꯇꯤꯒꯤ ꯍꯥꯏꯔꯒꯗꯤ ꯃꯅꯤꯄꯨꯔꯤꯒꯤꯗꯤ ꯌꯥꯝꯅ, ꯌꯥꯝꯅ ꯊꯕꯛꯀꯤ ꯐꯤꯜꯗ ꯍꯥꯏꯔꯒꯗꯤ ꯌꯥꯝꯅ ꯁꯣꯜꯂꯤ꯫ ꯑꯩꯈꯣꯏꯁꯦ ꯂꯥꯏꯔꯤꯛ ꯂꯥꯏꯁꯨ ꯄꯥꯕ, ꯍꯣꯠꯅꯕ, ꯀꯣꯆꯤꯡ ꯇꯧꯕ ꯗꯔꯀꯥꯔ ꯑꯃ ꯆꯪꯉꯦꯕꯀꯣ꯫ ꯑꯗꯨ ꯅꯈꯣꯏꯅ ꯑꯦꯅꯤ ꯄ꯭ꯔꯣꯕ꯭ꯂꯦꯝ, ꯅꯪꯒꯤ ꯊꯕꯛꯀꯤ ꯃꯇꯥꯡꯗ ꯃꯔꯤ ꯂꯩꯅꯕ ꯊꯕꯛ ꯊꯥꯅꯤꯡꯕ ꯈꯪꯗꯕ ꯖꯤꯁꯥ ꯑꯃ ꯂꯩꯔꯁꯨ, ꯁꯤꯒꯤ ꯅꯝꯕꯔꯁꯤꯒ ꯁꯨꯝ ꯇꯦꯛꯁ ꯇꯧꯔꯛꯄ ꯌꯥꯅꯤ, ꯀꯣꯜ ꯇꯧꯔꯛꯄ ꯌꯥꯒꯅꯤ꯫ ꯀꯣꯆꯤꯡ ꯌꯥꯎꯅꯤꯡꯕ ꯇꯥꯔꯒꯁꯨ ꯁꯤꯒ ꯀꯣꯟꯇꯦꯛ ꯇꯧꯕꯤꯔꯛꯎ꯫ SSC GDꯒꯤ ꯀ꯭ꯂꯥꯁ ꯌꯥꯎꯅꯤꯡꯕ ꯇꯥꯔꯒꯁꯨ ꯑꯩꯒꯤꯁꯤ ꯀ꯭ꯂꯥꯁ ꯑꯇꯣꯞꯄ ꯐꯥꯎꯟꯗꯦꯁꯟ ꯕꯦꯁ ꯃꯦꯠꯁ ꯇꯧꯔꯤ, ꯔꯤꯖꯅꯤꯡ ꯇꯧꯔꯤ, GK ꯇꯧꯔꯤ, ꯏꯪꯂꯤꯁ ꯇꯧꯔꯤ, ꯅꯈꯣꯏ ꯁꯨꯝ ꯌꯦꯡꯕ ꯌꯥꯅꯤ꯫ ꯆꯦꯅꯦꯜꯗ ꯆꯠꯂꯒ ꯁꯤꯒ ꯂꯥꯏꯚ ꯍꯥꯏꯅ ꯌꯥꯎꯕꯅꯦꯕ, ꯂꯥꯏꯚ ꯍꯥꯏꯅ ꯏꯟꯇꯔꯐꯦꯁ ꯑꯣꯞꯁꯟ ꯑꯃ ꯌꯥꯎꯕꯅꯤ, ꯑꯗꯨꯒ ꯆꯠꯂꯣ꯫ ꯑꯗꯨꯒ ꯃꯊꯪ ꯃꯌꯥꯝ ꯑꯃ, ꯚꯤꯗꯤꯑꯣ ꯃꯌꯥꯝ ꯑꯃ ꯌꯥꯎꯔꯤ, ꯑꯗꯨꯁꯨ ꯌꯦꯡꯉꯨ꯫ ꯃꯅꯤꯄꯨꯔ ꯃꯆꯥꯅ ꯍꯦꯜꯂꯤ ꯑꯩꯒꯤ ꯍꯧꯖꯤꯛ ꯆꯦꯅꯦꯜ ꯐꯣꯂꯣ ꯇꯧꯔꯤꯁꯦ꯫ ꯑꯩꯈꯣꯏ ꯀꯁꯥꯔꯒꯤ ꯃꯤꯗꯤ ꯊꯕꯛ ꯊꯥꯗꯕ ꯂꯩꯇꯕꯒꯤ ꯃꯑꯣꯡꯗ ꯑꯣꯏꯔꯦꯕ ꯀꯣ꯫ ꯂꯩꯕꯨꯗꯤ ꯂꯩ, ꯑꯗꯨ ꯌꯥꯝꯅ ꯂꯤ꯫ ꯐꯔꯦ, ꯑꯦꯅꯤꯍꯥꯎ, ꯉꯁꯤꯒꯤ ꯀ꯭ꯂꯥꯁꯇꯤ ꯂꯣꯏꯁꯤꯜꯂꯒꯦ꯫ ꯑꯗꯣ ꯅꯈꯣꯏꯒꯤ ꯃꯔꯨꯑꯣꯏꯕ ꯀꯃꯦꯟ ꯍꯥꯏꯅꯤꯡꯕꯁꯤꯡ ꯚꯤꯗꯤꯑꯣ ꯑꯁꯤꯒꯤ ꯃꯈꯥꯗ ꯀꯃꯦꯟ ꯑꯗꯨꯝ ꯄꯤꯕꯤꯔꯛꯎ꯫ ꯀ꯭ꯂꯥꯁ ꯅꯈꯣꯏꯒꯤꯗꯃꯛꯇ ꯇꯧꯕꯅ ꯐꯒꯗ꯭ꯔꯥ ꯇꯧꯔꯣꯏꯗ꯭ꯔꯥ? ꯑꯔꯤꯛꯄꯗ ꯃꯤ 200ꯅ ꯀꯔꯤꯒꯨꯝꯕ ꯀꯃꯦꯟ ꯄꯤꯔꯛꯄ ꯇꯥꯔꯕ ꯑꯩ ꯀ꯭ꯂꯥꯁ ꯁꯣꯏꯗꯅ ꯇꯧꯒꯅꯤ꯫ ꯑꯗꯨꯒ ꯅꯈꯣꯏ ꯃꯌꯥꯝꯁꯨ ꯍꯨꯝꯅꯤ ꯃꯔꯤꯅꯤꯈꯛ ꯃꯇꯝ ꯄꯤꯔꯤ꯫ ꯆꯦꯅꯦꯜ ꯑꯁꯤ ꯅꯈꯣꯏꯅ ꯑꯁꯥꯝꯗ ꯂꯩꯔꯤꯕ ꯃꯅꯤꯄꯨꯔꯤ ꯂꯣꯟꯕ ꯏꯆꯤꯟ ꯏꯅꯥꯎ ꯃꯌꯥꯝ ꯈꯨꯗꯤꯡꯃꯛꯇ ꯌꯧꯍꯟꯕ, ꯚꯥꯏꯔꯦꯜ ꯇꯧꯊꯣꯛꯄ꯫ ꯑꯐꯕꯒꯤꯗꯤ ꯚꯥꯏꯔꯦꯜ ꯇꯧꯅꯤꯡꯉꯥꯏ ꯂꯩꯇꯕꯅꯤ, ꯐꯠꯇꯕꯒꯤ ꯑꯣꯏꯔꯒꯗꯤ ꯚꯥꯏꯔꯦꯜ ꯇꯧꯕꯤꯅꯤꯡꯉꯥꯏꯗꯨꯗꯤ ꯇꯞꯇ꯭ꯔꯃꯤꯗꯨꯗꯤ ꯑꯗꯨꯝ ꯄꯥꯏꯔ ꯔꯣꯀꯦꯠꯇ ꯍꯦꯟꯅ ꯑꯗꯨꯝ ꯚꯥꯏꯔꯦꯜ ꯑꯣꯏꯈ꯭ꯔꯅꯤꯀꯣ꯫ ꯑꯗꯣ ꯑꯐꯕ ꯊꯕꯛ ꯍꯥꯏꯔꯤꯁꯤ ꯀꯩꯅꯣ? ꯁꯤ ꯂꯥꯏꯔꯤꯛ ꯇꯥꯛꯄ ꯍꯥꯏꯔꯤꯁꯤ ꯑꯐꯕ ꯊꯕꯛꯅꯤ꯫ ꯂꯥꯏꯔꯤꯛ ꯇꯥꯛꯄ ꯍꯥꯏꯔꯤꯁꯤ ꯂꯥꯏꯐ ꯆꯦꯟꯖꯤꯡꯅꯦꯕꯀꯣ꯫ ꯃꯤ ꯑꯃ ꯊꯕꯛ ꯑꯣꯏꯍꯟꯕ ꯍꯥꯏꯔꯤꯁꯤ ꯌꯥꯝ ꯅꯨꯡꯉꯥꯏꯕ ꯐꯥꯎꯏ꯫ ꯑꯩꯅ ꯇꯥꯛꯄꯗ ꯑꯩ ꯏꯁꯥꯃꯛ, ꯑꯩꯁꯨ ꯖꯣꯕ ꯑꯦꯛꯁꯄꯤꯔꯤꯌꯦꯟꯁ ꯑꯃ ꯑꯣꯏꯔꯝꯃꯤ꯫ ꯑꯗꯨꯗꯒꯤ ꯈꯤꯇꯪ ꯐꯥꯏꯅꯥꯟꯁꯤꯌꯦꯜ ꯄ꯭ꯔꯣꯕ꯭ꯂꯦꯝ ꯑꯣꯏꯕꯗꯒꯤ ꯑꯩꯁꯨ ꯁꯦ ꯑꯗꯨ ꯊꯥꯗꯣꯛꯂꯕꯩ ꯃꯇꯨꯡꯗ ꯑꯩꯁꯦ 2021ꯗꯒꯤ ꯀꯣꯆꯤꯡ ꯍꯧꯕꯅꯤ꯫ ꯌꯨꯝꯗ ꯈꯔꯅꯤ ꯇꯥꯛꯂꯝꯃꯤ꯫ ꯆꯍꯤ 2021ꯗꯒꯤ 22, 23, ꯆꯍꯤ 2 ꯇꯥꯛꯂꯕꯩ ꯃꯇꯨꯡꯗ 2023ꯗ ꯁꯨꯅꯥꯏꯗ ꯑꯩꯒꯤ ꯀꯣꯆꯤꯡ ꯁꯤꯐ ꯇꯧꯔꯛꯂꯦ꯫ ꯑꯗꯨꯒꯤ ꯃꯇꯨꯡꯗ ꯑꯩꯅ ꯁꯦ ꯖꯨꯟꯗ, 2023ꯒꯤ ꯖꯨꯟꯗ ꯁꯤꯒꯤ ꯁ꯭ꯃꯥꯔꯠ ꯕꯣꯔꯗꯁꯦ ꯂꯧꯕꯅꯦꯕꯀꯣ꯫ ꯍꯥꯏꯗꯤ ꯑꯩꯁꯨ ꯑꯩꯒꯤ ꯀꯣꯆꯤꯡꯁꯦ ꯈꯤꯇꯪ ꯄ꯭ꯔꯣꯒ꯭ꯔꯦꯁ ꯑꯣꯏꯔꯦꯕ ꯁ꯭ꯃꯥꯔꯠ ꯕꯣꯔꯗ ꯂꯧꯔꯤꯁꯤꯅꯗꯤ꯫ ꯑꯩꯒꯤ ꯀꯣꯆꯤꯡꯁꯦ ꯁꯛꯁꯦꯁꯐꯨꯜ ꯑꯣꯏꯔꯦꯕ꯫ ꯑꯗꯣ ꯌꯥꯝꯅ ꯑꯣꯏꯗ꯭ꯔꯁꯨ ꯈꯤꯇꯪꯗꯤ ꯑꯣꯏꯔꯤ꯫ ꯃꯤ 60 ꯊꯕꯛ ꯑꯣꯏꯕ ꯍꯥꯏꯔꯤꯁꯤꯅ ꯌꯥꯝꯅ ꯄ꯭ꯔꯥꯎꯗ ꯑꯣꯏꯅꯤꯡꯉꯥꯏꯅꯦꯅ ꯈꯜꯂꯤ꯫ ꯑꯗꯣ ꯅꯈꯣꯏ ꯃꯌꯥꯝꯁꯨ ꯀꯅꯥꯒꯨꯝꯕ ꯊꯕꯛ ꯆꯪꯅꯤꯡꯕ ꯂꯩꯔꯕ, ꯑꯗꯨꯒ ꯀꯔꯤ ꯇꯧꯅꯤ ꯅꯠꯇ꯭ꯔꯒ ꯇꯧꯔꯣꯏ, ꯄꯥꯅꯤ ꯄꯥꯔꯣꯏ, ꯀꯣꯆꯤꯡ ꯌꯥꯎꯅꯤꯡꯕ ꯂꯩꯔꯒꯁꯨ, ꯑꯦꯅꯤ ꯄ꯭ꯔꯣꯕ꯭ꯂꯦꯝ, ꯊꯕꯛꯀ ꯃꯔꯤ ꯂꯩꯅꯕꯀꯣ, ꯑꯦꯄ꯭ꯂꯥꯏ ꯇꯧꯕꯒꯤ ꯑꯣꯏꯒꯦꯔꯥ, ꯁꯤ ꯅꯝꯕꯔꯁꯤꯒ ꯁꯨꯝ ꯀꯣꯟꯇꯦꯛ ꯇꯧꯕꯤꯔꯛꯄ ꯌꯥꯒꯅꯤ ꯖꯦꯁꯥ ꯃꯐꯝꯗꯒꯤ꯫ ꯐꯔꯦ, ꯑꯗꯨꯗꯤ ꯃꯌꯥꯝ, ꯉꯁꯤꯗꯤ ꯑꯩꯈꯣꯏ ꯀ꯭ꯂꯥꯁ ꯂꯣꯏꯁꯤꯜꯂꯦ꯫